Crime Reports ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯁꯒꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯇꯥꯡꯀꯛ ꯑꯁꯤ 150ꯁꯨꯕ ꯇꯥꯡꯀꯛ꯫ ꯃꯃꯥꯡꯊꯛꯇ ꯑꯃꯨꯛꯇ ꯇꯥꯈꯤꯗ꯭ꯔꯤꯕ ꯊꯧꯗꯣꯛ ꯑꯃꯈꯛ꯫ ꯉꯁꯤꯒꯤ ꯊꯧꯗꯣꯛ ꯑꯁꯤ ꯇꯥꯕꯤꯔꯒ ꯑꯗꯣꯝ ꯁꯣꯏꯗꯅ ꯇꯨ ꯆꯨꯡꯕ ꯌꯥꯏ꯫ ꯑꯗꯨꯕꯨ ꯊꯧꯔꯝ ꯑꯁꯤ ꯇꯥꯗ꯭ꯔꯤꯉꯩꯗ ꯊꯃꯣꯏ ꯈꯔ ꯁꯣꯟꯕꯁꯤꯡꯗꯤ ꯊꯧꯔꯝ ꯑꯁꯤ ꯇꯥꯕꯤꯒꯅꯨ꯫ ꯃꯔꯝꯗꯤ ꯉꯁꯤꯒꯤ ꯊꯧꯗꯣꯛ ꯑꯁꯤ ꯏꯪ 2019ꯗ ꯊꯣꯛꯈꯤꯕ, ꯍꯧꯖꯤꯛ ꯍꯧꯖꯤꯛ ꯂꯣꯏꯁꯤꯟꯗ꯭ꯔꯤꯕ ꯑꯁꯦꯡꯕ ꯊꯧꯗꯣꯛ ꯑꯃꯈꯛꯅꯤ꯫ ꯗꯣꯛꯇꯔ ꯑꯃꯅ ꯃꯤꯑꯣꯏꯕꯗ ꯊꯦꯡꯅꯔꯤꯕ ꯇꯣꯉꯥꯟ ꯇꯣꯉꯥꯟꯕ ꯈꯨꯗꯣꯡꯆꯥꯗꯕꯁꯤꯡ ꯃꯇꯦꯡ ꯄꯥꯡꯗꯨꯅ ꯃꯤꯑꯣꯏꯕꯕꯨ ꯂꯥꯌꯦꯡꯂꯤ꯫ ꯗꯣꯛꯇꯔ ꯍꯥꯏꯕꯁꯤ ꯃꯤꯌꯥꯝꯅ ꯏꯁꯣꯔꯃꯛꯅꯤ ꯍꯥꯏꯅ ꯈꯜꯂꯤ꯫ ꯑꯗꯨꯕꯨ ꯐꯔꯔꯣꯏ ꯈꯜꯂꯝꯕ ꯑꯅꯥꯕ ꯀꯌꯥꯃꯔꯨꯝ ꯗꯣꯛꯇꯔꯅ ꯐꯍꯜꯂꯤ꯫ ꯏꯁꯥꯗ ꯂꯩꯔꯝꯕ ꯅꯨꯡꯉꯥꯏꯇꯕ ꯑꯅꯥꯕ ꯀꯌꯥꯃꯔꯨꯝ ꯗꯣꯛꯇꯔꯗ ꯌꯦꯡꯂꯨꯕꯗꯒꯤ ꯗꯣꯛꯇꯔꯅ ꯃꯗꯨ ꯐꯍꯟꯈꯤꯕ ꯀꯌꯥꯃꯔꯨꯝ ꯌꯥꯎꯏ꯫ ꯍꯣꯏ, ꯀꯔꯤꯒꯨꯝꯕ ꯃꯇꯝꯗ ꯊꯣꯛꯇꯕꯗꯤ ꯅꯠꯇꯦ, ꯑꯅꯥꯕ ꯑꯗꯨꯅ ꯀꯥ ꯍꯦꯟꯅ ꯍꯦꯟꯖꯤꯜꯂꯝꯕꯗꯒꯤ ꯀꯟꯕ ꯉꯝꯈꯤꯗꯕ꯫ ꯑꯗꯨꯕꯨ ꯗꯣꯛꯇꯔ ꯍꯥꯏꯕ ꯁꯤꯟꯐꯝꯁꯤꯗꯤ ꯃꯤꯌꯥꯝꯅ ꯈꯟꯅꯔꯤꯕ ꯏꯁꯣꯔꯃꯛꯅꯤ ꯍꯥꯏꯅ ꯈꯟꯅꯕ ꯑꯗꯨꯃꯛ ꯇꯁꯦꯡꯅ ꯑꯆꯨꯝꯕꯅꯤ꯫ ꯑꯗꯨꯕꯨ ꯀꯔꯤꯒꯨꯝꯕꯗ ꯗꯣꯛꯇꯔ ꯑꯃꯅ ꯏꯁꯣꯔꯃꯛꯅꯤ ꯈꯜꯂꯒ ꯃꯈꯣꯏꯅ ꯇꯧꯊꯣꯔꯛꯄ ꯊꯕꯛ ꯑꯗꯨꯅ ꯀꯔꯤꯒꯨꯝꯕꯗ ꯑꯔꯥꯟꯕ ꯑꯣꯏꯈ꯭ꯔꯕꯗꯤ ꯀꯔꯤ ꯑꯣꯏꯔꯛꯀꯅꯤ? ꯌꯥꯝꯅ ꯃꯤꯄꯥꯏꯅꯤꯡꯉꯥꯏꯅꯤ꯫ ꯇꯣꯉꯥꯟ ꯇꯣꯉꯥꯟꯕ ꯊꯧꯗꯣꯛ ꯀꯌꯥ ꯊꯣꯛꯈ꯭ꯔꯦ꯫ ꯃꯅꯤꯄꯨꯔꯗ ꯈꯛ ꯅꯠꯇꯅ ꯑꯇꯣꯞ ꯑꯇꯣꯞꯄ ꯃꯄꯥꯟꯗ ꯏꯔꯝꯗꯝ ꯑꯁꯤꯗ ꯊꯣꯛꯇꯕ ꯗꯣꯛꯇꯔꯁꯤꯡꯅ ꯇꯧꯕ ꯃꯑꯣꯡ ꯆꯥꯗꯕ ꯊꯧꯗꯣꯛ ꯀꯌꯥꯃꯔꯨꯝ ꯂꯩꯈꯤ꯫ ꯃꯤꯑꯣꯏꯕ ꯀꯌꯥꯗꯒꯤ ꯀꯤꯗꯅꯤ ꯂꯧꯊꯣꯛꯂꯒ ꯑꯇꯣꯞꯄ ꯃꯐꯝ ꯑꯃꯗ ꯀꯤꯗꯅꯤ ꯌꯣꯟꯕ, ꯍꯛꯆꯥꯡꯒꯤ ꯁꯔꯨꯛ ꯂꯤꯚꯔꯒꯤ ꯃꯆꯦꯠ ꯑꯃ ꯂꯧꯊꯣꯛꯂꯒ ꯏꯃꯨꯡ ꯃꯅꯨꯡ ꯈꯪꯍꯟꯗꯅ ꯂꯤꯚꯔꯒꯤ ꯁꯔꯨꯛ ꯌꯣꯟꯊꯣꯛꯄ, ꯑꯁꯤꯕ ꯑꯃꯗ ꯃꯤꯠ ꯌꯥꯎꯔꯝꯗꯕ, ꯇꯣꯉꯥꯟ ꯇꯣꯉꯥꯟꯕ ꯊꯧꯗꯣꯛ ꯋꯥꯊꯣꯛ ꯀꯌꯥꯃꯔꯨꯝ ꯊꯣꯛꯈ꯭ꯔꯦ꯫ ꯃꯤꯑꯣꯏꯕ ꯑꯩꯈꯣꯏꯒꯤ ꯂꯩꯔꯤꯕ ꯍꯛꯆꯥꯡꯒꯤ ꯄꯥꯔꯠ ꯀꯌꯥꯠꯁꯤꯡ ꯑꯁꯤ ꯍꯤꯡꯂꯤꯉꯩꯗ ꯅꯠꯇ꯭ꯔꯒ ꯁꯤꯈ꯭ꯔꯕ ꯃꯇꯨꯡꯗ ꯑꯩꯈꯣꯏꯒꯤ ꯄꯥꯔꯠꯁꯤꯡ ꯑꯁꯤ ꯑꯅꯥꯕ ꯑꯃꯗ ꯀꯔꯤꯒꯨꯝꯕ ꯄꯥꯔꯠ ꯑꯁꯤ ꯍꯥꯞꯆꯤꯟꯗꯨꯅ ꯑꯃꯗꯤ ꯃꯍꯨꯠ ꯁꯤꯟꯗꯨꯅ ꯑꯅꯥꯕ ꯑꯗꯨ ꯑꯃꯨꯛ ꯍꯟꯅ ꯍꯥꯟꯅꯒꯨꯝꯅ ꯅꯤꯡꯊꯤꯖꯅ ꯃꯊꯧ ꯇꯧꯍꯟꯕ ꯌꯥꯏ꯫ ꯃꯁꯤꯗꯤ ꯃꯤꯌꯥꯝꯅ ꯍꯦꯟꯅ ꯈꯪꯂꯕ ꯋꯥꯐꯝ ꯑꯃꯈꯛ꯫ ꯉꯁꯤꯒꯤ ꯋꯥꯔꯤ ꯑꯁꯤꯗꯤ ꯑꯁꯤꯒꯨꯝꯕ ꯀꯦꯁ ꯑꯃꯈꯛꯇꯤ ꯅꯠꯇꯦ, ꯑꯗꯨꯕꯨ ꯋꯥꯔꯤ ꯑꯁꯤ ꯃꯤꯌꯥꯝꯗ ꯇꯝꯖꯔꯤ꯫ ꯗꯣꯛꯇꯔ ꯁꯨꯅꯤꯜ, ꯃꯁꯥꯒꯤ ꯆꯍꯤ 55ꯔꯣꯝ ꯁꯨꯔꯕ ꯃꯤꯑꯣꯏ ꯑꯃꯈꯛ, ꯚꯣꯄꯥꯜꯒꯤ ꯍꯣꯁꯪꯒꯥꯕꯥꯗ ꯍꯥꯏꯔꯤꯕ ꯑꯁꯤꯒꯨꯝꯕ ꯃꯐꯝ ꯑꯁꯤꯗ ꯂꯩꯕ ꯃꯤꯑꯣꯏ ꯑꯃꯈꯛ꯫ ꯃꯍꯥꯛꯀꯤ ꯃꯆꯥꯅꯨꯄꯤ ꯑꯅꯤꯈꯛ ꯂꯩ꯫ ꯃꯆꯥꯅꯨꯄꯤ ꯑꯅꯤ ꯑꯁꯤ ꯃꯨꯝꯕꯥꯏꯗ ꯃꯍꯩ ꯃꯁꯤꯡ ꯇꯝꯍꯜꯂꯝꯃꯤ꯫ ꯑꯗꯨꯕꯨ ꯍꯧꯈꯤꯕ ꯆꯍꯤꯗ ꯃꯍꯥꯛꯀꯤ ꯂꯣꯏꯅꯕꯤ ꯂꯩꯈꯤꯔꯝꯗꯦ꯫ ꯃꯍꯥꯛꯀꯤ ꯅꯨꯄꯤꯒꯤ ꯃꯃꯤꯡ ꯁꯨꯁꯃꯥ꯫ ꯁꯨꯁꯃꯥꯅ ꯂꯩꯔꯤꯉꯩꯒꯤ ꯃꯇꯝꯗ ꯃꯈꯣꯏꯒꯤ ꯏꯃꯨꯡ ꯃꯅꯨꯡꯗ ꯃꯇꯦꯡ ꯄꯥꯡꯅꯅꯕꯒꯤꯗꯃꯛ ꯍꯦꯜꯄꯔ ꯅꯨꯄꯤ ꯑꯃ ꯊꯝꯃꯝꯃꯤ꯫ ꯅꯨꯄꯤ ꯑꯁꯤꯒꯤ ꯃꯃꯤꯡ ꯔꯥꯅꯤ꯫ ꯏꯟꯈꯠꯂꯛꯂꯤꯕꯤ ꯆꯍꯤ 27ꯂꯣꯝ ꯁꯨꯔꯕ ꯅꯨꯄꯤ ꯑꯃꯈꯛ꯫ ꯑꯗꯨꯕꯨ ꯍꯧꯈꯤꯕ ꯃꯃꯥꯡꯒꯤ ꯆꯍꯤꯗ ꯁꯨꯁꯃꯥ ꯑꯅꯥꯕ ꯑꯃꯗꯒꯤ ꯇꯥꯏꯕꯪꯄꯥꯟ ꯊꯥꯗꯣꯛꯇꯨꯅ ꯆꯠꯈꯤ꯫ ꯃꯁꯤꯒꯤ ꯃꯇꯨꯡꯗ ꯗꯣꯛꯇꯔ ꯁꯨꯅꯤꯜ ꯅꯥꯏꯇꯣꯝ ꯇꯥꯍꯧꯈꯤ꯫ ꯃꯍꯥꯛꯁꯨ ꯃꯍꯥꯛꯀꯤ ꯗꯣꯛꯇꯔ ꯑꯣꯏꯕꯒꯤ ꯁꯤꯟꯐꯝ ꯑꯁꯤꯗ ꯆꯍꯤ ꯀꯌꯥꯃꯔꯨꯝ ꯊꯕꯛ ꯇꯧꯔꯛꯄ ꯃꯔꯝꯅ ꯃꯍꯥꯛꯁꯨ ꯔꯤꯇꯥꯌꯔꯃꯦꯟꯠ ꯂꯧꯒꯗꯕ ꯁꯨꯞꯅꯇꯪꯒꯤ ꯆꯍꯤ 5ꯔꯣꯝꯇ ꯉꯥꯏꯔꯝꯃꯤ꯫ ꯑꯃꯔꯣꯝꯗ ꯃꯍꯥꯛꯀꯤ ꯅꯨꯄꯤ ꯂꯩꯇ꯭ꯔꯕ ꯃꯇꯨꯡꯗ ꯃꯍꯥꯛ ꯅꯥꯏꯇꯣꯝ ꯇꯥꯈꯤ꯫ ꯑꯗꯨꯕꯨ ꯃꯈꯣꯏꯒꯤ ꯏꯃꯨꯡ ꯑꯁꯤꯗ ꯍꯥꯟꯅꯗꯒꯤ ꯊꯕꯛ ꯁꯨꯕꯤ, ꯍꯦꯜꯄꯔ ꯑꯣꯏꯕ ꯅꯨꯄꯤ ꯔꯥꯅꯤ ꯍꯥꯏꯔꯤꯕ ꯅꯨꯄꯤ ꯑꯁꯤ ꯃꯍꯥꯛꯀꯤ ꯅꯨꯄꯤ ꯂꯩꯇ꯭ꯔꯕꯁꯨ ꯃꯈꯣꯏꯒꯤ ꯏꯃꯨꯡ ꯑꯗꯨꯗ ꯊꯕꯛ ꯁꯨꯕ ꯑꯗꯨꯃꯛ ꯂꯥꯛꯈꯤ꯫ ꯃꯁꯤꯒꯤ ꯃꯇꯨꯡꯗ ꯗꯣꯛꯇꯔ ꯁꯨꯅꯤꯜꯅ ꯃꯍꯥꯛꯀꯤ ꯃꯆꯥꯅꯨꯄꯤ ꯑꯅꯤꯗꯨ ꯃꯈꯥ ꯇꯥꯅ ꯃꯍꯩ ꯃꯁꯤꯡ ꯇꯝꯅꯅꯕꯒꯤꯗꯃꯛ ꯃꯨꯝꯕꯥꯏꯗ ꯊꯝꯈꯤꯔꯝꯃꯤ꯫ ꯗꯣꯛꯇꯔ ꯁꯨꯅꯤꯜꯒꯤ ꯌꯨꯝ ꯑꯗꯨꯗ ꯁꯨꯞꯅꯇꯪꯒꯤ ꯃꯍꯥꯛ ꯈꯛꯇꯪ ꯂꯩꯈꯤ꯫ ꯑꯌꯨꯛꯇꯒꯤꯅ ꯅꯨꯃꯤꯗꯥꯡ ꯋꯥꯏꯔꯝ ꯐꯥꯎꯕꯗꯅ ꯌꯨꯝ ꯑꯁꯤꯒꯤ ꯃꯇꯦꯡ ꯄꯥꯡꯂꯤꯕꯤ ꯔꯥꯅꯤ ꯀꯧꯕ ꯅꯨꯄꯤ ꯑꯃ ꯂꯩꯔꯝꯃꯤ꯫ ꯑꯁꯨꯝꯅ ꯃꯍꯥꯛꯀꯤ ꯅꯨꯄꯤ ꯁꯨꯁꯃꯥ ꯂꯩꯈꯤꯗ꯭ꯔꯕ ꯃꯇꯨꯡꯗ ꯏꯃꯨꯡ ꯑꯗꯨꯗ ꯊꯕꯛ ꯇꯧꯗꯨꯅ ꯆꯍꯤ ꯑꯃꯔꯣꯝ ꯂꯥꯛꯈꯤꯔꯝꯃꯤ꯫ ꯑꯗꯨꯕꯨ ꯊꯕꯛ ꯇꯧꯕ ꯌꯥꯎꯔꯤꯕꯤ ꯔꯥꯅꯤ ꯍꯥꯏꯔꯤꯕ ꯅꯨꯄꯤ ꯑꯁꯤꯒꯤ ꯃꯍꯥꯛꯀꯤ ꯃꯄꯨꯔꯣꯏꯕ ꯕꯤꯔꯦꯟꯗ꯭ꯔ, ꯃꯍꯥꯛꯀꯤ ꯃꯊꯃꯣꯏꯗꯤ ꯅꯨꯡꯉꯥꯏꯔꯝꯗꯦ꯫ ꯃꯍꯥꯛꯀꯤ ꯃꯊꯃꯣꯏꯗꯤ ꯀꯔꯤꯒꯨꯝꯕ ꯆꯤꯡꯅꯕ ꯑꯃꯈꯛ ꯂꯩꯔꯝꯃꯤ꯫ ꯃꯗꯨꯗꯤ ꯌꯨꯝ ꯑꯗꯨꯗ ꯍꯥꯟꯅ ꯌꯨꯝꯕꯤꯔꯦꯝꯕꯤ ꯁꯨꯁꯃꯥ ꯂꯩꯔꯤꯉꯩꯗꯗꯤ ꯐꯩ, ꯑꯗꯨꯕꯨ ꯁꯨꯁꯃꯥ ꯂꯩꯇ꯭ꯔꯕꯅꯤꯅ ꯗꯣꯛꯇꯔ ꯑꯗꯨꯒꯤ ꯃꯌꯨꯝꯗ ꯑꯌꯨꯛ ꯑꯉꯟꯕꯗꯒꯤꯅ ꯅꯨꯃꯤꯗꯥꯡ ꯋꯥꯏꯔꯝ ꯐꯥꯎꯕ ꯃꯍꯥꯛꯅ ꯊꯕꯛ ꯇꯧꯕꯗꯨ ꯕꯤꯔꯦꯟꯗ꯭ꯔꯅ ꯄꯥꯝꯂꯝꯗꯦ꯫ ꯑꯗꯨꯕꯨ ꯂꯩꯇ ꯂꯥꯏꯔꯗꯒꯤ ꯃꯍꯥꯛꯀꯤ ꯅꯨꯄꯤ ꯑꯗꯨꯅ ꯊꯕꯛ ꯁꯨꯕ ꯌꯥꯎꯕꯁꯨ ꯇꯣꯛꯍꯟꯕ ꯄꯥꯝꯂꯝꯗꯦ꯫ ꯑꯃꯔꯣꯝꯗ ꯃꯍꯥꯛ ꯆꯤꯡꯅꯕ ꯍꯦꯟꯈꯤꯔꯝꯃꯤ꯫ ꯃꯁꯤꯒꯤ ꯃꯔꯝꯗꯤ ꯌꯨꯝ ꯑꯗꯨꯗ ꯗꯣꯛꯇꯔ ꯑꯃ ꯂꯩꯔꯦ ꯑꯃꯗꯤ ꯅꯍꯥ ꯑꯣꯏꯔꯤꯕ ꯃꯧ ꯅꯍꯥ ꯑꯃꯈꯛ ꯌꯨꯝ ꯑꯗꯨꯗ ꯊꯕꯛ ꯇꯧꯔꯦ꯫ ꯀꯔꯝꯅꯗꯤ ꯆꯤꯡꯅꯔꯣꯏ? ꯃꯁꯤꯒꯤ ꯃꯇꯨꯡꯗ ꯔꯥꯅꯤꯅ ꯌꯨꯝꯗ ꯍꯜꯂꯛꯂꯕ ꯃꯇꯨꯡ ꯑꯃꯗꯤ ꯇꯨꯝꯈ꯭ꯔꯕ ꯃꯇꯝꯗ ꯃꯍꯥꯛꯀꯤ ꯃꯣꯕꯥꯏꯜ ꯐꯣꯟ ꯐꯥꯛꯇꯨꯅ ꯃꯍꯥꯛꯀꯤ ꯅꯨꯄꯤ ꯑꯁꯤ ꯀꯔꯝꯕ ꯂꯤꯆꯠꯇ ꯆꯠꯂꯤꯕꯒꯦ ꯑꯃꯗꯤ ꯀꯅꯥꯒ ꯋꯥꯔꯤ ꯁꯥꯟꯅꯕꯒꯦ ꯍꯥꯏꯕꯁꯤ ꯃꯍꯥꯛꯅ ꯑꯍꯤꯡꯗ ꯇꯣꯏꯅ ꯇꯣꯏꯅ ꯌꯦꯡꯂꯝꯃꯤ꯫ ꯑꯃꯔꯣꯝꯗ ꯗꯣꯛꯇꯔ ꯁꯨꯅꯤꯜ ꯑꯣꯔꯊꯣꯒꯤ ꯗꯣꯛꯇꯔ ꯑꯃꯅꯤ, ꯍꯥꯏꯕꯗꯤ ꯁꯔꯨꯒꯤ ꯑꯅꯥꯕꯁꯤꯡ ꯑꯁꯤꯒꯤ ꯂꯥꯌꯦꯡꯕ ꯗꯣꯛꯇꯔ ꯑꯃꯈꯛꯅꯤ꯫ ꯃꯁꯤ ꯈꯛꯇ ꯅꯠꯇꯅ ꯁꯔꯃꯥ ꯄ꯭ꯔꯁꯥꯗ ꯃꯨꯈꯔꯖꯤ ꯍꯣꯁꯄꯤꯇꯥꯜ ꯍꯥꯏꯕ ꯍꯣꯁꯄꯤꯇꯥꯜ ꯑꯃꯗ ꯃꯍꯥꯛ ꯁꯦꯅꯤꯌꯔ ꯗꯣꯛꯇꯔ ꯑꯣꯏꯅ ꯂꯩꯔꯝꯃꯤ꯫ ꯍꯥꯏꯔꯤꯕ ꯍꯣꯁꯄꯤꯇꯥꯜ ꯑꯁꯤ ꯚꯣꯄꯥꯜꯗ ꯂꯩꯕ ꯁꯔꯀꯥꯔꯒꯤ ꯍꯣꯁꯄꯤꯇꯥꯜ ꯑꯃꯈꯛꯅꯤ꯫ ꯃꯁꯤ ꯈꯛꯇ ꯅꯠꯇꯅ ꯗꯣꯛꯇꯔ ꯁꯨꯅꯤꯜ ꯍꯣꯁꯄꯤꯇꯥꯜ ꯑꯗꯨꯗ ꯄꯣꯁꯠꯃꯣꯔꯇꯦꯝꯒꯤ ꯊꯕꯛꯁꯤꯡꯁꯨ ꯃꯍꯥꯛ ꯇꯧꯔꯝꯃꯤ꯫ ꯑꯃꯔꯣꯝꯗ ꯔꯥꯅꯤꯒꯤ ꯅꯨꯄꯥ ꯕꯤꯔꯦꯟꯗ꯭ꯔ ꯑꯐꯪ ꯑꯐꯪꯕ ꯊꯕꯛ ꯁꯨꯗꯨꯅ ꯁꯦꯟ ꯇꯥꯟꯕ ꯃꯤꯑꯣꯏ ꯑꯃꯈꯛꯅꯤ꯫ ꯑꯁꯨꯝꯅ ꯃꯍꯥꯛꯀꯤ ꯅꯨꯄꯤ ꯔꯥꯅꯤ ꯑꯁꯤ ꯕꯤꯔꯦꯟꯗ꯭ꯔꯅ ꯆꯤꯡꯅꯕꯗꯒꯤ ꯃꯇꯝ ꯀꯌꯥꯗꯒꯤ ꯃꯍꯥꯛꯀꯤ ꯃꯣꯕꯥꯏꯜ ꯐꯣꯟ ꯑꯁꯤ ꯐꯥꯛꯇꯨꯅ ꯂꯥꯛꯈꯤ꯫ ꯅꯣꯡꯃ ꯑꯊꯦꯡꯕ ꯑꯃꯗ ꯃꯍꯥꯛꯀꯤ ꯃꯣꯕꯥꯏꯜ ꯐꯣꯟꯗ ꯃꯍꯥꯛꯅ ꯀꯣꯜ ꯔꯦꯀꯣꯔꯗꯁꯤꯡ ꯇꯥꯈꯤꯔꯝꯃꯤ ꯑꯃꯗꯤ ꯗꯣꯛꯇꯔ ꯑꯃꯗꯤ ꯃꯍꯥꯛꯀ ꯋꯥꯔꯤ ꯁꯥꯟꯅꯕ ꯚꯣꯏꯁ ꯔꯦꯀꯣꯔꯗ ꯈꯔ ꯇꯥꯈꯤ꯫ ꯑꯗꯨꯕꯨ ꯌꯥꯝꯅ ꯀꯥ ꯍꯦꯟꯅ ꯆꯤꯡꯅꯅꯤꯡꯉꯥꯏ ꯑꯣꯏꯕ ꯋꯥꯐꯝꯗꯤ ꯌꯥꯎꯔꯝꯗꯦ꯫ ꯃꯍꯥꯛꯀ ꯑꯃꯗꯤ ꯗꯣꯛꯇꯔ ꯑꯁꯤꯒ ꯃꯣꯕꯥꯏꯜ ꯐꯣꯟꯗ ꯋꯥꯔꯤ ꯈꯔ ꯁꯥꯟꯅꯩ ꯍꯥꯏꯕꯁꯤꯗꯤ ꯈꯪꯈꯤꯔꯝꯃꯤ꯫ ꯑꯗꯨꯕꯨ ꯋꯥꯔꯤ ꯑꯁꯤ ꯗꯣꯛꯇꯔꯅ ꯃꯍꯥꯛꯀꯤ ꯌꯨꯝꯗꯁꯨ ꯊꯕꯛ ꯇꯧꯕꯅꯤꯅ ꯃꯌꯨꯝꯒ ꯃꯔꯤ ꯂꯩꯅꯕ ꯊꯕꯛ ꯏꯪꯈꯥꯡꯒꯤ ꯋꯥꯔꯤ ꯁꯥꯟꯅꯔꯝꯕ ꯑꯣꯏꯔꯝꯕ ꯌꯥꯏ ꯍꯥꯏꯅ ꯈꯟꯈꯤ꯫ ꯑꯁꯨꯛ ꯀꯨꯏꯕ ꯃꯇꯝ ꯑꯁꯤ ꯗꯣꯛꯇꯔ ꯑꯁꯤꯒꯤ ꯅꯨꯄꯤ ꯁꯨꯁꯃꯥ ꯂꯩꯔꯤꯉꯩꯒꯤ ꯃꯇꯝꯗ ꯔꯥꯅꯤꯅ ꯇꯧꯈꯤꯗꯕ ꯃꯑꯣꯡ ꯈꯔꯗꯤ ꯎꯕ ꯐꯪꯈꯤꯔꯝꯃꯤ꯫ ꯃꯗꯨꯗꯤ ꯔꯥꯅꯤ ꯃꯁꯥ ꯌꯥꯝꯅ ꯅꯥꯜꯂꯛꯈꯤ, ꯃꯐꯤ ꯃꯔꯣꯜ ꯌꯥꯝꯅ ꯇꯣꯏꯅ ꯍꯣꯡꯂꯛꯈꯤ ꯑꯃꯗꯤ ꯃꯈꯨꯠꯇ ꯄꯩꯁꯥ ꯖꯣꯝ ꯖꯣꯝ ꯄꯥꯏꯔꯝꯃꯤ꯫ ꯃꯁꯤꯅ ꯃꯍꯥꯛꯀꯤ ꯅꯨꯄꯥ ꯑꯁꯤꯅ ꯆꯤꯡꯅꯕ ꯍꯦꯜꯂꯛꯈꯤ ꯑꯃꯗꯤ ꯃꯍꯥꯛꯀꯤ ꯃꯊꯃꯣꯏꯗ ꯗꯣꯛꯇꯔ ꯁꯨꯅꯤꯜ ꯑꯃꯗꯤ ꯃꯍꯥꯛꯀꯤ ꯅꯨꯄꯤꯒ ꯑꯔꯣꯟꯕ ꯃꯔꯤ ꯑꯃ ꯂꯩꯔꯦ ꯍꯥꯏꯅ ꯃꯍꯥꯛꯅ ꯈꯟꯈꯤꯔꯝꯃꯤ꯫ ꯑꯗꯨꯕꯨ ꯃꯍꯥꯛ ꯈꯨꯗꯝ ꯆꯥꯡꯗꯝꯗꯤ ꯃꯉꯣꯟꯗ ꯂꯩꯔꯝꯗꯦ꯫ ꯃꯁꯤꯒꯤ ꯃꯇꯨꯡꯗ ꯃꯍꯥꯛꯅ ꯃꯍꯥꯛꯀꯤ ꯅꯨꯄꯤꯕꯨ ꯈꯝꯍꯟꯕ ꯍꯧꯔꯛꯈꯤ ꯑꯃꯗꯤ ꯗꯣꯛꯇꯔ ꯁꯨꯅꯤꯜꯗ ꯃꯍꯥꯛꯅ ꯀꯣꯜ ꯇꯧꯈꯤ꯫ "ꯍꯜꯂꯣ ꯗꯣꯛꯇꯔ, ꯀꯅꯥꯅꯣ?" "ꯗꯣꯛꯇꯔ, ꯑꯩ ꯔꯥꯅꯤꯒꯤ ꯍꯁꯕꯦꯟꯅꯤ, ꯔꯥꯅꯤꯒꯤ ꯅꯨꯄꯥꯅꯤ꯫" "ꯑꯣ, ꯀꯩ ꯂꯩꯒꯦ?" "ꯗꯣꯛꯇꯔ, ꯉꯁꯤꯗꯤ ꯑꯩ ꯋꯥꯐꯝꯗ ꯍꯥꯏꯒꯦ꯫ ꯑꯩꯒꯤ ꯅꯨꯄꯤ ꯔꯥꯅꯤꯒ ꯗꯣꯛꯇꯔꯒ ꯑꯔꯣꯟꯕ ꯃꯔꯤ ꯑꯃ ꯂꯩ ꯍꯥꯏꯕꯁꯤ ꯑꯩꯁꯨ ꯈꯪꯉꯤ꯫" "ꯋꯥꯠ ꯅꯣꯟꯁꯦꯟꯁ! ꯀꯩꯅꯣ ꯅꯪ ꯍꯥꯏꯗꯣ? ꯅꯪꯅ ꯑꯗꯨꯃꯥꯏꯅ ꯑꯩꯉꯣꯟꯗ ꯕꯗꯅꯥꯝ ꯄꯤꯕ ꯌꯥꯕ꯭ꯔꯥ? ꯅꯪꯒꯤ ꯅꯨꯄꯤ ꯑꯩꯒꯤ ꯅꯨꯄꯤ ꯂꯩꯔꯤꯉꯩꯗꯒꯤ ꯊꯕꯛ ꯇꯧꯔꯛꯄꯅꯤ꯫ ꯅꯪꯒꯨꯝꯕ ꯃꯤ ꯃꯆꯥ ꯑꯃꯅ ꯑꯩꯒꯨꯝꯕ ꯁꯦꯅꯤꯌꯔ ꯗꯣꯛꯇꯔ ꯑꯃꯗ ꯑꯗꯨꯒꯨꯝꯕ ꯃꯔꯥꯜ ꯁꯤꯕ ꯌꯥꯕ꯭ꯔꯣ? ꯅꯣ, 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 ꯗꯣꯛꯇꯔ, ꯂꯥꯟꯅ ꯈꯟꯈꯤꯅꯨ꯫ ꯆꯨꯝꯂꯕꯁꯨ ꯂꯥꯜꯂꯕꯁꯨ ꯋꯥꯐꯝ ꯑꯁꯤ ꯑꯩꯅ ꯃꯤꯗꯤꯌꯥꯗ ꯑꯃꯗꯤ ꯃꯤꯌꯥꯝ ꯄꯨꯝꯅꯃꯛꯇ ꯐꯣꯡꯗꯣꯛꯂꯕꯗꯤ ꯗꯣꯛꯇꯔꯒꯤ ꯄꯨꯟꯁꯤ ꯀꯔꯤ ꯑꯣꯏꯒꯗꯒꯦ ꯍꯥꯏꯕꯗꯣ ꯑꯃꯨꯛꯇ ꯃꯨꯟꯅ ꯈꯟꯊꯧ꯫" "ꯅꯠꯇꯦ, ꯅꯠꯇꯦ, ꯕꯤꯔꯦꯟꯗ꯭ꯔ, ꯑꯩ ꯋꯥ ꯍꯥꯏꯒꯦ ꯇꯥꯎ꯫ ꯅꯪꯅ ꯈꯜꯂꯤꯕ ꯋꯥꯈꯟꯗꯣ ꯌꯥꯝꯅ ꯂꯥꯟꯕ ꯋꯥꯈꯜꯅꯤ꯫ ꯑꯩ ꯅꯨꯄꯤ ꯂꯩꯇꯕꯅꯤꯅ ꯌꯨꯝꯁꯤꯗ ꯍꯦꯜꯄꯔ ꯑꯃ ꯗꯔꯀꯥꯔ ꯑꯣꯏ꯫ ꯅꯪꯅ ꯅꯨꯡꯉꯥꯏꯇ꯭ꯔꯒ ꯅꯪ ꯅꯨꯄꯤꯁꯤ ꯁꯤꯟꯗꯣꯛꯑꯒ ꯂꯣꯏꯔꯦ ꯀꯣ꯫ ꯑꯗꯨꯒ ꯅꯪꯅ ꯑꯩꯉꯣꯟꯗ ꯁꯨꯃꯥꯏꯅ ꯕ꯭ꯂꯦꯛꯃꯦꯜ ꯇꯧꯕꯁꯦ ꯑꯩ ꯄꯥꯝꯗꯦ꯫" "ꯐꯔꯦ ꯗꯣꯛꯇꯔ, ꯑꯗꯣ ꯑꯩꯒꯤꯗꯤ ꯆꯦꯛꯁꯤꯟꯅꯕꯒꯤꯗꯃꯛ ꯍꯥꯏꯖꯕꯅꯤ꯫ ꯑꯗꯣ ꯁꯤꯒꯤ ꯃꯈꯥ ꯇꯥꯔꯛꯄꯗ ꯑꯩꯒꯤ ꯅꯨꯄꯤꯒ ꯀꯥ ꯍꯦꯟꯅ ꯅꯛꯁꯤꯟꯅꯕ ꯇꯥꯔꯒꯗꯤ ꯑꯩꯅ ꯃꯤꯗꯤꯌꯥꯗ ꯑꯃꯗꯤ ꯃꯤꯌꯥꯝ ꯄꯨꯝꯅꯃꯛꯇ ꯑꯃꯗꯤ ꯁꯣꯁꯤꯌꯦꯜ ꯃꯤꯗꯤꯌꯥꯗ ꯅꯍꯥꯛꯄꯨ ꯀꯔꯤꯅꯣ ꯀꯅꯥꯅꯣ ꯍꯥꯏꯕꯁꯦ ꯑꯩꯅ ꯃꯌꯦꯛ ꯁꯦꯡꯅ ꯇꯥꯛꯀꯅꯤ꯫ ꯍꯩ, ꯕꯤꯔꯦꯟꯗ꯭ꯔ, ꯅꯪ ꯑꯩꯒ ꯎꯅꯁꯦ ꯀꯣ꯫ ꯁꯨꯃꯥꯏꯅ ꯐꯣꯟꯗ ꯋꯥ ꯉꯥꯡꯅꯕꯁꯦ ꯑꯩ ꯄꯥꯝꯗꯦ꯫ ꯅꯪꯅ ꯆꯤꯡꯅꯔꯤꯕꯗꯨ ꯀꯔꯤꯅꯣ ꯍꯥꯏꯕꯗꯣ ꯑꯩꯉꯣꯟꯗ ꯎꯠꯂꯨ꯫ ꯑꯗꯨꯒ ꯅꯪꯒꯤ ꯅꯨꯄꯤꯒ ꯑꯃꯗꯤ ꯑꯩꯒ ꯃꯔꯤ ꯂꯩꯅꯩ ꯍꯥꯏꯕꯁꯤ ꯅꯪ ꯀꯔꯤ ꯎꯠꯄ ꯉꯝꯒꯗꯒꯦ? ꯀꯥꯟꯅꯗꯦꯀꯣ꯫ ꯑꯩꯒꯤ ꯌꯨꯝꯗ ꯅꯣꯡꯃ ꯂꯥꯛꯑꯣ꯫ ꯅꯪ ꯑꯩꯒ ꯋꯥꯔꯤ ꯁꯥꯟꯅꯔꯕ ꯃꯇꯨꯡꯗꯅꯦ, ꯅꯪꯒꯤ ꯅꯁꯥꯗ ꯆꯤꯡꯅꯕ ꯂꯩꯔꯤꯕꯗꯣ ꯄꯨꯝꯅꯃꯛ ꯀꯣꯛꯀꯅꯤ꯫" "ꯐꯔꯦ ꯗꯣꯛꯇꯔ, ꯑꯗꯨꯒ ꯃꯁꯤꯃꯗꯤ ꯈꯪꯕꯤꯌꯨ, ꯑꯩꯒꯤ ꯅꯨꯄꯤ ꯔꯥꯅꯤꯗꯒꯤ ꯈꯔ ꯂꯥꯞꯊꯣꯛꯄꯤꯌꯨ꯫ ꯃꯁꯤꯗꯒꯤ ꯍꯦꯟꯖꯤꯜꯂꯛꯄ ꯇꯥꯔꯒꯗꯤ ꯗꯣꯛꯇꯔ, ꯀꯥ ꯍꯦꯟꯅ ꯐꯔꯣꯏ꯫" ꯑꯁꯨꯝꯅ ꯍꯥꯏꯔꯒ ꯐꯣꯟ ꯊꯝꯈꯤꯔꯝꯃꯤ꯫ ꯃꯁꯤꯒꯤ ꯃꯇꯨꯡꯗ ꯗꯣꯛꯇꯔ ꯁꯨꯅꯤꯜ ꯀꯣꯛ ꯌꯥꯝꯅ ꯆꯤꯛꯈꯤꯔꯝꯃꯤ꯫ ꯃꯍꯥꯛ ꯐꯔꯕꯁꯨ ꯐꯠꯇ꯭ꯔꯕꯁꯨ ꯁꯔꯀꯥꯔꯒꯤ ꯍꯣꯁꯄꯤꯇꯥꯜ ꯑꯃꯒꯤ ꯁꯦꯅꯤꯌꯔ ꯗꯣꯛꯇꯔ ꯑꯃꯈꯛꯅꯤ꯫ ꯃꯁꯤꯒꯤꯁꯨ ꯃꯊꯛꯇ ꯔꯤꯇꯥꯌꯔꯃꯦꯟꯠ ꯆꯠꯀꯗꯕ ꯁꯨꯞꯅꯇꯒꯤ ꯆꯍꯤ 5 ꯈꯛꯇ ꯉꯥꯏꯔꯕꯅꯤ꯫ ꯁꯥꯡꯂꯕ ꯃꯍꯥꯛꯀꯤ ꯄꯨꯟꯁꯤꯒꯤ ꯀꯦꯔꯤꯌꯔ ꯑꯁꯤꯗ ꯑꯁꯤꯒꯨꯝꯂꯕ ꯅꯨꯄꯤꯒꯤ ꯋꯥꯊꯣꯛ ꯑꯃꯠꯇ ꯂꯩꯈꯤꯗꯦ꯫ ꯑꯗꯨꯕꯨ ꯕꯤꯔꯦꯟꯗ꯭ꯔꯒꯤ ꯃꯑꯣꯡ ꯃꯇꯧ ꯑꯁꯤꯅ ꯃꯍꯥꯛꯀꯤ ꯊꯕꯛ ꯄꯣꯊꯥꯔꯝꯗꯥꯏ ꯃꯇꯝ ꯑꯗꯨꯗ ꯑꯁꯤꯒꯨꯝꯕ ꯀꯥꯂꯤ ꯑꯃ ꯊꯣꯛꯂꯛꯂꯒꯗꯤ ꯃꯍꯥꯛ ꯀꯔꯤ ꯑꯣꯏꯒꯅꯤ ꯌꯥꯝꯅ ꯋꯥꯔꯝꯃꯤ꯫ ꯃꯁꯤꯒꯤ ꯃꯇꯨꯡꯗ ꯕꯤꯔꯦꯟꯗ꯭ꯔ ꯌꯥꯝꯅ ꯇꯣꯏꯅ ꯇꯣꯏꯅ ꯅꯨꯃꯤꯗꯥꯡ ꯑꯊꯦꯡꯕꯗ ꯗꯣꯛꯇꯔ ꯁꯨꯅꯤꯜꯗ ꯀꯣꯜ ꯇꯧꯗꯨꯅ ꯕ꯭ꯂꯦꯛꯃꯦꯜ ꯇꯧꯕ ꯍꯧꯔꯛꯈꯤ꯫ ꯗꯣꯛꯇꯔ ꯁꯨꯅꯤꯜ ꯀꯔꯤꯒꯨꯝꯕ ꯎꯄꯥꯏ ꯑꯃꯠꯇ ꯂꯩꯈꯤꯗꯦ꯫ ꯈꯔ ꯑꯃꯨꯛ ꯁꯥꯎ, ꯈꯔ ꯑꯃꯨꯛ ꯊꯦꯝ, ꯃꯍꯥꯛ ꯌꯥꯝꯅ ꯋꯥꯅ ꯍꯣꯠꯅꯈꯤ꯫ ꯃꯁꯤꯒꯤ ꯃꯇꯨꯡꯗ ꯃꯍꯥꯛ ꯗꯣꯛꯇꯔ ꯑꯃ ꯑꯣꯏꯔꯕꯁꯨ ꯃꯍꯥꯛꯀꯤ ꯋꯥꯈꯜꯗ ꯑꯊꯦꯟꯕ ꯋꯥꯈꯜ ꯑꯃꯈꯛ ꯂꯥꯛꯈꯤ, ꯃꯗꯨꯗꯤ ꯃꯍꯥꯛꯀꯤ ꯂꯝꯕꯤ ꯑꯁꯤꯗꯒꯤ ꯕꯤꯔꯦꯟꯗ꯭ꯔ ꯍꯥꯏꯔꯤꯕ ꯃꯤ ꯑꯁꯤ ꯃꯍꯥꯛ ꯂꯧꯊꯣꯛꯄ ꯄꯥꯝꯈꯤ꯫ ꯀꯅꯥꯒꯨꯝꯕ ꯃꯤꯑꯣꯏ ꯑꯃꯗ ꯃꯤꯑꯣꯏ ꯑꯃꯅ ꯐꯣꯟꯗ ꯀꯤꯍꯜꯂꯕꯗꯤ ꯄꯨꯂꯤꯁꯇ ꯀꯝꯄ꯭ꯂꯦꯟ ꯇꯧꯔꯒ ꯍꯥꯏꯔꯤꯕ ꯃꯤꯑꯣꯏ ꯑꯁꯤ ꯐꯥꯒꯠꯂꯒ ꯌꯥꯁꯤꯟꯅꯕ ꯅꯠꯇ꯭ꯔꯒ ꯃꯔꯥꯜꯒꯤ ꯃꯇꯨꯡ ꯏꯟꯅ ꯗꯟꯗꯤ ꯄꯤꯕ ꯌꯥꯏ꯫ ꯑꯗꯨꯕꯨ ꯗꯣꯛꯇꯔ ꯁꯨꯅꯤꯜꯒꯤ ꯋꯥꯈꯜꯗ ꯄꯨꯂꯤꯁꯇ ꯄꯥꯎ ꯄꯤꯔꯒ ꯇꯥꯛꯄ ꯍꯥꯏꯕꯁꯤ ꯃꯍꯥꯛꯀꯤ ꯏꯖꯠ ꯃꯥꯡꯅꯤꯡꯉꯥꯏ ꯑꯣꯏ ꯍꯥꯏꯕ ꯋꯥꯈꯜ ꯑꯁꯤꯗ ꯈꯟꯈꯤ ꯑꯃꯗꯤ ꯃꯍꯥꯛꯀꯤ ꯃꯀꯣꯛꯇ ꯃꯍꯥꯛꯅ ꯄ꯭ꯂꯥꯟ ꯑꯃꯈꯛ ꯈꯟꯈꯤ꯫ ꯃꯁꯤꯒꯤ ꯃꯇꯨꯡꯗ ꯃꯍꯥꯛꯅ ꯃꯥꯔꯀꯦꯠꯇ ꯆꯠꯇꯨꯅ ꯁꯜꯐꯔꯤꯛ ꯑꯦꯁꯤꯗ, ꯌꯥꯝꯅ ꯀꯣꯟꯁꯦꯟꯇ꯭ꯔꯦꯠ ꯑꯣꯏꯕ ꯑꯦꯁꯤꯗ ꯃꯈꯜ ꯈꯔ ꯃꯍꯥꯛꯅ ꯂꯩꯈꯤꯔꯝꯃꯤ꯫ ꯃꯗꯨꯁꯨ ꯃꯍꯥꯛꯅ ꯑꯃꯨꯛꯇꯗ ꯄꯨꯂꯞ ꯂꯩꯔꯝꯗꯦ꯫ ꯉꯁꯤꯒꯤ ꯈꯔ, ꯍꯌꯦꯡꯒꯤ ꯈꯔ, ꯍꯥꯡꯆꯤꯠꯀꯤ ꯈꯔ, ꯑꯁꯨꯝꯅ ꯃꯍꯥꯛꯅ ꯂꯩꯔꯝꯃꯤ꯫ ꯁꯜꯐꯔꯤꯛ ꯑꯦꯁꯤꯗ ꯌꯥꯝꯅ ꯀꯟꯁꯦꯟꯇ꯭ꯔꯦꯠ ꯑꯣꯏꯕ ꯄꯣꯠ ꯑꯃꯈꯛꯅꯤ꯫ ꯃꯈꯨꯝ ꯍꯥꯡꯗꯣꯛꯇꯨꯅ ꯀꯔꯤꯒꯨꯝꯕ ꯈꯨꯠꯅ ꯊꯦꯡꯂꯨꯔꯕꯗꯤ ꯈꯨꯠ ꯑꯁꯤ ꯑꯦꯁꯤꯗ ꯑꯗꯨꯒꯤ ꯃꯅꯨꯡꯗ ꯇꯨꯝꯒꯗꯧꯔꯤꯕꯅꯤ꯫ ꯀꯔꯤꯒꯤꯗꯃꯛ ꯗꯣꯛꯇꯔ ꯁꯨꯅꯤꯜꯅ ꯁꯜꯐꯔꯤꯛ ꯑꯦꯁꯤꯗ ꯀꯟꯁꯦꯟꯇ꯭ꯔꯦꯠ ꯑꯣꯏꯕꯁꯤ ꯂꯩꯔꯤꯕ? ꯃꯍꯥꯛꯀꯤ ꯄ꯭ꯂꯥꯟꯅ ꯀꯔꯤ? ꯃꯁꯤꯒꯤ ꯃꯇꯨꯡꯗ ꯅꯣꯡꯃ ꯗꯣꯛꯇꯔ ꯁꯨꯅꯤꯜꯅ ꯕꯤꯔꯦꯟꯗ꯭ꯔꯗ ꯀꯣꯜ ꯇꯧꯈꯤ꯫ ꯍꯜꯂꯣ, ꯕꯤꯔꯦꯟꯗ꯭ꯔ, ꯅꯪ ꯀꯗꯥꯏ ꯂꯩꯒꯦ? ꯀꯔꯤ ꯂꯩꯒꯦ, ꯗꯣꯛꯇꯔ? ꯅꯠꯇꯦ, ꯅꯠꯇꯦ, ꯅꯪ ꯂꯥꯟꯅ ꯈꯟꯈꯤꯅꯨ꯫ ꯑꯩ ꯉꯁꯤꯗꯤ ꯑꯣꯐꯤꯁ ꯆꯠꯂꯣꯏ꯫ ꯑꯗꯨ ꯅꯪ ꯊꯕꯛ ꯁꯪꯉꯒꯗꯤ ꯑꯩꯒꯤ ꯌꯨꯝꯗ ꯉꯥꯏꯍꯥꯛꯇꯪ ꯂꯥꯛꯄ ꯌꯥꯕ꯭ꯔꯥ? ꯑꯩ ꯊꯕꯛ ꯌꯥꯝꯅ ꯆꯤꯜꯂꯤ, ꯗꯣꯛꯇꯔ꯫ ꯑꯩꯗꯤ ꯊꯕꯛꯁꯤ ꯅꯣꯡꯃꯒꯤ ꯁꯨꯔ ꯁꯨꯔꯒ ꯆꯥꯕꯅꯤ꯫ ꯑꯗꯨꯒ ꯑꯗꯣꯝꯅ ꯀꯔꯤ ꯆꯤꯡꯅꯕ ꯂꯩꯒꯦ? ꯑꯗꯣꯝꯅ ꯅꯔꯥꯜ ꯂꯩꯇ꯭ꯔꯒꯗꯤ ꯑꯩꯒ ꯎꯅꯕꯒꯤ ꯃꯊꯧ ꯇꯥꯗꯦ꯫ ꯅꯣ, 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 ꯕꯤꯔꯦꯟꯗ꯭ꯔ, ꯅꯪ ꯂꯥꯟꯅ ꯈꯟꯒꯅꯨ꯫ ꯑꯩꯅ ꯍꯥꯏꯒꯗꯧꯔꯤꯕ ꯋꯥꯁꯦ ꯅꯪ ꯑꯃꯨꯛꯇꯪ ꯈꯟꯊꯧ꯫ ꯊꯕꯛ ꯑꯃꯒꯤ ꯄꯣꯁ ꯑꯃꯁꯨ ꯂꯩ꯫ ꯑꯗꯨꯒ ꯅꯪꯅ ꯄꯥꯝꯃꯦ, ꯅꯪꯅ ꯑꯗꯨꯝ ꯇꯧ꯫ ꯑꯗꯨ ꯃꯁꯤ ꯇꯧꯔꯒꯗꯤ ꯅꯪꯅ ꯆꯤꯡꯅꯕꯁꯨ ꯈꯔ ꯀꯣꯛꯀꯅꯤ ꯈꯜꯂꯦ꯫ ꯑꯗꯣ ꯋꯥꯔꯤꯁꯦ ꯌꯨꯝꯗ ꯂꯥꯛꯑꯣ꯫ ꯅꯪꯅ ꯄꯥꯝꯗ꯭ꯔꯦ ꯐꯔꯦ, ꯅꯪꯅ ꯄꯥꯝꯃꯦ ꯐꯔꯦ, ꯅꯪ ꯑꯃꯨꯛꯇꯪꯗꯤ ꯈꯜꯂꯨ꯫ ꯑꯗꯨ ꯑꯩꯅ ꯅꯪꯕꯨ ꯅꯨꯡꯁꯤꯔꯝꯗ꯭ꯔꯕꯀꯣ, ꯑꯩ ꯅꯉꯣꯟꯗ ꯐꯣꯟꯁꯦ ꯇꯧꯔꯝꯗꯕ ꯌꯥꯏ꯫" ꯑꯁꯨꯝꯅ ꯍꯥꯏꯔꯒ ꯐꯣꯟ ꯊꯝꯈꯤ꯫ ꯃꯁꯤꯒꯤ ꯃꯇꯨꯡꯗ ꯕꯤꯔꯦꯟꯗ꯭ꯔ ꯈꯟꯈꯤ, "ꯊꯕꯛ ꯑꯃꯁꯨ ꯄꯟꯒꯨꯝ ꯇꯧꯏ, ꯑꯗꯨꯒ ꯑꯩꯉꯣꯟꯗ ꯀꯔꯤꯒꯨꯝꯕ ꯋꯥꯔꯤ ꯈꯔ ꯁꯥꯟꯅꯅꯤꯡꯕꯁꯨ ꯃꯥꯜꯂꯤ꯫ ꯑꯩ ꯃꯥꯒꯤ ꯃꯅꯥꯛꯇ ꯆꯠꯄ ꯇꯥꯏ꯫ ꯐꯔꯦ, ꯑꯩ ꯀꯔꯤꯅꯣ ꯍꯥꯏꯕꯗꯨ ꯑꯩ ꯑꯃꯨꯛꯇꯪ ꯈꯪꯗꯣꯛꯀꯦ꯫" ꯑꯁꯨꯝꯅ ꯈꯟꯈꯤ ꯑꯃꯗꯤ ꯃꯍꯥꯛ ꯃꯊꯪꯒꯤ ꯅꯨꯃꯤꯠꯇ ꯗꯣꯛꯇꯔ ꯁꯨꯅꯤꯟꯒꯤ ꯌꯨꯝꯗ ꯂꯥꯛꯈꯤ꯫ ꯗꯣꯛꯇꯔ ꯁꯨꯅꯤꯟꯅ ꯇꯔꯥꯝ ꯇꯔꯥꯝꯅ ꯑꯣꯛꯂꯝꯃꯤ ꯑꯃꯗꯤ ꯗꯣꯛꯇꯔ ꯁꯨꯅꯤꯟꯅ ꯕꯤꯔꯦꯟꯗ꯭ꯔꯗ ꯍꯥꯏꯈꯤ, "ꯕꯤꯔꯦꯟꯗ꯭ꯔ, ꯐꯝꯃꯣ, ꯁꯤꯗ ꯐꯝꯃꯣ꯫ ꯅꯪꯅ ꯑꯩꯉꯣꯟꯗ ꯌꯥꯝꯅ ꯂꯥꯟꯅ ꯎꯕ ꯈꯔ ꯂꯩꯔꯦ꯫ ꯅꯪ ꯈꯜꯂꯣ, ꯑꯩ ꯏꯆꯥꯅꯨꯄꯤꯒꯤ ꯃꯄꯥ ꯑꯃꯅꯤ꯫ ꯑꯗꯨꯒ ꯑꯩꯒꯤ ꯆꯍꯤ ꯌꯦꯡꯉꯨ, ꯑꯩ ꯆꯍꯤ 55 ꯁꯨꯔꯦ꯫ ꯅꯪꯒꯤ ꯅꯨꯄꯤꯅ ꯆꯍꯤ 27-28꯫ ꯌꯥꯝ ꯁꯦꯡꯅ ꯍꯥꯏꯔꯒꯗꯤ ꯅꯪꯒꯤ ꯅꯨꯄꯤꯅ ꯑꯩꯒꯤ ꯅꯨꯄꯤ ꯁꯨꯁꯃꯥ ꯂꯩꯔꯤꯉꯩ ꯃꯇꯝꯗ ꯊꯕꯛ ꯇꯧꯔꯛꯄꯗꯣ, ꯃꯗꯨꯒꯤꯗꯃꯛ ꯑꯃꯗꯤ ꯌꯨꯝ ꯑꯁꯤꯗ ꯏꯊꯟꯗ ꯂꯩꯕꯅꯤꯅ ꯃꯥꯅ ꯊꯕꯛ ꯈꯔ ꯃꯇꯦꯡ ꯄꯥꯡꯕꯒꯤ ꯑꯩꯅ ꯈꯟꯕꯒꯤ ꯋꯥꯅꯤ꯫ ꯑꯩꯁꯨ ꯑꯌꯨꯛ ꯑꯉꯟꯕ ꯄꯨꯡ 9 ꯅꯪꯅꯅꯕꯒꯤ ꯍꯣꯁꯄꯤꯇꯥꯜ ꯆꯠꯄꯅꯤ꯫ ꯄꯨꯡ 9ꯗꯒꯤꯅ ꯅꯨꯃꯤꯗꯥꯡ ꯋꯥꯏꯔꯝ ꯐꯥꯎꯕ ꯌꯨꯝꯁꯤꯒꯤ ꯇꯉꯥꯏꯐꯗꯕ ꯊꯕꯛꯁꯤꯡꯗꯣ ꯃꯥꯅ ꯇꯧꯕꯒꯤ ꯋꯥꯅꯤ꯫ ꯑꯦꯅꯤꯋꯦ, ꯁꯤꯒꯤ ꯋꯥꯐꯝꯁꯦ ꯅꯥꯀꯟꯗ ꯊꯝꯈ꯭ꯔꯁꯤ꯫ ꯅꯪꯅꯁꯨ ꯏꯕꯥꯅꯤꯒꯤ ꯃꯔꯤꯁꯤꯗ ꯆꯤꯡꯅꯕ ꯂꯩꯔꯕꯅꯤꯅ, ꯅꯪꯁꯨ ꯑꯩꯈꯣꯏꯒ ꯅꯛꯅ ꯂꯩꯔꯕꯗꯤ ꯑꯁꯦꯡꯕꯗꯣ ꯅꯪꯁꯨ ꯈꯪꯕ ꯌꯥꯏ꯫ ꯑꯗꯣ ꯍꯣꯁꯄꯤꯇꯥꯜꯒꯤ ꯗ꯭ꯔꯥꯏꯚꯔ ꯑꯃꯒꯤ ꯐꯝ ꯑꯃ ꯈꯥꯡꯉꯤ꯫ ꯃꯁꯤ ꯄꯣꯠ ꯂꯧꯊꯣꯛ ꯂꯧꯁꯤꯟ, ꯑꯗꯨꯒ ꯍꯣꯁꯄꯤꯇꯥꯜꯒꯤ ꯑꯣꯏꯕ ꯀꯔꯤ ꯀꯔꯤ ꯗꯔꯀꯥꯔ ꯂꯩꯕ ꯄꯣꯠ ꯆꯩꯁꯤꯡꯒꯤꯅꯤ꯫ ꯇꯣꯂꯣꯞꯁꯦ ꯂꯨꯄꯥ 10,000ꯗꯒꯤ 15,000 ꯐꯥꯎꯕ ꯑꯣꯏꯒꯅꯤ ꯑꯍꯥꯟꯕꯒꯤ ꯀꯣ꯫ ꯅꯪꯁꯨ ꯑꯩꯒꯤ ꯌꯨꯝꯗ ꯂꯩꯔꯅꯤ꯫ ꯑꯗꯨ ꯑꯣꯏꯔꯕꯗꯤ ꯅꯪ ꯆꯤꯡꯅꯕꯁꯤ ꯈꯔ ꯐꯕ ꯌꯥꯏꯗꯅ꯫ ꯑꯁꯨꯝꯅ ꯑꯣꯐꯔ ꯑꯃꯈꯛ ꯄꯤꯔꯛꯄꯁꯤꯗ ꯅꯣꯡꯃꯒꯤ ꯍꯥꯊꯦ ꯍꯥꯊꯦ ꯊꯕꯛ ꯁꯨꯗꯨꯅ ꯂꯩꯕ ꯕꯤꯔꯦꯟꯗ꯭ꯔꯒꯤ ꯋꯥꯈꯜꯗ ꯌꯥꯝꯅ ꯍꯔꯥꯎꯖꯈꯤꯔꯝꯃꯤ ꯑꯃꯗꯤ ꯗꯣꯛꯇꯔ ꯁꯨꯅꯤꯟꯒꯤ ꯋꯥꯐꯝ ꯑꯗꯨ ꯃꯍꯥꯛꯅ ꯌꯥꯖꯈꯤꯔꯝꯃꯤ꯫ ꯑꯁꯨꯝꯅ ꯃꯊꯪꯒꯤ ꯅꯨꯃꯤꯠꯇ ꯊꯕꯛ ꯂꯥꯛꯅꯅꯕꯒꯤꯗꯃꯛ ꯍꯥꯏꯕꯒ ꯂꯣꯏꯅꯅ ꯃꯊꯪꯒꯤ ꯅꯨꯃꯤꯠꯇ ꯕꯤꯔꯦꯟꯗ꯭ꯔ ꯊꯕꯛ ꯂꯥꯛꯈꯤ ꯑꯃꯗꯤ ꯊꯕꯛ ꯑꯗꯨ ꯃꯍꯥꯛ ꯌꯥꯝꯅ ꯍꯔꯥꯎꯅ ꯇꯧꯔꯝꯃꯤ ꯑꯃꯗꯤ ꯃꯍꯥꯛꯀꯤ ꯃꯁꯥꯗ ꯂꯩꯔꯝꯕ ꯆꯤꯡꯅꯕꯁꯤꯡ ꯑꯗꯨ ꯇꯞꯅ ꯇꯞꯅ ꯑꯁꯨꯝꯅ ꯀꯣꯛꯈꯤꯔꯝꯃꯤ꯫ ꯗꯣꯛꯇꯔ ꯁꯨꯅꯤꯟ ꯃꯍꯥꯛꯀꯤ ꯄ꯭ꯂꯥꯟ ꯑꯗꯨ ꯌꯥꯝꯅ ꯊꯨꯅ ꯄꯥꯡꯊꯣꯛꯂꯝꯗꯦ꯫ ꯑꯁꯨꯝꯅ ꯃꯈꯣꯏ ꯑꯅꯤ ꯍꯞꯇꯥ ꯑꯃ ꯂꯣꯏꯅꯔꯕ ꯃꯇꯨꯡꯗ ꯏꯀꯣꯏ ꯀꯣꯏꯖꯗꯅ ꯕꯤꯔꯦꯟꯗ꯭ꯔꯅ ꯍꯥꯏꯔꯛꯈꯤ, "ꯗꯣꯛꯇꯔ, ꯑꯩꯒꯤ ꯁꯤꯒꯤ ꯌꯥꯄꯪꯁꯦ ꯌꯥꯝꯅ ꯅꯥꯕ꯫ ꯗꯣꯛꯇꯔ, ꯁꯤ ꯑꯃꯨꯛꯇꯪ ꯌꯦꯡꯕꯤꯕ ꯌꯥꯕ꯭ꯔꯥ? ꯑꯁ, ꯑꯩꯒꯤ ꯊꯕꯛ ꯃꯇꯥ ꯑꯁꯤꯒ, ꯑꯗꯨ ꯍꯌꯦꯡ ꯅꯪ ꯍꯣꯁꯄꯤꯇꯥꯜꯗ ꯂꯥꯛꯄꯗ ꯆꯪꯉꯣ꯫" "ꯗꯣꯛꯇꯔ, ꯑꯗꯨ ꯗꯣꯛꯇꯔ ꯍꯣꯏꯅ ꯌꯦꯡꯕ ꯑꯗꯨꯝ ꯌꯥꯔꯣꯏꯗ꯭ꯔꯣ?" "ꯌꯥꯅꯤ, ꯌꯥꯅꯤ꯫ ꯍꯌꯦꯡ ꯊꯕꯛ ꯍꯜꯂꯛꯄꯗ ꯍꯣꯁꯄꯤꯇꯥꯜ ꯆꯪꯉꯣ, ꯑꯗꯨꯒ ꯌꯦꯡꯁꯤ꯫" ꯑꯁꯨꯝꯅ ꯍꯥꯏꯈꯤꯔꯝꯃꯤ꯫ ꯅꯨꯃꯤꯠ ꯑꯁꯤꯒꯤ ꯅꯨꯃꯤꯗꯥꯡꯗ ꯗꯣꯛꯇꯔ ꯑꯁꯤꯅ ꯋꯥꯈꯜ ꯑꯃꯈꯛ ꯈꯟꯈꯤ꯫ ꯃꯍꯥꯛꯅ ꯁꯤꯜꯂꯤꯕ ꯄ꯭ꯂꯥꯟ ꯑꯁꯤ ꯃꯊꯪ ꯃꯊꯪ ꯃꯥꯏ ꯄꯥꯛꯂꯦ꯫ ꯂꯣꯏꯅꯅ ꯃꯍꯥꯛꯅ ꯇꯧꯒꯗꯕ ꯄ꯭ꯂꯥꯟ ꯑꯁꯤ ꯁꯣꯏꯗꯅꯃꯛ ꯃꯊꯪ ꯃꯊꯪ ꯄꯥꯡꯊꯣꯛꯄ ꯌꯥꯔꯒꯅꯤ ꯍꯥꯏꯕꯁꯤ ꯈꯟꯈꯤꯔꯝꯃꯤ꯫ ꯃꯁꯤꯒꯤ ꯃꯇꯨꯡꯗ ꯕꯤꯔꯦꯟꯗ꯭ꯔꯗ ꯗꯣꯛꯇꯔ ꯁꯨꯅꯤꯜꯅ ꯀꯣꯜ ꯇꯧꯈꯤꯔꯝꯃꯤ ꯑꯃꯗꯤ ꯃꯌꯨꯝꯗ ꯂꯥꯛꯅꯕ ꯍꯥꯏꯈꯤꯔꯝꯃꯤ꯫ ꯂꯣꯏꯅꯅ ꯃꯍꯥꯛꯀꯤ ꯑꯅꯥꯕ ꯌꯥꯄꯪ ꯑꯗꯨ ꯃꯌꯥ ꯀꯥꯊꯣꯛꯇꯨꯅ ꯌꯦꯡꯍꯟꯈꯤ꯫ ꯃꯇꯝ ꯑꯗꯨꯗ ꯕꯤꯔꯦꯟꯗ꯭ꯔꯅ ꯌꯥꯄꯪ ꯑꯁꯤ ꯌꯥꯝꯅ ꯆꯤꯛꯏ ꯍꯥꯏꯈꯤ꯫ ꯂꯣꯏꯅꯅ ꯍꯣꯁꯄꯤꯇꯥꯜ ꯐꯥꯎꯕ ꯆꯠꯄ ꯃꯇꯝꯗ ꯌꯥ ꯆꯤꯛꯄ ꯑꯗꯨ ꯈꯔ ꯐꯅꯅꯕꯒꯤꯗꯃꯛ ꯍꯤꯗꯥꯛ ꯃꯆꯥ ꯑꯃ ꯀꯥꯞꯀꯦ ꯍꯥꯏꯈꯤ꯫ ꯃꯁꯤꯒꯤ ꯃꯇꯨꯡꯗ ꯃꯍꯥꯛꯀꯤ ꯄ꯭ꯂꯥꯟꯗꯒꯤ ꯗꯣꯛꯇꯔ ꯁꯨꯅꯤꯜꯅ ꯃꯍꯥꯛꯀꯤ ꯌꯥꯈꯣꯡꯗ ꯍꯤꯗꯥꯛ ꯑꯃ ꯀꯥꯞꯈꯤ꯫ ꯍꯤꯗꯥꯛ ꯑꯁꯤ ꯀꯥꯞꯈꯤꯕ ꯃꯇꯨꯡꯗꯒꯤꯗꯤ ꯁꯨꯅꯤꯜ ꯇꯨꯝꯊꯈꯤꯔꯝꯃꯤ꯫ ꯃꯁꯤꯒꯤ ꯃꯇꯨꯡꯗ ꯗꯣꯛꯇꯔ ꯁꯨꯅꯤꯜ ꯃꯥꯏꯊꯣꯡꯗ ꯃꯣꯃꯣꯟ ꯅꯣꯛꯆꯈꯤ ꯑꯃꯗꯤ ꯍꯥꯏꯈꯤꯔꯝꯃꯤ, "ꯅꯪꯒꯨꯝꯕ ꯀꯩꯁꯨ ꯂꯩꯇꯕ ꯑꯃꯈꯛꯅ ꯑꯩꯉꯣꯟꯗ ꯁꯤꯡꯅꯕ? ꯅꯨꯃꯤꯠ ꯀꯌꯥꯅꯤꯅꯣ ꯅꯪꯅ ꯑꯩꯉꯣꯟꯗ ꯋꯥꯍꯟꯈꯤꯕ? ꯍꯥ? ꯆꯍꯤ ꯀꯌꯥꯅꯣ ꯑꯩꯅ ꯗꯣꯛꯇꯔ ꯑꯣꯏꯕꯒꯤ ꯁꯤꯟꯐꯝ ꯑꯁꯤꯗ ꯂꯩꯔꯛꯂꯤꯕꯁꯤ? ꯅꯪꯒꯨꯝꯕ ꯀꯩꯁꯨ ꯂꯩꯇꯕ, ꯇꯨꯃꯤꯠ ꯀꯥꯡꯗꯒꯤ ꯍꯧꯔꯛꯄ ꯅꯪꯒꯨꯝꯕꯅ ꯑꯩꯒꯤ ꯃꯥꯌꯣꯛꯇ ꯁꯤꯡꯅꯕ ꯁꯥꯏ꯫ ꯍꯧꯖꯤꯛ ꯀꯔꯤ ꯊꯣꯛꯑꯦ? ꯀꯔꯤ ꯊꯣꯛꯑꯦ? ꯑꯩꯅ ꯀꯔꯤ ꯇꯧꯕꯒꯦ ꯍꯥꯏꯕꯗꯣ ꯅꯪ ꯌꯦꯡꯉꯨ꯫" ꯑꯁꯨꯝꯅ ꯇꯨꯝꯊꯈ꯭ꯔꯕ ꯕꯤꯔꯦꯟꯗ꯭ꯔꯒꯤ ꯃꯁꯥꯗ ꯗꯣꯛꯇꯔ ꯁꯨꯅꯤꯜꯅ ꯍꯥꯏꯈꯤꯔꯝꯃꯤ ꯑꯃꯗꯤ ꯃꯍꯥꯛꯀꯤ ꯁꯣꯐꯥ ꯑꯗꯨꯗ ꯇꯨꯝꯊꯗꯨꯅ ꯂꯩꯔꯕ ꯕꯤꯔꯦꯟꯗ꯭ꯔꯕꯨ ꯃꯈꯣꯡ ꯄꯥꯏꯗꯨꯅ ꯁꯣꯔꯣ ꯁꯣꯔꯣ ꯆꯤꯡꯂꯝꯃꯤ꯫ ꯃꯍꯥꯛꯀꯤ ꯕꯥꯊꯔꯨꯝꯗ ꯄꯨꯁꯤꯟꯈꯤꯔꯝꯃꯤ꯫ ꯕꯥꯊꯔꯨꯝ ꯑꯗꯨꯒꯤ ꯃꯊꯛꯇ ꯃꯍꯥꯛꯅ ꯇꯦꯕꯜ ꯑꯃ ꯊꯥꯔꯝꯃꯤ꯫ ꯇꯦꯕꯜ ꯑꯗꯨꯒꯤ ꯃꯊꯛꯇ ꯃꯍꯥꯛꯅ ꯇꯨꯝꯊꯔꯤꯕ ꯕꯤꯔꯦꯟꯗ꯭ꯔ ꯊꯥꯡꯒꯠꯂꯝꯃꯤ꯫ ꯃꯁꯤꯒꯤ ꯃꯇꯨꯡꯗ ꯃꯍꯥꯛꯅ ꯄ꯭ꯂꯥꯟ ꯅꯤꯡꯊꯤꯅ ꯇꯧꯗꯨꯅ ꯃꯍꯥꯛꯀꯤ ꯕꯥꯊꯔꯨꯝ ꯑꯗꯨꯗ ꯑꯣꯄꯔꯦꯁꯟ ꯊꯤꯌꯦꯇꯔ ꯑꯃꯒꯨꯝꯅ ꯁꯔꯖꯤꯀꯦꯜ ꯕ꯭ꯂꯦꯗ ꯀꯌꯥꯃꯔꯨꯝ ꯊꯝꯂꯝꯃꯤ꯫ ꯕ꯭ꯂꯦꯗꯁꯤꯡ ꯑꯗꯨꯒꯤ ꯃꯅꯨꯡꯗꯒꯤ ꯈ꯭ꯋꯥꯏꯗꯒꯤ ꯑꯆꯧꯕ ꯕ꯭ꯂꯦꯗ ꯑꯃ ꯂꯧꯊꯣꯛꯂꯒ ꯕꯤꯔꯦꯟꯗ꯭ꯔꯒꯤ ꯃꯉꯛꯇ ꯂꯦꯟꯊꯠꯈꯤꯔꯝꯃꯤ꯫ ꯕꯤꯔꯦꯟꯗ꯭ꯔꯒꯤ ꯉꯛꯁꯝꯗꯒꯤ ꯂꯦꯞꯄ ꯂꯩꯇꯅ ꯏ ꯊꯣꯛꯂꯛꯈꯤ ꯑꯃꯗꯤ ꯇꯨꯝꯗꯨꯅ ꯂꯩꯔꯕꯁꯨ ꯕꯤꯔꯦꯟꯗ꯭ꯔ ꯆꯩꯅꯥ ꯑꯗꯨꯗꯤ ꯐꯥꯎꯕꯅꯤꯅ ꯇꯨꯝꯅ ꯇꯨꯝꯅ ꯆꯩꯅꯥ ꯐꯥꯎꯅ ꯃꯁꯥ ꯑꯗꯨ ꯈꯞ ꯈꯞ ꯆꯣꯡꯅ ꯈꯞꯈꯤꯔꯝꯃꯤ꯫ ꯑꯗꯨꯕꯨ ꯕꯤꯔꯦꯟꯗ꯭ꯔꯅ ꯆꯩꯅꯥ ꯈꯥꯡꯕ ꯑꯗꯨꯗ ꯗꯣꯛꯇꯔ ꯁꯨꯅꯤꯜꯅ ꯅꯣꯛꯆꯔꯝꯃꯤ꯫ ꯃꯔꯝꯗꯤ ꯃꯍꯥꯛꯅ ꯃꯇꯝ ꯀꯌꯥ ꯃꯉꯣꯟꯗ ꯕ꯭ꯂꯦꯛꯃꯦꯜ ꯇꯧꯗꯨꯅ ꯁꯥꯟꯅꯈꯤꯕ ꯑꯗꯨꯒꯤꯗꯃꯛ ꯃꯊꯃꯣꯏ ꯄꯦꯟꯅ ꯅꯣꯛꯆꯔꯝꯃꯤ꯫ ꯃꯁꯤꯒꯤ ꯃꯇꯨꯡꯗ ꯃꯤ ꯑꯃꯅ ꯄꯥꯛ ꯊꯥꯖꯗꯕ ꯃꯑꯣꯡꯗ ꯗꯣꯛꯇꯔ ꯁꯨꯅꯤꯜꯅ ꯕꯤꯔꯦꯟꯗ꯭ꯔ ꯁꯤꯕ ꯉꯥꯏꯈꯤꯔꯝꯃꯤ꯫ ꯑꯁꯨꯝꯅ ꯕꯤꯔꯦꯟꯗ꯭ꯔ ꯉꯥꯏꯍꯥꯛꯀꯤ ꯃꯇꯨꯡꯗ ꯁꯤꯈꯤꯔꯝꯃꯤ꯫ ꯑꯃꯗꯤ ꯗꯣꯛꯇꯔ ꯁꯨꯅꯤꯜ ꯍꯥꯏꯔꯤꯕ ꯃꯤꯑꯣꯏ ꯑꯁꯤꯅ ꯃꯍꯥꯛꯀꯤ ꯂꯩꯔꯤꯕ ꯁꯔꯖꯤꯀꯦꯜ ꯕ꯭ꯂꯦꯗꯁꯤꯡ ꯑꯗꯨꯗꯒꯤ ꯑꯊꯧ ꯑꯊꯧꯕ ꯕ꯭ꯂꯦꯗꯁꯤꯡ ꯑꯃꯗꯤ ꯊꯥꯡꯁꯤꯡ ꯂꯧꯊꯣꯔꯛꯇꯨꯅ ꯕꯤꯔꯦꯟꯗ꯭ꯔꯒꯤ ꯃꯁꯥ ꯑꯗꯨ, ꯃꯤꯑꯣꯏꯕꯒꯤ ꯍꯛꯆꯥꯡ ꯑꯗꯨ ꯃꯀꯛ ꯃꯀꯛ ꯀꯛꯇꯨꯅ ꯁꯦꯝꯕ ꯍꯧꯈꯤ꯫ ꯑꯇꯥꯕꯁꯤꯡꯅ ꯁꯣꯏꯗꯅꯃꯛꯀꯤ ꯉꯛꯄꯤꯔꯝꯒꯅꯤ꯫ ꯊꯥꯖꯕꯤꯗꯕ ꯇꯧꯕꯤꯒꯅꯨ꯫ ꯏꯪ 2019ꯒꯤ ꯈ꯭ꯋꯥꯏꯗꯒꯤ ꯅꯧꯕ ꯀꯦꯁ ꯑꯃꯈꯛ꯫ ꯑꯁꯨꯝꯅ ꯄꯣꯁꯃꯣꯔꯇꯦꯝ ꯇꯧꯕ ꯗꯣꯛꯇꯔ ꯑꯃꯈꯛꯅ ꯃꯤ ꯑꯃꯅ ꯃꯇꯧ ꯀꯔꯝꯅ ꯄꯣꯁꯃꯣꯔꯇꯦꯝ ꯇꯧꯏ? ꯃꯤ ꯑꯃꯗ ꯊꯥꯡ ꯊꯥꯕ ꯃꯇꯝꯗ ꯑꯀꯤꯕ ꯍꯪꯒꯣꯏꯕ ꯑꯃꯠꯇ ꯂꯩꯇꯕꯒꯨꯝ ꯃꯍꯥꯛꯅ ꯕꯤꯔꯦꯟꯗ꯭ꯔꯒꯤ ꯃꯁꯥꯗ ꯊꯥꯡ ꯊꯥꯈꯤꯔꯝꯃꯤ꯫ ꯃꯁꯤꯒꯤ ꯃꯇꯨꯡꯗ ꯃꯍꯥꯛꯅ ꯀꯔꯤꯒꯨꯝꯕ ꯑꯃꯠꯇ ꯅꯥꯆꯨꯡꯗꯅ ꯕꯤꯔꯦꯟꯗ꯭ꯔꯒꯤ ꯃꯁꯥ ꯑꯗꯨ ꯄꯤꯛꯅ ꯄꯤꯛꯅ ꯁꯥ ꯁꯦꯝꯕꯒꯨꯝ ꯃꯀꯛ ꯃꯀꯛ ꯀꯛꯄ ꯍꯧꯈꯤ ꯑꯃꯗꯤ ꯃꯍꯥꯛꯅ ꯍꯥꯟꯅ ꯊꯝꯕ ꯑꯦꯁꯤꯗ ꯌꯥꯝꯅ ꯌꯥꯎꯕ ꯀꯣꯟꯁꯦꯟꯇ꯭ꯔꯦꯠ ꯑꯣꯏꯔꯕ ꯑꯦꯁꯤꯗ ꯑꯗꯨ ꯗ꯭ꯔꯝ ꯑꯃꯗ ꯊꯝꯈꯤ꯫ ꯗ꯭ꯔꯝ ꯑꯗꯨꯒꯤ ꯃꯅꯨꯡꯗ ꯃꯍꯥꯛꯅ ꯀꯛꯂꯤꯕ ꯃꯤꯒꯤ ꯁꯥꯗꯣꯡꯁꯤꯡ ꯑꯗꯨ ꯃꯆꯦꯠ ꯃꯆꯦꯠ ꯈꯔꯒ ꯊꯥꯗꯔꯝꯃꯤ꯫ ꯀꯅꯥꯒꯨꯝꯕꯅ ꯃꯤ ꯑꯃ ꯃꯍꯥꯛꯀꯤ ꯃꯌꯨꯝꯗꯨꯗ ꯃꯤ ꯑꯗꯨ ꯍꯥꯠꯂꯕꯗꯤ, ꯌꯨꯝ ꯑꯗꯨꯗ ꯑꯁꯤꯕ ꯑꯗꯨ ꯊꯝꯕ ꯌꯥꯗꯕꯅꯤꯅ, ꯌꯨꯝ ꯑꯗꯨꯗꯒꯤ ꯄꯨꯊꯣꯛꯄ ꯍꯥꯏꯕꯁꯤ ꯌꯥꯝꯅ ꯑꯔꯨꯕ ꯑꯃꯅꯤ꯫ ꯑꯁꯨꯝꯅ ꯗꯣꯛꯇꯔ ꯁꯨꯅꯤꯜꯅ ꯂꯩꯔꯤꯕ ꯃꯐꯝ ꯑꯗꯨꯗꯒꯤ ꯀꯔꯤꯒꯨꯝꯕ ꯑꯁꯤꯕ ꯑꯗꯨ ꯄꯨꯊꯣꯛꯄ ꯃꯇꯝꯗ ꯂꯩꯀꯥꯏ ꯌꯨꯝꯊꯪꯅꯔꯤꯕ ꯃꯤꯑꯣꯏꯁꯤꯡꯅ ꯁꯣꯏꯗꯅ ꯈꯪꯒꯗꯕ ꯃꯔꯝꯅ ꯄ꯭ꯂꯥꯟ ꯑꯁꯤ ꯃꯥꯡꯖꯧꯅꯅ ꯃꯍꯥꯛꯅ ꯁꯦꯝ ꯁꯥꯗꯣꯛꯈꯤ꯫ ꯃꯁꯤꯃꯛꯅꯅꯤ ꯃꯍꯥꯛꯅ ꯑꯦꯁꯤꯗ ꯑꯗꯨꯗ ꯑꯁꯤꯕꯒꯤ ꯃꯁꯥ ꯑꯗꯨ ꯑꯦꯁꯤꯗ ꯑꯗꯨꯗ ꯃꯆꯦꯠ ꯃꯆꯦꯠ ꯃꯥꯡꯍꯜꯂꯤꯕ꯫ ꯑꯁꯨꯝꯅ ꯃꯊꯟꯇ ꯂꯩꯕ ꯌꯨꯝ ꯑꯗꯨꯗ ꯃꯍꯥꯛꯅ ꯑꯊꯦꯡꯕ ꯑꯍꯤꯡ ꯄꯨꯡ 1:30 ꯍꯦꯜꯂꯕ ꯐꯥꯎꯕ ꯊꯕꯛ ꯑꯗꯨ ꯆꯠꯊꯔꯝꯃꯤ꯫ ꯑꯗꯨꯕꯨ ꯑꯁꯤꯕ ꯃꯁꯥ ꯑꯗꯨ ꯃꯍꯥꯛꯅ ꯄꯤꯛꯅ ꯀꯛꯄ ꯃꯔꯝꯅ ꯂꯣꯏꯁꯤꯟꯕꯗꯤ ꯉꯝꯂꯝꯗꯦ ꯑꯃꯗꯤ ꯃꯍꯥꯛ ꯊꯦꯡꯂꯕ ꯑꯗꯨꯗ ꯌꯨꯝ ꯑꯗꯨꯗ ꯑꯗꯨꯃꯛ ꯇꯨꯝꯈꯤ꯫ ꯑꯁꯤꯕ ꯑꯃ ꯍꯥꯏꯕꯁꯤ ꯀꯔꯤꯒꯨꯝꯕ ꯄꯠꯊꯛ ꯄꯨꯝꯊꯔꯛꯄ ꯃꯇꯝꯗ ꯃꯍꯥꯛꯀꯤ ꯃꯅꯝ ꯅꯝꯊꯤꯕ ꯑꯗꯨꯅ ꯈꯥꯡꯕ ꯉꯝꯗꯦ꯫ ꯑꯗꯨꯕꯨ ꯕꯤꯔꯦꯟꯗ꯭ꯔ ꯍꯥꯠꯈꯤꯕ ꯑꯁꯤ ꯀꯨꯏꯗ꯭ꯔꯤꯕꯅꯤꯅ ꯃꯍꯥꯛꯀꯤ ꯃꯁꯥꯗꯒꯤ ꯀꯔꯤꯒꯨꯝꯕ ꯅꯝꯊꯤꯕꯒꯤ ꯃꯅꯝꯁꯤꯡꯗꯤ ꯊꯣꯔꯛꯈꯤꯔꯝꯗꯦ꯫ ꯅꯤꯡꯊꯝꯊꯥ ꯃꯇꯝ ꯑꯣꯏꯕꯅ ꯃꯅꯝ ꯊꯣꯏꯅ ꯂꯥꯛꯈꯤꯗꯦ꯫ ꯃꯊꯪꯒꯤ ꯅꯨꯃꯤꯠꯇ ꯗꯣꯛꯇꯔ ꯁꯨꯅꯤꯜ ꯍꯣꯁꯄꯤꯇꯥꯜꯗ ꯆꯠꯈꯤꯔꯝꯃꯤ ꯑꯃꯗꯤ ꯃꯍꯥꯛꯀꯤ OPDꯗ ꯄꯦꯁꯦꯟ ꯈꯔꯁꯨ ꯃꯍꯥꯛꯅ ꯂꯥꯌꯦꯡꯈꯤ ꯑꯃꯗꯤ ꯑꯁꯤꯕ ꯃꯁꯥ ꯑꯃ ꯂꯩꯍꯧꯕꯅ ꯃꯍꯥꯛꯀꯤ ꯖꯨꯅꯤꯌꯔ ꯑꯣꯏꯕ ꯁ꯭ꯇꯥꯐꯁꯤꯡꯗ, ꯗꯣꯛꯇꯔꯁꯤꯡꯗ ꯃꯍꯥꯛ ꯌꯨꯝꯗ ꯊꯕꯛ ꯑꯃ ꯂꯩꯍꯧꯔꯦ, ꯀꯔꯤꯒꯨꯝꯕ ꯄꯣꯁꯃꯣꯔꯇꯦꯝ ꯂꯥꯛꯂꯕꯁꯨ ꯅꯈꯣꯏ ꯐꯖꯅ ꯄꯥꯡꯊꯣꯛꯂꯝꯃꯨ ꯍꯥꯏꯗꯨꯅ ꯃꯍꯥꯛ ꯌꯨꯝ ꯑꯗꯨꯗ ꯆꯠꯈꯤ꯫ ꯑꯁꯨꯝꯅ ꯃꯍꯥꯛꯅ ꯌꯨꯝ ꯑꯗꯨꯗ ꯂꯥꯛꯇ꯭ꯔꯤꯉꯩꯒꯤ ꯃꯇꯝꯗ ꯂꯩꯀꯥꯏꯒꯤ ꯃꯤ ꯈꯔꯅ ꯉꯔꯥꯡꯗꯒꯤ ꯂꯩꯀꯥꯏ ꯑꯁꯤꯗ ꯒ꯭ꯌꯥꯁ ꯂꯤꯛ ꯑꯣꯏꯕꯒꯨꯝꯕ ꯀꯔꯤꯅꯣ ꯍꯥꯏꯐꯝ ꯈꯪꯗꯕ ꯃꯅꯝ ꯑꯃ ꯅꯝꯃꯤ ꯍꯥꯏꯗꯨꯅ ꯂꯩꯀꯥꯏꯒꯤ ꯃꯤꯑꯣꯏꯁꯤꯡ ꯋꯥ ꯉꯥꯡꯅꯔꯝꯃꯤ꯫ ꯂꯩꯀꯥꯏꯒꯤ ꯃꯤꯑꯣꯏꯁꯤꯡ ꯇꯧꯐꯝ ꯈꯪꯂꯝꯗꯦ꯫ ꯃꯅꯝ ꯑꯗꯨ ꯀꯔꯤꯅꯣ ꯍꯥꯏꯕꯗꯤ ꯍꯥꯏꯕ ꯉꯝꯗꯕ, ꯑꯗꯨꯒ ꯅꯝꯊꯤꯕ ꯃꯅꯝ ꯑꯃꯗꯤ ꯒ꯭ꯌꯥꯁꯀꯤ ꯃꯅꯝꯒꯨꯝꯕ ꯈꯔꯗꯤ ꯑꯗꯨꯝ ꯐꯥꯎꯔꯝꯃꯤ꯫ ꯑꯁꯨꯝꯅ ꯂꯩꯀꯥꯏꯒꯤ ꯃꯤꯌꯥꯝꯅ ꯃꯅꯝ ꯑꯁꯤ ꯀꯔꯝꯕ ꯖꯒꯥꯗꯒꯤ ꯂꯥꯛꯄꯅꯣ ꯍꯥꯏꯅ ꯊꯤꯕ ꯃꯇꯝꯗ, ꯗꯣꯛꯇꯔ ꯁꯨꯅꯤꯜꯅ ꯂꯩꯔꯤꯕ ꯃꯐꯝ ꯑꯁꯤꯗꯒꯤ ꯂꯥꯛꯄꯅꯤ ꯍꯥꯏꯕꯁꯤ ꯃꯤꯌꯥꯝꯅ ꯈꯪꯈꯤꯔꯝꯃꯤ꯫ ꯃꯁꯤꯒꯤ ꯃꯇꯨꯡꯗ ꯗꯣꯛꯇꯔ ꯁꯨꯅꯤꯜ ꯃꯌꯨꯝꯗ ꯌꯧꯔꯛꯈꯤ ꯑꯃꯗꯤ ꯃꯍꯥꯛꯅ ꯕꯤꯔꯦꯟꯗ꯭ꯔꯒꯤ ꯑꯁꯤꯕ ꯃꯁꯥ ꯑꯗꯨ ꯃꯇꯨꯞ ꯃꯇꯨꯞ ꯀꯌꯥ ꯊꯣꯛꯅ ꯑꯃꯨꯛ ꯃꯈꯥ ꯇꯥꯅ ꯀꯛꯈꯤꯔꯝꯃꯤ ꯑꯃꯗꯤ ꯑꯦꯁꯤꯗꯇ ꯑꯗꯨꯃꯛ ꯊꯥꯗꯕꯁꯨ ꯍꯧꯈꯤꯔꯝꯃꯤ꯫ ꯂꯩꯀꯥꯏꯒꯤ ꯃꯤꯌꯥꯝꯅ ꯉꯔꯥꯡ ꯅꯝꯈꯤꯕ ꯃꯅꯝ ꯑꯗꯨ ꯑꯃꯨꯛ ꯅꯝꯂꯛꯂꯦ ꯍꯥꯏꯗꯨꯅ ꯂꯩꯀꯥꯏꯒꯤ ꯃꯤ ꯊꯣꯔꯛꯇꯨꯅ ꯀꯗꯥꯏꯗꯒꯤ ꯂꯥꯛꯄ ꯃꯅꯝꯅꯣ ꯍꯥꯏꯗꯨꯅ ꯊꯤꯕ ꯍꯧꯈꯤ꯫ ꯑꯁꯨꯝꯅ ꯍꯥꯏꯐꯝ ꯈꯪꯗꯅ ꯃꯅꯝ ꯑꯁꯤ ꯂꯩꯀꯥꯏꯒꯤ ꯃꯤꯑꯣꯏꯅ ꯈꯥꯡꯕ ꯋꯥꯅ ꯂꯩꯈꯤꯔꯝꯃꯤ꯫ ꯑꯗꯨꯕꯨ ꯗꯣꯛꯇꯔ ꯁꯨꯅꯤꯜꯅ ꯂꯩꯔꯤꯕ ꯌꯨꯝ ꯑꯁꯤꯒꯤ ꯃꯄꯥꯗꯒꯤ ꯃꯅꯝ ꯑꯁꯤ ꯊꯣꯔꯛꯄꯅꯤ ꯍꯥꯏꯕꯁꯤ ꯂꯩꯀꯥꯏꯒꯤ ꯃꯤꯅ ꯈꯪꯈꯤꯔꯝꯃꯤ꯫ ꯑꯗꯨꯕꯨ ꯗꯣꯛꯇꯔ ꯁꯨꯅꯤꯜꯗꯤ ꯀꯔꯤꯒꯨꯝꯕ ꯑꯃꯠꯇ ꯈꯪꯂꯝꯗꯦ꯫ ꯃꯁꯤꯒꯤ ꯃꯇꯨꯡꯗ ꯂꯩꯀꯥꯏꯒꯤ ꯃꯤꯑꯣꯏꯅ ꯄꯨꯂꯤꯁꯇ ꯀꯣꯜ ꯇꯧꯈꯤ ꯑꯃꯗꯤ ꯃꯐꯝ ꯑꯗꯨꯗ ꯒ꯭ꯌꯥꯁ ꯂꯤꯛ ꯑꯣꯏꯕ ꯃꯥꯜꯂꯤ, ꯈꯨꯗꯣꯡꯊꯤꯕ ꯊꯣꯛꯇ꯭ꯔꯤꯉꯩꯗ ꯌꯦꯡꯕꯤꯌꯨ ꯍꯥꯏꯗꯨꯅ ꯃꯤꯌꯥꯝꯅ ꯍꯥꯏꯔꯝꯃꯤ꯫ ꯃꯐꯝ ꯑꯗꯨꯗ ꯄꯨꯂꯤꯁ ꯂꯥꯛꯈꯤ꯫ ꯂꯩꯀꯥꯏꯒꯤ ꯃꯤ ꯈꯔ ꯎꯅꯈꯤ ꯑꯃꯗꯤ ꯃꯅꯝ ꯑꯗꯨ ꯄꯨꯂꯤꯁꯅꯁꯨ ꯌꯥꯝꯅ ꯅꯝꯈꯤꯔꯝꯃꯤ ꯑꯃꯗꯤ ꯃꯅꯝ ꯑꯁꯤ ꯗꯣꯛꯇꯔ ꯁꯨꯅꯤꯜꯒꯤ ꯌꯨꯝ ꯑꯁꯤꯗ ꯈꯔ ꯍꯦꯟꯅ ꯅꯝꯃꯤ ꯍꯥꯏꯕꯁꯤ ꯈꯟꯈꯤ꯫ ꯄꯨꯂꯤꯁꯅ ꯑꯁꯦꯡꯕ ꯑꯃ ꯈꯪꯅꯅꯕ ꯍꯣꯠꯅꯕꯗ ꯗꯣꯛꯇꯔ ꯁꯨꯅꯤꯜꯒꯤ ꯌꯨꯝꯗ ꯊꯣꯡ ꯊꯤꯟꯈꯤꯔꯝꯃꯤ, ꯑꯗꯨꯕꯨ ꯗꯣꯛꯇꯔ ꯁꯨꯅꯤꯜ ꯌꯨꯝ ꯑꯗꯨꯗ ꯃꯤ ꯑꯃꯠꯇ ꯂꯩꯇꯕꯅ ꯊꯣꯡ ꯑꯗꯨ ꯍꯥꯡꯂꯝꯗꯦ꯫ ꯃꯇꯝ ꯑꯗꯨꯗ ꯗꯣꯛꯇꯔ ꯁꯨꯅꯤꯜꯗꯤ ꯃꯍꯥꯛꯀꯤ ꯕꯥꯊꯔꯨꯝꯗ ꯂꯩꯕ ꯃꯔꯝꯅ ꯄꯨꯂꯤꯁꯅ ꯀꯧꯕꯁꯨ ꯇꯥꯈꯤꯔꯝꯗꯦ꯫ ꯃꯁꯤꯒꯤ ꯃꯇꯨꯡꯗ ꯄꯨꯂꯤꯁꯅ ꯏꯃꯨꯡ ꯑꯗꯨꯗꯒꯤ ꯃꯅꯝ ꯑꯗꯨ ꯌꯥꯝꯅ ꯅꯝꯕ ꯃꯔꯝꯅ ꯊꯣꯡ ꯑꯗꯨ ꯄꯨꯂꯤꯁꯅ ꯅꯝꯗꯨꯅ ꯅꯝꯈꯥꯏꯔꯝꯃꯤ ꯑꯃꯗꯤ ꯌꯨꯝ ꯑꯗꯨꯗ ꯆꯪꯂꯝꯃꯤ꯫ ꯌꯨꯝ ꯑꯗꯨꯗ ꯀꯣꯏꯊꯤ ꯊꯤꯈꯤ, ꯀꯅꯥꯒꯨꯝꯕ ꯑꯃꯠꯇ ꯂꯩꯔꯝꯗꯦ꯫ ꯑꯗꯨꯕꯨ ꯌꯨꯝ ꯑꯗꯨꯗ ꯃꯅꯝ ꯅꯝꯕꯒꯤ ꯆꯥꯡ ꯑꯁꯤ ꯌꯥꯝꯅ ꯍꯦꯟꯒꯠꯂꯛꯂꯝꯃꯤ꯫ ꯃꯁꯤꯒꯤ ꯃꯇꯨꯡꯗ ꯏꯃꯨꯡ ꯑꯗꯨꯗ ꯀꯣꯏꯊꯤ ꯊꯤꯕ ꯃꯇꯝꯗ ꯐꯪꯂꯛꯇꯕ ꯃꯇꯨꯡꯗꯒꯤ ꯕꯥꯊꯔꯨꯝꯒꯤ ꯊꯣꯡ ꯑꯗꯨ ꯄꯨꯂꯤꯁꯅ ꯍꯥꯡꯗꯣꯛꯂꯨꯕ ꯃꯇꯝꯗ ꯗꯣꯛꯇꯔ ꯁꯨꯅꯤꯜꯅ ꯑꯣꯏꯔꯝꯂꯤꯕ ꯐꯤꯕꯝ ꯑꯗꯨꯗꯤ ꯑꯎꯕ ꯃꯤꯅ ꯀꯝꯂꯥꯛ ꯅꯤꯛꯀꯗꯕ ꯋꯥꯐꯝꯅꯤ꯫ ꯃꯈꯨꯠꯇ ꯒ꯭ꯂꯣꯕ ꯑꯃ ꯎꯠꯇꯨꯅ ꯃꯆꯤꯟꯗ ꯃꯥꯁꯛ ꯑꯃ ꯎꯞꯇꯨꯅ ꯃꯍꯥꯛꯅ ꯁꯥ ꯑꯆꯧꯕ ꯑꯃ ꯁꯦꯝꯕꯒꯨꯝ ꯕꯤꯔꯦꯟꯗ꯭ꯔꯒꯤ ꯑꯁꯤꯕ ꯍꯛꯆꯥꯡ ꯑꯗꯨ ꯁꯥ ꯑꯃꯒꯨꯝꯅ ꯃꯀꯛ ꯃꯀꯛ ꯃꯁꯤꯡ ꯀꯌꯥꯃꯔꯨꯝ ꯊꯣꯛꯇꯨꯅ ꯀꯛꯂꯝꯃꯤ ꯑꯃꯗꯤ ꯀꯥ ꯑꯗꯨꯗ ꯃꯩꯈꯨ ꯋꯥ ꯋꯥ ꯍꯧꯗꯨꯅ ꯂꯩꯔꯝꯃꯤ꯫ ꯊꯧꯗꯣꯛ ꯑꯗꯨ ꯄꯨꯂꯤꯁꯅ ꯊꯣꯡ ꯍꯥꯡꯗꯣꯛꯄ ꯃꯇꯝꯗ ꯂꯥꯏꯚ ꯑꯣꯏꯅ ꯎꯈꯤ ꯑꯃꯗꯤ ꯗꯣꯛꯇꯔ ꯁꯨꯅꯤꯜꯅꯁꯨ ꯃꯐꯝ ꯑꯗꯨꯗ ꯃꯇꯧ ꯀꯔꯝꯅ ꯄꯨꯂꯤꯁ ꯂꯥꯛꯂꯝꯂꯤꯕꯅꯣ ꯃꯍꯥꯛꯁꯨ ꯌꯥꯝꯅ ꯉꯛꯈꯤꯔꯝꯃꯤ꯫ ꯃꯁꯤꯒꯤ ꯃꯇꯨꯡꯗ ꯀꯔꯤ ꯇꯧꯔꯤꯕꯅꯣ ꯍꯥꯏꯅ ꯄꯨꯂꯤꯁꯅ ꯍꯪꯈꯤꯕ ꯃꯇꯝꯗ ꯃꯍꯥꯛ ꯈꯨꯝꯈꯤꯗꯦ ꯑꯃꯗꯤ ꯃꯍꯥꯛ ꯍꯧꯒꯠꯂꯛꯈꯤ꯫ ꯃꯀꯣꯛ ꯑꯃꯨꯛ ꯄꯥꯏ, ꯃꯉꯛ ꯑꯃꯨꯛ ꯍꯥꯏ, ꯃꯆꯤꯟꯗ ꯃꯨꯔꯨꯝ ꯃꯨꯔꯨꯝ ꯑꯃꯨꯛ ꯁꯣꯟ, ꯃꯍꯥꯛ ꯑꯉꯛꯄ ꯐꯤꯕꯝ ꯑꯃꯗ ꯂꯩꯈꯤ꯫ ꯄꯨꯂꯤꯁꯅ ꯈꯟꯈꯤ, ꯁꯤꯅꯤꯌꯔ ꯗꯣꯛꯇꯔ ꯑꯃ ꯑꯣꯏꯔꯕꯁꯨ ꯁꯥꯏꯀ꯭ꯔꯦꯇꯤꯛꯀꯤ ꯄ꯭ꯔꯣꯕ꯭ꯂꯦꯝ ꯂꯩꯔꯕ, ꯑꯦꯕꯅꯣꯔꯃꯦꯜ ꯑꯣꯏꯔꯕ ꯃꯤꯑꯣꯏ ꯑꯃꯁꯨ ꯃꯥꯟꯈꯤꯔꯝꯃꯤ꯫ ꯑꯃꯨꯛꯇ ꯎꯈꯤꯗ꯭ꯔꯕ ꯐꯤꯕꯝ ꯑꯗꯨꯗ ꯄꯨꯂꯤꯁꯅ ꯎꯕ ꯃꯇꯝꯗ ꯑꯉꯛꯄ ꯐꯥꯎꯈꯤ꯫ ꯕꯥꯊꯔꯨꯝ ꯑꯗꯨꯒꯤ ꯀꯥ ꯃꯅꯨꯡ ꯑꯗꯨꯗ ꯃꯇꯨꯞ ꯃꯇꯨꯞ ꯃꯆꯥ ꯃꯆꯥ ꯄꯤꯛꯅ 500ꯔꯣꯝꯒꯤ ꯆꯥꯡꯗ ꯀꯛꯇꯨꯅ ꯊꯝꯂꯝꯃꯤ꯫ ꯃꯇꯝ ꯑꯗꯨꯗ ꯑꯁꯤꯕ ꯍꯛꯆꯥꯡ ꯑꯗꯨ ꯀꯅꯥꯒꯤꯅꯣ ꯍꯥꯏꯅ ꯌꯦꯡꯒꯗꯕꯁꯨ ꯑꯁꯤꯕ ꯃꯁꯥ ꯑꯗꯨꯒꯤ ꯀꯣꯛꯀꯤ ꯁꯔꯨꯛ ꯌꯥꯎꯔꯝꯗꯦ꯫ ꯃꯁꯤꯒꯤ ꯃꯔꯝꯗꯤ ꯗꯣꯛꯇꯔ ꯁꯨꯅꯤꯅ ꯀꯣꯛꯀꯤ ꯁꯔꯨꯛ ꯑꯁꯤ ꯉꯔꯥꯡ ꯑꯉꯟꯕ ꯃꯇꯝꯗ ꯃꯍꯥꯛꯅ ꯃꯀꯣꯛꯀꯤ ꯁꯔꯨꯛ ꯑꯁꯤ ꯀꯛꯊꯠꯂꯒ ꯑꯦꯁꯤꯗꯀꯤ ꯃꯅꯨꯡꯗ ꯊꯥꯗꯗꯨꯅ ꯁꯣꯛꯗꯠꯍꯜꯂꯝꯃꯤ꯫ ꯃꯔꯝ ꯑꯁꯤꯅ ꯑꯁꯤꯕꯁꯤ ꯀꯅꯥꯅꯣ ꯍꯥꯏꯕꯁꯤ ꯃꯁꯛ ꯈꯪꯕ ꯉꯝꯈꯤꯗꯦ ꯑꯃꯗꯤ ꯄꯨꯂꯤꯁꯅ ꯇꯧꯔꯤꯕꯁꯤ ꯀꯔꯤꯅꯣ ꯍꯥꯏꯗꯨꯅ ꯃꯉꯣꯟꯗ ꯍꯥꯏꯈꯤꯔꯝꯃꯤ꯫ ꯃꯍꯥꯛ ꯐꯅ ꯀꯨꯏꯅ ꯈꯨꯝꯈꯤꯔꯝꯗꯦ꯫ ꯑꯗꯨꯕꯨ ꯃꯁꯤꯒꯤ ꯃꯇꯨꯡꯗ ꯃꯍꯥꯛꯅ ꯍꯥꯏꯔꯛꯄ ꯋꯥꯐꯝꯁꯤꯡ ꯑꯗꯨꯗ ꯄꯨꯂꯤꯁꯅ ꯉꯛꯄ ꯐꯥꯎꯈꯤ꯫ "ꯏꯟꯁꯄꯦꯛꯇꯔ, ꯑꯁꯤꯕꯁꯤ ꯕꯤꯔꯦꯟꯗ꯭ꯔ ꯀꯧꯕꯅꯤ꯫ ꯑꯩꯒꯤ ꯗ꯭ꯔꯥꯏꯚꯔ ꯑꯣꯏꯕꯅꯤ꯫ ꯃꯍꯥꯛ ꯌꯥꯝꯅ ꯐꯠꯇꯕ ꯃꯤꯅꯤ꯫ ꯑꯩꯒꯤ ꯄꯨꯟꯁꯤꯕꯨ ꯂꯩꯈꯥ ꯇꯥꯅꯅꯕꯒꯤꯗꯃꯛ ꯃꯇꯝ ꯀꯌꯥꯒꯤ ꯃꯃꯥꯡꯗꯒꯤ ꯃꯍꯥꯛꯅ ꯑꯩꯉꯣꯟꯗ ꯕ꯭ꯂꯦꯛꯃꯦꯜ ꯇꯧꯗꯨꯅ ꯂꯥꯛꯄꯅꯤ꯫ ꯌꯦꯁ, ꯑꯩꯒꯤ ꯅꯨꯄꯤꯗꯣ ꯉꯁꯤꯗꯒꯤ ꯆꯍꯤ 1ꯒꯤ ꯃꯃꯥꯡꯗ ꯇꯥꯏꯕꯪꯄꯥꯟ ꯊꯥꯗꯣꯛꯇꯨꯅ ꯆꯠꯈꯤ꯫ ꯑꯗꯨꯕꯨ ꯌꯨꯝ ꯑꯁꯤꯗ ꯅꯨꯄꯤ ꯑꯃꯠꯇ ꯂꯩꯇꯕꯗꯒꯤ ꯌꯨꯝ ꯑꯁꯤꯒꯤ ꯍꯦꯜꯄꯔ ꯑꯣꯏꯅꯅꯕꯒꯤꯗꯃꯛ ꯃꯍꯥꯛꯀꯤ ꯅꯨꯄꯤꯗꯨ ꯑꯩꯒꯤ ꯌꯨꯝꯁꯤꯗ ꯊꯕꯛ ꯇꯧꯗꯨꯅ ꯂꯩꯕꯅꯤ꯫ ꯑꯗꯨꯕꯨ ꯃꯍꯥꯛꯀꯤ ꯅꯨꯄꯤ ꯑꯃꯗꯤ ꯑꯩꯒꯤ ꯃꯔꯝꯗ ꯃꯍꯥꯛꯅ ꯆꯤꯡꯅꯕ ꯍꯦꯟꯈꯤ꯫ ꯂꯣꯏꯅꯅ ꯑꯍꯤꯡ ꯑꯊꯦꯡꯕ ꯀꯌꯥꯗ ꯑꯌꯨꯛ ꯅꯨꯡꯊꯤꯜꯗ ꯃꯍꯥꯛꯅ ꯑꯩꯉꯣꯟꯗ ꯕ꯭ꯂꯦꯛꯃꯦꯜ ꯇꯧꯈꯤ꯫ ꯃꯁꯤꯒꯤ ꯃꯔꯝ ꯑꯁꯤꯗ ꯑꯩꯅ ꯃꯉꯣꯟꯗ ꯀꯌꯥꯔꯛ ꯍꯟꯅ ꯁꯦꯡꯗꯣꯛꯈꯤ, ꯑꯗꯨꯕꯨ ꯃꯍꯥꯛꯅ ꯊꯥꯖꯈꯤꯗꯦ꯫ ꯂꯩꯕꯥꯛ ꯃꯤꯌꯥꯝ ꯃꯃꯥꯡꯗ ꯑꯩꯒꯤ ꯁꯥꯡꯂꯕ ꯑꯩꯒꯤ ꯀꯦꯔꯤꯌꯔ ꯑꯁꯤꯕꯨ ꯃꯍꯥꯛꯅ ꯂꯩꯈꯥ ꯇꯥꯅꯅꯕꯒꯤꯗꯃꯛ ꯑꯩꯉꯣꯟꯗ ꯂꯩꯕꯥꯛ ꯃꯤꯌꯥꯝꯗ ꯈꯪꯍꯟꯒꯅꯤ ꯍꯥꯏꯗꯨꯅ ꯀꯌꯥꯔꯛ ꯍꯟꯅ ꯀꯤꯍꯟꯈꯤ꯫ ꯑꯩ ꯑꯍꯤꯡ ꯀꯌꯥ ꯇꯨꯝꯈꯤꯗꯦ꯫ ꯏꯟꯁꯄꯦꯛꯇꯔ, ꯌꯦꯡꯕꯤꯌꯨ, ꯑꯌꯨꯛ ꯑꯉꯟꯕꯗꯒꯤ ꯑꯩꯅ ꯌꯦꯡꯂꯤꯕ ꯄꯦꯁꯦꯟ ꯃꯌꯥꯝꯁꯦ ꯌꯦꯡꯉꯨ, ꯂꯣꯏꯅꯅ ꯍꯣꯁꯄꯤꯇꯥꯜꯗ ꯑꯩꯅ ꯇꯧꯔꯤꯕ ꯄꯣꯁꯃꯣꯔꯇꯦꯝ ꯃꯌꯥꯝꯁꯦ ꯌꯦꯡꯉꯨ꯫ ꯑꯗꯨꯒ ꯑꯣꯟꯁꯤꯜꯂꯒ ꯃꯍꯥꯛꯀꯤ ꯅꯨꯄꯤꯅ ꯑꯩꯒꯤ ꯌꯨꯝꯗ ꯊꯕꯛ ꯇꯧꯕꯒꯤꯗꯃꯛ ꯀꯩꯁꯨ ꯂꯩꯇꯕ ꯃꯥꯒꯨꯝꯕꯅ ꯑꯩꯉꯣꯟꯗ ꯑꯩꯒꯤ ꯄꯨꯟꯁꯤꯗ ꯁꯤꯡꯅꯔꯛꯄꯒꯤꯗꯃꯛ ꯑꯩꯅ ꯃꯗꯨꯒꯤ ꯂꯃꯟ ꯈꯨꯝꯕꯅꯤ꯫ ꯃꯁꯦ ꯃꯉꯣꯟꯗ ꯄꯤꯕ ꯗꯟꯗꯤ ꯑꯁꯤ ꯆꯞ ꯆꯥꯕꯅꯤ꯫" ꯍꯜꯂꯣ ꯗꯣꯛꯇꯔ, ꯗꯣꯛꯇꯔ ꯑꯃꯒꯤ ꯄꯨꯟꯁꯤ ꯍꯥꯏꯕꯁꯤ ꯃꯤꯕꯨ ꯀꯟꯕꯅꯤ꯫ ꯗꯣꯛꯇꯔ ꯑꯃꯅ ꯃꯤꯕꯨ ꯀꯟꯕ ꯃꯇꯝꯗ ꯃꯤ ꯑꯗꯨ ꯍꯥꯟꯅ ꯐꯔꯝꯕ ꯃꯤꯔꯥ, ꯐꯠꯇꯕ ꯃꯤꯔꯥ ꯍꯪꯕꯒꯤ ꯃꯊꯧ ꯇꯥꯗꯦ꯫ ꯂꯣꯏꯅꯅ ꯃꯤ ꯑꯁꯤ ꯄꯩꯁꯥ ꯄꯥꯏꯕ ꯃꯤꯔꯥ, ꯄꯩꯁꯥ ꯄꯥꯏꯗꯕ ꯃꯤꯔꯥ, ꯃꯗꯨ ꯌꯦꯡꯕꯒꯤ ꯃꯊꯧ ꯇꯥꯗꯦ꯫ ꯗꯣꯛꯇꯔ ꯑꯃꯒꯤ ꯄ꯭ꯔꯣꯐꯦꯁꯟꯗ ꯂꯥꯛꯀꯅꯤ ꯍꯥꯏꯅ ꯂꯥꯛꯂꯕꯗꯤ ꯃꯤꯑꯣꯏꯕ ꯖꯥꯇꯤ ꯍꯥꯏꯕꯁꯦ ꯄꯨꯟꯁꯤ ꯀꯟꯅꯅꯕꯒꯤꯗꯃꯛ ꯊꯣꯔꯛꯂꯕꯅꯤ ꯍꯥꯏꯕꯁꯦ ꯅꯍꯥꯛꯅ ꯈꯪꯒꯗꯕꯅꯤ꯫ ꯅꯁꯥꯒꯤ ꯆꯍꯤ ꯑꯗꯨꯛ ꯌꯥꯝꯂꯕ, ꯊꯕꯛꯇꯒꯤꯁꯨ ꯄꯣꯊꯥꯒꯗꯧꯔꯕ ꯅꯍꯥꯛꯀꯨꯝꯂꯕ ꯃꯇꯤꯛ ꯆꯥꯕ ꯗꯣꯛꯇꯔ ꯑꯃꯅ ꯑꯁꯨꯛ ꯌꯥꯝꯅ ꯆꯥꯎꯈꯠꯇꯕ ꯑꯀꯤꯕ ꯊꯕꯛ ꯑꯃꯕꯨ ꯅꯍꯥꯛꯅ ꯇꯧꯕ, ꯅꯪ ꯅꯣꯔꯃꯦꯜ ꯑꯣꯏꯕ ꯗꯣꯛꯇꯔ ꯑꯃ ꯅꯠꯇꯦ꯫ ꯁꯣꯏꯗꯅꯃꯛꯀꯤ ꯅꯪ ꯑꯦꯕꯅꯣꯔꯃꯦꯜ ꯑꯣꯏꯕ ꯃꯤ ꯑꯃ ꯑꯣꯏꯔꯝꯒꯅꯤ꯫ ꯑꯁꯤꯕ ꯑꯁꯤ ꯀꯅꯥꯅꯣ ꯍꯥꯏꯕ ꯈꯪꯗꯣꯛꯅꯅꯕꯒꯤꯗꯃꯛ ꯗꯣꯛꯇꯔ ꯁꯨꯅꯤꯅ ꯀꯛꯊꯠꯂꯝꯂꯤꯕ ꯕꯤꯔꯦꯟꯗ꯭ꯔꯒꯤ ꯃꯁꯥꯒꯤ ꯁꯗꯨꯝꯁꯤꯡ ꯑꯗꯨ ꯃꯊꯪ ꯃꯊꯪ ꯈꯣꯝꯒꯠꯂꯝꯃꯤ ꯑꯃꯗꯤ ꯐꯣꯔꯦꯟꯁꯤꯛ ꯁꯥꯏꯟꯁ ꯑꯃꯗꯤ ꯃꯔꯤ ꯂꯩꯅꯕꯁꯤꯡꯗ DNA ꯈꯪꯗꯣꯛꯂꯒ ꯃꯤꯑꯣꯏ ꯑꯁꯤ ꯀꯅꯥꯅꯣ ꯍꯥꯏꯕꯁꯤ ꯈꯪꯅꯅꯕꯒꯤꯗꯃꯛ ꯍꯣꯠꯅꯔꯝꯃꯤ꯫ ꯃꯁꯤꯒꯤ ꯃꯇꯨꯡꯗ ꯃꯍꯥꯛꯀꯤ ꯋꯥꯍꯩꯗꯒꯤ ꯏꯃꯨꯡ ꯑꯁꯤꯗ ꯍꯦꯜꯄꯔ ꯑꯣꯏꯕ ꯔꯥꯅꯤ, ꯄꯨꯂꯤꯁꯅ ꯀꯧꯈꯤꯔꯝꯃꯤ ꯑꯃꯗꯤ ꯅꯨꯄꯤ ꯄꯨꯂꯤꯁꯀꯤ ꯇꯤꯝ ꯑꯃꯒ ꯃꯐꯝ ꯑꯗꯨꯗ ꯂꯥꯛꯈꯤ ꯑꯃꯗꯤ ꯃꯐꯝ ꯑꯁꯤꯗ ꯁꯤꯔꯤꯕꯁꯤ ꯅꯍꯥꯛꯀꯤ ꯅꯨꯄꯥꯒꯤ ꯃꯁꯥꯔꯥ ꯍꯥꯏꯕꯗꯨ ꯌꯦꯡꯉꯨ ꯍꯥꯏꯗꯨꯅ ꯄꯨꯂꯤꯁ ꯅꯨꯄꯤ ꯑꯃꯅ ꯍꯥꯏꯈꯤ ꯑꯃꯗꯤ ꯃꯁꯥ ꯑꯁꯤꯒꯤ ꯃꯀꯣꯛ ꯌꯥꯎꯗ꯭ꯔꯦ ꯑꯃꯗꯤ ꯍꯛꯆꯥꯡꯒꯤ ꯁꯔꯨꯛ ꯀꯌꯥꯁꯨ ꯑꯦꯁꯤꯗꯇ ꯇꯨꯝꯍꯟꯈ꯭ꯔꯦ ꯍꯥꯏꯕ ꯋꯥꯐꯝ ꯍꯥꯏꯈꯤ꯫ ꯃꯇꯝ ꯑꯗꯨꯗ ꯃꯍꯥꯛ ꯌꯦꯡꯕ ꯉꯝꯂꯣꯏ ꯍꯥꯏꯗꯨꯅ ꯔꯥꯅꯤꯅ ꯍꯥꯏꯈꯤ꯫ ꯑꯗꯨꯕꯨ ꯃꯍꯥꯛ ꯃꯆꯤꯟꯗ ꯍꯥꯏꯔꯕꯁꯨ ꯀꯥ ꯑꯗꯨꯗ ꯆꯪꯗꯨꯅ ꯅꯝꯗꯨꯅ ꯌꯦꯡꯈꯤꯔꯝꯃꯤ꯫ ꯑꯗꯨꯕꯨ ꯃꯍꯥꯛꯀꯤ ꯃꯄꯨꯔꯣꯏꯕꯕꯨ ꯃꯁꯤꯡ ꯈꯪꯗꯅ ꯃꯇꯨꯞ ꯀꯌꯥ ꯊꯣꯛꯅ ꯀꯛꯂꯕ ꯐꯥꯎꯕꯗ ꯔꯥꯅꯤꯒꯤ ꯃꯃꯤꯠꯇꯒꯤ ꯃꯄꯤ ꯃꯔꯤꯛ ꯑꯃꯠꯇ ꯆꯤꯟꯊꯈꯤꯔꯝꯗꯦ꯫ ꯂꯣꯏꯅꯅ ꯃꯍꯥꯛꯀꯤ ꯃꯥꯏꯊꯣꯡꯗꯁꯨ ꯀꯔꯤꯒꯨꯝꯕ ꯅꯨꯡꯉꯥꯏꯇꯕ ꯑꯃꯠꯇ ꯐꯥꯎꯕꯒꯤ ꯃꯃꯤ ꯇꯥꯔꯝꯗꯦ꯫ ꯃꯁꯤꯒꯤ ꯃꯈꯥ ꯇꯥꯔꯛꯄꯗ ꯄꯨꯂꯤꯁꯅ ꯃꯤꯍꯥꯠ ꯑꯁꯤꯒꯤ ꯃꯇꯥꯡꯗ ꯔꯥꯅꯤ ꯍꯥꯏꯔꯤꯕ ꯅꯨꯄꯤ ꯑꯁꯤ ꯗꯣꯛꯇꯔꯒ ꯑꯔꯣꯟꯕ ꯃꯔꯤ ꯑꯃ ꯂꯩꯅꯕꯗꯒꯤ ꯃꯈꯣꯏ ꯑꯅꯤ ꯁꯤꯟꯅꯔꯒ ꯄꯥꯡꯊꯣꯛꯂꯤꯕ꯭ꯔꯥ ꯍꯥꯏꯕꯁꯤ ꯈꯟꯈꯤꯔꯝꯃꯤ꯫ ꯑꯗꯨꯕꯨ ꯆꯤꯡꯅꯕ ꯈꯛꯇꯅꯤ, ꯁꯥꯈꯤ ꯂꯩꯇꯕꯅ ꯎꯄꯥꯏꯗꯤ ꯂꯩꯈꯤꯗꯦ꯫ ꯄꯨꯂꯤꯁꯅ ꯗꯣꯛꯇꯔ ꯁꯨꯅꯤꯜꯒꯤ ꯃꯁꯥ ꯑꯁꯤ ꯇꯦꯁ ꯇꯧꯈꯤ, ꯃꯔꯝꯗꯤ ꯃꯍꯥꯛ ꯊꯧꯗꯣꯛ ꯑꯁꯤꯗ ꯑꯁꯨꯛ ꯌꯥꯝꯅ ꯇꯝꯊꯤꯕ ꯔꯣꯜ ꯑꯃ ꯂꯧꯕꯒꯤꯗꯃꯛ ꯅꯣꯔꯃꯦꯜ ꯑꯣꯏꯕ ꯃꯤꯔꯥ ꯅꯠꯇ꯭ꯔꯒ ꯑꯦꯕꯅꯣꯔꯃꯦꯜ ꯑꯣꯏꯕ ꯃꯤꯔꯥ ꯍꯥꯏꯕꯁꯤ ꯈꯪꯅꯅꯕꯒꯤꯗꯃꯛ ꯆꯥꯡꯌꯦꯡ ꯇꯧꯔꯝꯃꯤ꯫ ꯑꯗꯨꯕꯨ ꯆꯥꯡꯌꯦꯡ ꯑꯗꯨꯗ ꯗꯣꯛꯇꯔ ꯀꯔꯤꯒꯨꯝꯕ ꯑꯃꯠꯇ ꯇꯧꯔꯝꯗꯦ꯫ ꯃꯁꯤꯒꯤ ꯃꯈꯥ ꯇꯥꯔꯛꯄꯗ ꯗꯣꯛꯇꯔ ꯁꯨꯅꯤꯜꯅ ꯃꯔꯥꯜ ꯄꯨꯝꯅꯃꯛ ꯌꯥꯖꯈꯤ, ꯂꯣꯏꯅꯅ ꯀꯦꯁ ꯑꯁꯤ ꯆꯍꯤ ꯑꯁꯤꯗ ꯊꯣꯛꯄ ꯊꯧꯗꯣꯛ ꯑꯣꯏꯕꯅ ꯍꯧꯖꯤꯛ ꯐꯥꯎꯕ ꯗꯟꯗꯤꯗꯤ ꯄꯤꯗ꯭ꯔꯤ꯫ ꯄꯨꯂꯤꯁꯅ ꯃꯍꯥꯛ ꯋꯥ ꯍꯪꯕ ꯃꯇꯝꯗ ꯃꯍꯥꯛꯀꯤ ꯅꯨꯄꯤ ꯃꯇꯧ ꯀꯔꯝꯅ ꯁꯤꯈꯤ ꯍꯥꯏꯅ ꯍꯪꯈꯤ꯫ ꯑꯗꯨꯕꯨ ꯃꯍꯥꯛꯀꯤ ꯅꯨꯄꯤ ꯑꯁꯤ ꯆꯍꯤ 1ꯒꯤ ꯃꯃꯥꯡꯗ ꯁꯤꯈꯤ ꯍꯥꯏꯕ ꯑꯁꯤꯗ ꯄꯨꯂꯤꯁꯅ ꯃꯍꯥꯛꯀꯤ ꯅꯨꯄꯤ ꯑꯁꯤꯁꯨ ꯃꯍꯥꯛꯀ ꯑꯃꯗꯤ ꯔꯥꯅꯤꯒ ꯑꯔꯣꯟꯕ ꯃꯔꯤ ꯑꯁꯤ ꯈꯪꯂꯛꯄꯗꯒꯤ ꯃꯍꯥꯛꯅ ꯗꯣꯛꯇꯔ ꯑꯣꯏꯕꯅꯤꯅ ꯍꯤꯗꯥꯛ ꯑꯃꯅ, ꯒꯨꯂꯤ ꯑꯃꯅ ꯃꯍꯥꯛꯀꯤ ꯅꯨꯄꯤ ꯍꯥꯠꯈꯤꯕ꯭ꯔꯥ ꯍꯥꯏꯕꯁꯤ ꯄꯨꯂꯤꯁꯅ ꯆꯤꯡꯅꯕ ꯍꯧꯈꯤꯔꯝꯃꯤ ꯑꯃꯗꯤ ꯃꯍꯥꯛꯀꯤ ꯅꯨꯄꯤ ꯃꯇꯧ ꯀꯔꯝꯅ ꯁꯤꯈꯤ ꯍꯥꯏꯗꯨꯅ ꯀꯣꯏꯊꯤ ꯊꯤꯕ ꯍꯧꯔꯛꯈꯤ꯫ ꯋꯥ ꯀꯌꯥꯃꯔꯨꯝ ꯍꯪꯈꯤ꯫ ꯇꯣꯉꯥꯟ ꯇꯣꯉꯥꯟꯕ ꯍꯣꯁꯄꯤꯇꯥꯜꯗ ꯌꯦꯡꯈꯤ ꯍꯥꯏꯕꯅꯆꯤꯡꯕ ꯑꯃꯗꯤ ꯂꯥꯌꯦꯡꯈꯤꯕꯒꯤ ꯆꯦ ꯆꯥꯡꯁꯤꯡ ꯄꯨꯝꯅꯃꯛ ꯄꯨꯂꯤꯁꯅ ꯈꯣꯝꯒꯠꯈꯤꯔꯝꯃꯤ꯫ ꯃꯍꯥꯛꯅ ꯍꯥꯏꯔꯛꯄꯒꯤ ꯃꯇꯨꯡ ꯏꯟꯅ ꯃꯍꯥꯛꯀꯤ ꯅꯨꯄꯤ ꯃꯕꯨꯛ ꯅꯨꯡꯉꯥꯏꯇꯦ ꯍꯥꯏꯔꯛꯄꯗꯒꯤ ꯃꯍꯥꯛꯅ ꯏꯟꯖꯦꯛꯁꯟ ꯑꯃ ꯀꯥꯞꯈꯤ꯫ ꯃꯗꯨꯒꯤ ꯃꯇꯨꯡꯗꯒꯤ ꯃꯁꯥ ꯅꯨꯡꯉꯥꯏꯇꯕ ꯍꯦꯜꯂꯛꯄꯗꯒꯤ ꯁꯔꯀꯥꯔꯒꯤ ꯍꯣꯁꯄꯤꯇꯥꯜ ꯑꯃꯗ ꯄꯨꯈꯠꯂꯦ ꯍꯥꯏꯕꯅꯆꯤꯡꯕ ꯋꯥꯐꯝ ꯀꯌꯥꯃꯔꯨꯝ ꯍꯥꯏꯈꯤꯔꯝꯃꯤ꯫ ꯃꯁꯤꯒꯤ ꯃꯇꯨꯡꯗ ꯄꯨꯂꯤꯁꯅ ꯊꯥꯖꯃꯟꯗꯕꯗꯒꯤ ꯃꯍꯥꯛꯅ ꯌꯦꯡꯉꯦ ꯍꯥꯏꯕ ꯍꯣꯁꯄꯤꯇꯥꯜꯁꯤꯡꯗ ꯅꯨꯄꯤ ꯑꯁꯤꯒꯤ ꯔꯤꯄꯣꯔꯠꯁꯤꯡ ꯈꯣꯝꯒꯠꯈꯤ꯫ ꯍꯧꯖꯤꯛꯁꯨ ꯃꯈꯥ ꯇꯥꯅ ꯊꯤꯖꯤꯜꯂꯤ꯫ ꯑꯁꯦꯡꯕ ꯃꯔꯝꯗꯤ ꯈꯪꯕ ꯉꯝꯗ꯭ꯔꯤ꯫ ꯊꯧꯗꯣꯛ ꯑꯁꯤ ꯆꯍꯤ ꯑꯁꯤꯗ ꯊꯣꯛꯄ ꯊꯧꯗꯣꯛ ꯑꯃꯈꯛ ꯑꯣꯏꯕꯅ ꯄꯨꯂꯤꯁꯅ ꯐꯪꯕ ꯔꯤꯄꯣꯔꯠꯁꯤꯡ ꯑꯗꯨꯒꯤ ꯃꯇꯨꯡ ꯏꯟꯅ ꯆꯥꯔꯖ ꯁꯤꯠ ꯊꯥꯡꯒꯠꯂꯕ ꯃꯇꯨꯡꯗ ꯗꯟꯗꯤ ꯄꯤꯒꯗꯕꯅ ꯍꯧꯖꯤꯛꯁꯨ ꯉꯥꯏꯃꯤꯟꯅꯕ ꯇꯥꯕꯅꯤ꯫ ꯗꯣꯛꯇꯔ ꯁꯨꯅꯤꯜꯅ ꯂꯥꯜꯂꯝꯗ꯭ꯔꯕꯗꯤ ꯃꯉꯣꯟꯗ ꯕ꯭ꯂꯦꯛꯃꯦꯜ ꯇꯧꯔꯛꯂꯤꯕ ꯕꯤꯔꯦꯟꯗ꯭ꯔꯕꯨ ꯇꯥꯛꯊꯣꯛꯇꯨꯅ ꯄꯨꯂꯤꯁꯀꯤ ꯃꯇꯦꯡꯗꯒꯤ ꯃꯍꯥꯛ ꯀꯔꯤꯒꯨꯝꯕ ꯗꯁꯥ ꯑꯃꯠꯇ ꯇꯥꯔꯝꯗꯕ ꯌꯥꯏ꯫ ꯂꯥꯏꯔꯤꯛ ꯂꯥꯏꯁꯨ ꯍꯩꯔꯕ ꯗꯣꯛꯇꯔ ꯑꯃꯅ ꯑꯥꯏꯟꯒꯤ ꯃꯇꯦꯡ ꯂꯧꯕꯒꯤ ꯋꯥꯈꯜ ꯑꯁꯤ ꯅꯥꯊꯩꯔꯕ ꯃꯇꯨꯡꯗ ꯑꯥꯏꯟꯕꯨ ꯃꯍꯥꯛꯅ ꯃꯈꯨꯠꯇ ꯄꯥꯏꯈꯤꯔꯝꯃꯤ꯫ ꯃꯁꯤꯃꯛꯅ ꯃꯍꯥꯛꯅ ꯑꯁꯤꯒꯨꯝꯕ ꯇꯝꯊꯤꯔꯕ ꯊꯧꯗꯣꯛ ꯑꯁꯤ ꯃꯍꯥꯛ ꯃꯈꯨꯠꯃꯛꯅ ꯄꯥꯡꯊꯣꯛꯈꯤ꯫ ꯉꯁꯤꯒꯤ ꯊꯧꯗꯣꯛ ꯑꯁꯤ ꯑꯗꯣꯝꯅ ꯀꯔꯤ ꯐꯥꯎꯕꯤꯕꯒꯦ? ꯈꯟꯅꯕꯤꯌꯨ, ꯅꯩꯅꯕꯤꯌꯨ꯫ ꯇꯝꯖꯕꯅꯤ ꯊꯧꯗꯣꯛ ꯑꯁꯤ꯫ ꯉꯁꯤꯒꯤꯗꯃꯛꯇꯗꯤ ꯀꯦꯁ ꯑꯁꯤ ꯃꯇꯥꯡ ꯑꯁꯤꯗ ꯂꯣꯏꯁꯤꯟꯖꯔꯦ꯫ ꯃꯊꯪꯗ ꯀꯦꯁ ꯑꯃ ꯄꯨꯗꯨꯅ ꯂꯥꯛꯆꯒꯦ꯫ ꯁꯅꯥ ꯂꯩꯄꯥꯛ ꯏꯔꯝꯗꯝ ꯀꯪꯂꯩꯄꯥꯛꯅ ꯌꯥꯏꯐꯔꯦ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯑꯃꯨꯛꯀ ꯍꯟꯅ ꯈꯨꯔꯨꯝꯖꯔꯤ꯫ ꯑꯍꯥꯟꯕꯃꯛꯇꯗ ꯀ꯭ꯔꯥꯏꯝ ꯔꯤꯄꯣꯔꯠꯁ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ 151ꯁꯨꯕ ꯇꯥꯡꯀꯛ꯫ ꯅꯨꯡꯁꯤꯕ꯫ ꯅꯨꯡꯁꯤꯕ ꯍꯥꯏꯕꯁꯤ ꯌꯥꯝꯅ ꯂꯨꯈ꯭ꯔꯦ꯫ ꯃꯤꯑꯣꯏꯕꯒꯤ ꯄꯨꯟꯁꯤꯒꯤ ꯇꯥꯡꯀꯛꯇ ꯊꯣꯛꯈ꯭ꯔꯕ, ꯊꯣꯛꯂꯤꯕ ꯑꯃꯗꯤ ꯊꯣꯛꯂꯛꯀꯗꯕ ꯇꯥꯡꯀꯛ ꯑꯃꯅꯤ꯫ ꯑꯍꯧꯕꯗ ꯐꯖꯕ ꯃꯑꯣꯡ ꯈꯔꯗ ꯂꯩꯔꯝꯂꯒ ꯃꯑꯣꯡ ꯍꯣꯡꯈꯤꯕꯁꯨ ꯀꯣꯡꯒꯥꯏꯅꯤ꯫ ꯑꯁꯨꯝ ꯑꯣꯏꯔꯛꯀꯅꯤ ꯈꯪꯂꯕꯗꯤ ꯅꯨꯡꯁꯤꯅꯔꯝꯗ꯭ꯔꯕꯁꯨ ꯐꯒꯗꯕꯅꯤ꯫ ꯑꯁꯨꯝꯅ ꯈꯟꯅꯕꯁꯨ ꯀꯣꯡꯒꯥꯏꯅꯤ꯫ ꯄꯨꯝꯅꯃꯛ ꯅꯨꯡꯁꯤꯕꯒꯤ ꯂꯤꯄꯨꯟ ꯑꯗꯨꯗꯒꯤ ꯃꯥꯂꯦꯝ ꯑꯁꯤ ꯑꯣꯏꯔꯛꯈꯤꯕꯅꯤ꯫ ꯃꯁꯤꯗ ꯑꯔꯥꯟꯕ, ꯅꯝꯊꯥꯛ, ꯃꯤꯅꯝꯕ, ꯑꯣꯏꯖꯕ ꯊꯤꯕ, ꯇꯨꯍꯠꯄꯤꯕ, ꯅꯝꯖꯥ ꯅꯝꯊꯦꯛꯅꯕ ꯀꯌꯥꯁꯨ ꯌꯥꯎꯗꯕ ꯅꯠꯇꯦ꯫ ꯑꯉꯛꯄꯒꯤ ꯑꯉꯛꯄ ꯉꯥꯛꯇꯅꯤ꯫ ꯑꯗꯨꯕꯨ ꯊꯣꯛꯈꯤꯕꯅ ꯊꯣꯛꯈ꯭ꯔꯕꯁꯨ, ꯊꯣꯛꯇ꯭ꯔꯤꯕꯁꯤꯡꯅ ꯆꯦꯛꯁꯤꯟꯅ ꯃꯤꯀꯨꯞ ꯅꯥꯍꯨꯝ ꯁꯤꯡꯅ ꯂꯩꯕꯤꯌꯨ꯫ ꯑꯅꯤꯡꯕ ꯑꯄꯥꯝꯕ ꯖꯣꯏ ꯇꯧꯕ ꯍꯥꯏꯕꯗꯤ ꯈꯨꯠ ꯆꯟꯕ, ꯃꯁꯤꯅ ꯈ꯭ꯋꯥꯏꯗꯒꯤ ꯑꯆꯧꯕ ꯔꯣꯜ ꯑꯃꯈꯛ ꯂꯧꯗꯨꯅ ꯅꯨꯡꯁꯤꯕ ꯍꯥꯏꯕꯁꯤꯗ ꯆꯠꯅꯔꯤ꯫ ꯁꯇ꯭ꯔꯪꯒꯤ ꯃꯁꯥꯟꯅꯒꯤ ꯃꯑꯣꯡꯗ ꯌꯦꯡꯕꯁꯨ ꯑꯗꯨꯃꯛ ꯌꯥꯏ꯫ ꯁꯦꯅꯥꯅ ꯈꯣꯡꯕꯤ ꯈꯣꯡꯅꯥꯎ ꯃꯊꯪ ꯃꯊꯪ ꯆꯥꯔꯒ ꯃꯃꯩꯗ ꯅꯤꯡꯊꯧ ꯆꯥꯕꯒꯨꯝꯅ ꯍꯧꯔꯛꯄꯗꯗꯤ ꯐꯅ ꯎꯕ ꯉꯥꯛꯇꯅꯤ꯫ ꯃꯁꯤꯃꯛꯅ ꯑꯗꯨꯝ ꯂꯦꯡꯗꯅ ꯂꯩꯒꯗꯕꯣꯏ ꯅꯤꯡꯏ꯫ ꯍꯣꯏ, ꯃꯁꯤꯅ ꯅꯨꯄꯥ ꯅꯨꯄꯤ ꯑꯃ ꯊꯨꯡꯅꯔꯒ ꯅꯨꯡꯁꯤꯅꯗ꯭ꯔꯦ ꯍꯥꯏꯕꯗꯤ ꯂꯥꯟꯒꯅꯤ꯫ ꯏꯟꯈꯠꯂꯛꯄ ꯃꯇꯝꯗ ꯃꯤ ꯑꯃꯕꯨ ꯍꯦꯛꯇꯃꯛ ꯌꯥꯝꯅ ꯊꯥꯖꯒꯜꯂꯤ꯫ ꯃꯁꯤꯗꯒꯤ ꯑꯀꯤꯕ ꯀꯌꯥ ꯂꯥꯛꯀꯅꯤ ꯍꯥꯏꯕꯁꯦ ꯁꯨꯡꯈꯟ ꯈꯜꯂꯨꯗꯦ꯫ ꯊꯥꯡꯖꯤꯜꯂꯨꯕ ꯈꯣꯡꯐꯝ ꯑꯗꯨꯅ ꯁꯣꯏꯔꯒꯅ ꯂꯩꯈꯥ ꯇꯥꯔꯛꯂꯕꯗꯤ ꯃꯃꯩꯗ ꯀꯔꯤ ꯅꯨꯡꯒꯤꯅꯣ ꯍꯥꯏꯅ ꯁꯣꯟꯅꯕ ꯑꯗꯨꯅꯤ꯫ ꯆꯦꯛꯁꯤꯟꯕꯤꯌꯨ, ꯃꯄꯥꯟ ꯊꯣꯡꯗ ꯎꯔꯨꯕꯗꯨꯅ ꯃꯇꯝ ꯄꯨꯝꯅꯃꯛꯀꯤ ꯑꯁꯦꯡꯕ ꯅꯠꯇꯦ ꯍꯥꯏꯕꯁꯤ ꯈꯪꯕꯤꯌꯨ꯫ ꯈꯪꯗ ꯎꯗꯕ ꯀꯌꯥ ꯂꯩ ꯍꯥꯏꯕꯁꯦ ꯃꯇꯝ ꯄꯨꯝꯅꯃꯛꯇ ꯀꯥꯎꯕꯤꯒꯅꯨ꯫ ꯊꯥꯖꯍꯜꯂꯤꯕꯗꯣ ꯑꯅꯤꯡꯕ ꯑꯄꯥꯝꯕ ꯊꯨꯡꯂꯕ ꯃꯇꯝ ꯑꯗꯨꯗ ꯅꯨꯡꯁꯤꯕꯒꯤ ꯆꯥꯡ ꯍꯟꯊꯔꯛꯀꯅꯤ ꯍꯥꯏꯕꯁꯦ ꯆꯤꯟꯗ ꯆꯤꯟꯐꯥ ꯄꯨꯕꯤꯌꯨ꯫ ꯑꯀꯥꯏꯕ ꯂꯤꯛꯂꯤ ꯁꯝꯕ ꯌꯥꯗꯕꯒꯨꯝ ꯇꯨꯔꯦꯟꯒꯤ ꯏꯁꯤꯡꯁꯨ ꯃꯅꯤꯡ ꯍꯟꯗꯨꯅ ꯆꯦꯜꯍꯟꯕ ꯌꯥꯔꯣꯏ꯫ ꯁꯣꯏꯗ꯭ꯔꯒ ꯂꯣꯏꯔꯦ ꯍꯥꯏꯕꯗꯨꯅ ꯃꯄꯨꯡꯗꯤ ꯐꯥꯒꯗꯕ ꯅꯠꯇꯦ꯫ ꯁꯣꯏꯗꯅꯕꯁꯨ ꯃꯔꯝ ꯈꯨꯗꯤꯡꯃꯛ ꯈꯪꯗꯣꯛꯄꯤꯌꯨ꯫ ꯉꯁꯤꯒꯤ ꯊꯧꯗꯣꯛ ꯑꯁꯤ ꯆꯦꯛꯁꯤꯟꯗꯕ, ꯊꯥꯖꯔꯨꯕ, ꯃꯁꯤꯗꯒꯤ ꯑꯣꯏꯔꯛꯄ ꯀꯦꯁ ꯑꯃꯈꯛꯅꯤ꯫ ꯋꯥꯔꯤ ꯑꯁꯤ ꯃꯃꯥꯡꯗ ꯑꯩꯈꯣꯏꯅ ꯄꯨꯈꯠꯆꯔꯛꯄ ꯀꯦꯁ ꯀꯌꯥ ꯑꯗꯨꯒ ꯈꯖꯤꯛꯇꯪ ꯈꯦꯠꯅꯕ ꯑꯃꯅꯤ꯫ ꯏꯟꯈꯠꯂꯛꯂꯤꯕ ꯇꯨꯡꯒꯤ ꯃꯪꯂꯥꯟ ꯀꯌꯥ ꯂꯩꯕꯁꯤꯡꯅ ꯇꯥꯕꯤꯔꯒ ꯑꯐꯕꯁꯤꯡ ꯑꯗꯨꯗꯃꯛ ꯂꯧꯁꯤꯟꯕꯤꯌꯨ꯫ ꯃꯇꯧ ꯇꯝꯂꯕꯗꯤ ꯑꯔꯣꯏꯕꯒꯤ ꯍꯟꯗꯣꯛꯄ ꯌꯥꯔꯔꯣꯏꯗꯧꯕ ꯈꯣꯡꯐꯝ ꯑꯗꯨꯅ ꯆꯩꯅꯥ ꯐꯪꯒꯅꯤ ꯍꯥꯏꯕ ꯀꯥꯎꯕꯤꯒꯅꯨ꯫ ꯎꯔꯤꯁ꯭ꯌꯥ ꯁ꯭ꯇꯦꯠ ꯑꯁꯤꯗꯒꯤ ꯍꯧꯔꯒ ꯊꯣꯛꯈꯤꯕ ꯊꯧꯗꯣꯛ ꯑꯃꯈꯛꯅꯤ ꯏꯪ 2016ꯇ꯫ ꯕꯤ.ꯕꯤ. ꯃꯣꯍꯟꯇꯤ, ꯚꯔꯇꯆꯥꯔꯖ ꯃꯣꯍꯟꯇꯤ ꯍꯥꯏꯔꯤꯕ ꯃꯤꯑꯣꯏ ꯑꯁꯤ IPS officer ꯑꯃꯈꯛꯅꯤ꯫ ꯍꯥꯏꯔꯤꯕ ꯎꯔꯤꯁ꯭ꯌꯥꯒꯤ ꯁ꯭ꯇꯦꯠ ꯑꯁꯤꯗ ꯃꯍꯥꯛ DGP ꯑꯣꯏꯅ ꯃꯇꯝ ꯑꯗꯨꯗ ꯊꯕꯛ ꯇꯧꯕ ꯃꯤꯑꯣꯏ ꯑꯃꯈꯛꯅꯤ꯫ ꯃꯍꯥꯛ ꯃꯇꯝ ꯑꯗꯨꯗ ꯗꯤꯔꯦꯛꯇꯔ ꯖꯦꯅꯔꯦꯜ ꯑꯣꯐ ꯄꯨꯂꯤꯁ, DGPꯒꯤ ꯐꯝ ꯑꯁꯤ ꯄꯨꯔꯝꯃꯤ ꯑꯃꯗꯤ ꯃꯍꯥꯛꯀꯤ ꯃꯆꯥꯅꯨꯄꯥꯗꯒꯤ ꯍꯧꯈꯤꯕ ꯊꯧꯗꯣꯛ ꯑꯃꯈꯛꯅꯤ꯫ ꯃꯇꯝ ꯑꯗꯨꯗ ꯕꯤ.ꯕꯤ. ꯃꯣꯍꯟꯇꯤ ꯁ꯭ꯇꯦꯠ ꯑꯁꯤꯒꯤ ꯈ꯭ꯋꯥꯏꯗꯒꯤ ꯋꯥꯡꯕ ꯄꯨꯂꯤꯁ ꯗꯤꯄꯥꯔꯠꯃꯦꯟꯠꯀꯤ ꯐꯝ ꯑꯁꯤ ꯄꯥꯏꯕ ꯃꯤꯑꯣꯏ ꯑꯃꯈꯛꯅꯤ꯫ ꯑꯗꯨꯕꯨ ꯃꯄꯥꯅ ꯑꯆꯧꯕ ꯐꯝ ꯑꯃ ꯄꯥꯏꯔꯕꯁꯨ ꯃꯆꯥꯅꯨꯄꯥꯅ ꯃꯇꯤꯛ ꯆꯥꯔꯛꯇ꯭ꯔꯕꯗꯤ ꯃꯇꯤꯛ ꯃꯌꯥꯏ ꯂꯩꯕ ꯃꯄꯥ ꯀꯔꯤ ꯑꯣꯏꯕ ꯉꯝꯒꯅꯤ? ꯃꯆꯥꯅꯨꯄꯥꯒꯤ ꯃꯃꯤꯡ ꯕꯤ.ꯇꯤ. ꯃꯣꯍꯟꯇꯤ ꯀꯧꯏ꯫ ꯍꯧꯔꯛꯄꯗꯒꯤ ꯃꯍꯩ ꯃꯁꯤꯡꯗ ꯌꯥꯝꯅ ꯐꯔꯛꯄ ꯃꯤꯑꯣꯏ ꯑꯃꯈꯛꯇꯤ ꯑꯣꯏꯔꯝꯃꯤ꯫ ꯕꯤ.ꯇꯤ. ꯃꯣꯍꯟꯇꯤ ꯆꯥꯎꯔꯛꯂꯕ ꯃꯇꯝꯗ ꯃꯈꯥ ꯇꯥꯅ ꯃꯍꯩ ꯃꯁꯤꯡꯒꯤꯗꯃꯛ ꯗꯦꯜꯂꯤꯗ ꯂꯥꯏꯔꯤꯛ ꯇꯝꯅꯅꯕꯒꯤꯗꯃꯛ ꯃꯄꯥꯅ ꯍꯣꯠꯅꯔꯝꯃꯤ꯫ ꯑꯁꯨꯝꯅ ꯁꯥꯎꯊ ꯗꯦꯜꯂꯤꯒꯤ ꯄ꯭ꯔꯥꯏꯚꯦꯠ ꯏꯟꯁꯇꯤꯇ꯭ꯌꯨꯁꯟ ꯑꯃꯗ ꯃꯍꯩ ꯃꯁꯤꯡ ꯇꯝꯊꯈꯤ ꯑꯃꯗꯤ ꯃꯍꯥꯛ MBAꯒꯤ ꯀꯣꯔꯁ ꯇꯧꯔꯝꯃꯤ꯫ ꯑꯃꯗꯤ ꯑꯁꯨꯝꯅ MBAꯒꯤ ꯀꯣꯔꯁ ꯇꯧꯔꯤꯉꯩꯒꯤ ꯃꯅꯨꯡꯗ ꯖꯔꯃꯅꯤꯗꯒꯤ ꯆꯍꯤ 26 ꯁꯨꯔꯕꯤ ꯅꯨꯄꯤ ꯑꯃ ꯏꯟꯗꯤꯌꯥꯗ ꯂꯥꯛꯈꯤ ꯑꯃꯗꯤ ꯁꯥꯎꯊ ꯗꯦꯜꯂꯤꯗ ꯕꯤꯇꯨꯅ ꯂꯩꯔꯤꯕ ꯃꯐꯝ ꯑꯁꯤꯃꯛꯇꯗ ꯔꯤꯁꯔꯆ ꯑꯃꯒꯤꯗꯃꯛ ꯃꯍꯥꯛ ꯂꯥꯛꯈꯤꯔꯝꯃꯤ꯫ ꯑꯁꯨꯝꯅ ꯁꯥꯎꯊ ꯗꯦꯜꯂꯤꯒꯤ ꯃꯐꯝ ꯑꯁꯤꯗ ꯕꯤꯇꯤ ꯑꯃꯗꯤ ꯖꯔꯃꯅꯤꯒꯤ ꯅꯨꯄꯤ ꯑꯁꯤ ꯊꯦꯡꯅꯗꯨꯅ ꯃꯔꯨꯞ ꯑꯣꯏꯈꯤꯔꯝꯃꯤ꯫ ꯑꯁꯨꯝꯅ ꯃꯈꯣꯏ ꯑꯅꯤ ꯌꯥꯝꯅ ꯄꯨꯟꯅ ꯂꯣꯏꯅꯈꯤ ꯑꯃꯗꯤ ꯖꯔꯃꯅꯤꯒꯤ ꯅꯨꯄꯤ ꯑꯁꯤꯒ ꯃꯍꯥꯛꯀ ꯌꯥꯝꯅ ꯅꯛꯅ ꯂꯣꯏꯅꯔꯝꯃꯤ꯫ ꯃꯥꯔꯆ 2006 ꯑꯁꯤꯗ ꯖꯔꯃꯅꯤꯒꯤ ꯅꯨꯄꯤ ꯑꯁꯤꯅ ꯔꯥꯖꯁꯊꯥꯟꯗ ꯀꯣꯏꯔꯨꯁꯤ ꯍꯥꯏꯗꯨꯅ ꯃꯍꯥꯛ ꯃꯐꯝ ꯑꯗꯨꯒꯤ ꯔꯤꯁꯔꯆ ꯇꯧꯅꯤꯡꯏ ꯍꯥꯏꯕ ꯋꯥꯐꯝ ꯕꯤꯇꯤꯗ ꯍꯥꯏꯈꯤꯔꯝꯃꯤ꯫ ꯑꯁꯨꯝꯅ ꯕꯤꯇꯤ ꯃꯣꯍꯟꯇꯤꯅ ꯃꯥꯔꯆꯀꯤ ꯇꯥꯡ 28, 2006ꯇ ꯃꯍꯥꯛꯀ ꯂꯣꯏꯅꯅ ꯔꯥꯖꯁꯊꯥꯟꯗ ꯆꯠꯈꯤ꯫ ꯃꯐꯝ ꯑꯗꯨ ꯌꯧꯕꯒ ꯃꯈꯣꯏ ꯑꯅꯤꯒꯤ ꯇꯣꯉꯥꯟ ꯇꯣꯉꯥꯟꯕ ꯀꯥ ꯑꯅꯤꯈꯛ ꯂꯧꯔꯝꯃꯤ꯫ ꯑꯁꯨꯝꯅ ꯏꯪ 2006 ꯃꯥꯔꯆꯀꯤ ꯇꯥꯡ 28, ꯃꯈꯣꯏ ꯑꯅꯤꯅ ꯀꯥ ꯑꯃꯃꯝ ꯇꯣꯉꯥꯟꯅ ꯂꯧꯔꯕꯁꯨ, ꯑꯍꯤꯡ ꯑꯊꯦꯡꯕꯗ ꯕꯤꯇꯤ ꯃꯣꯍꯟꯇꯤꯅ ꯅꯨꯄꯤ ꯑꯗꯨꯒꯤ ꯀꯥꯗ ꯅꯝꯗꯨꯅ ꯆꯪꯂꯛꯈꯤ꯫ ꯑꯃꯗꯤ ꯖꯔꯃꯅꯤꯒꯤ ꯅꯨꯄꯤ ꯑꯁꯤꯕꯨ ꯃꯐꯝ ꯑꯗꯨꯗ ꯃꯍꯥꯛꯅ ꯔꯦꯞ ꯇꯧꯈꯤ꯫ ꯖꯔꯃꯅꯤꯒꯤ ꯅꯨꯄꯤ ꯑꯁꯤꯅ ꯌꯥꯝꯅ ꯁꯥꯎꯈꯤꯔꯝꯃꯤ꯫ ꯆꯨꯝꯅꯒꯤ ꯃꯈꯣꯏ ꯑꯅꯤꯗꯤ ꯇꯤꯟꯅꯕ ꯃꯔꯨꯞ ꯑꯃꯈꯛꯇꯅꯤ, ꯑꯗꯨꯕꯨ ꯕꯤꯇꯤꯒꯤ ꯃꯑꯣꯡ ꯑꯁꯤꯅ ꯀꯔꯤꯅꯣ ꯍꯥꯏꯕ ꯃꯍꯥꯛ ꯌꯥꯝꯅ ꯁꯥꯎꯈꯤꯔꯝꯃꯤ꯫ ꯑꯌꯨꯛ ꯑꯉꯟꯕꯗ ꯖꯔꯃꯅꯤꯗ ꯂꯩꯕ ꯃꯃꯥ ꯃꯄꯥꯗ ꯃꯍꯥꯛꯅ ꯐꯣꯟ ꯇꯧꯈꯤ꯫ ꯃꯁꯤꯒꯤ ꯃꯇꯨꯡꯗ ꯁꯥꯎꯔꯗꯨꯅ ꯃꯃꯥ ꯃꯄꯥꯅ ꯖꯔꯃꯅꯤꯒꯤ ꯏꯟꯗꯤꯌꯥꯗ ꯂꯩꯕ ꯑꯦꯝꯕꯦꯁꯤꯗ ꯀꯣꯜ ꯇꯧꯗꯨꯅ ꯊꯧꯗꯣꯛ ꯑꯁꯤꯒꯤ ꯃꯇꯥꯡꯗ ꯔꯤꯄꯣꯔꯠ ꯄꯤꯈꯤꯔꯝꯃꯤ ꯑꯃꯗꯤ ꯑꯦꯝꯕꯦꯁꯤ ꯑꯗꯨꯅ ꯑꯊꯨꯕ ꯃꯇꯝꯗ ꯑꯦꯛꯁꯟ ꯂꯧꯒꯅꯤ ꯍꯥꯏꯗꯨꯅ ꯊꯥꯖꯕ ꯄꯤꯔꯝꯃꯤ꯫ ꯅꯨꯄꯤ ꯑꯃꯅ ꯅꯨꯄꯥ ꯑꯃꯗ ꯏꯆꯝ ꯆꯝꯅ ꯗꯣꯔꯣ ꯗꯣꯔꯣ ꯇꯧꯗꯨꯅ ꯀꯣꯏꯖꯗꯅ ꯂꯣꯏꯅꯕ ꯃꯇꯝꯗ ꯅꯨꯄꯥ ꯑꯗꯨꯅ ꯅꯨꯄꯤ ꯑꯗꯨ ꯍꯦꯛꯇꯃꯛ ꯌꯥꯔꯒꯅꯤ ꯍꯥꯏꯅ ꯈꯟꯕꯁꯤ ꯌꯥꯝꯅ ꯇꯣꯏꯅ ꯊꯣꯛꯄ ꯊꯧꯗꯣꯛ ꯑꯃꯈꯛꯅꯤ꯫ ꯅꯨꯄꯤꯁꯤꯡꯅ ꯈꯪꯖꯤꯟꯕꯤꯌꯨ꯫ ꯍꯣꯏ, ꯅꯨꯄꯥ ꯄꯨꯝꯅꯃꯛ ꯅꯠꯇ꯭ꯔꯕꯁꯨ ꯑꯌꯥꯝꯕꯗꯤ ꯈꯨꯗꯣꯡꯆꯥꯕ ꯂꯧꯕꯗ ꯑꯔꯨꯕ ꯑꯃꯗꯤ ꯑꯣꯏꯗꯦ꯫ ꯌꯨꯔꯣꯞꯀꯤ ꯅꯨꯄꯤꯒꯤ ꯐꯤꯖꯦꯠ ꯆꯥꯛꯆꯥ, ꯅꯥꯏꯇꯣꯝ ꯆꯠꯄ, ꯑꯊꯤꯡꯕ ꯂꯩꯇꯕ, ꯆꯝꯊꯣꯛꯄ ꯃꯑꯣꯡ ꯑꯁꯤꯅ ꯕꯤꯇꯤꯅ ꯃꯍꯥꯛꯀꯤ ꯑꯄꯥꯝꯕ ꯏꯔꯥꯏ ꯂꯥꯏꯅ ꯐꯪꯒꯅꯤ ꯍꯥꯏꯗꯨꯅ ꯈꯟꯕꯒꯤꯁꯨ ꯑꯣꯏꯔꯝꯕ ꯌꯥꯏ ꯊꯣꯛꯈꯤꯕ ꯊꯧꯗꯣꯛ ꯑꯁꯤ꯫ ꯃꯍꯥꯛꯀ ꯔꯥꯖꯁꯊꯥꯟ ꯇꯥꯟꯅ ꯂꯥꯛꯃꯤꯟꯅꯔꯕ ꯃꯇꯨꯡꯗ ꯀꯔꯤꯒꯤ ꯇꯨꯝꯃꯤꯟꯅꯕ ꯌꯥꯔꯣꯏ? ꯋꯥꯐꯝ ꯑꯁꯤ ꯈꯜꯂꯛꯇꯨꯅ ꯃꯍꯥꯛꯅ ꯑꯍꯤꯡ ꯑꯗꯨꯗ ꯈꯨꯗꯣꯡꯆꯥꯕ ꯂꯧꯕꯁꯨ ꯑꯣꯏꯔꯝꯕ ꯌꯥꯏ꯫ ꯑꯗꯨꯕꯨ ꯅꯨꯄꯤ ꯑꯁꯤꯒꯤ ꯃꯇꯨꯡ ꯏꯟꯅ ꯃꯍꯥꯛꯇꯤ ꯑꯗꯨꯒꯨꯝꯕ ꯋꯥꯈꯜꯂꯣꯟ ꯑꯃꯠꯇ ꯂꯩꯇꯦ꯫ ꯃꯍꯥꯛꯇꯤ ꯃꯐꯝ ꯑꯗꯨꯗ ꯔꯤꯁꯔꯆ ꯂꯥꯛꯄꯅꯤ꯫ ꯑꯐꯕ ꯃꯔꯨꯞ ꯑꯃ ꯐꯪꯂꯦ ꯈꯟꯅ ꯊꯕꯛ ꯑꯗꯨ ꯆꯠꯃꯤꯟꯅꯈꯤꯕꯅꯤ ꯍꯥꯏꯕ ꯑꯁꯤꯅꯤ꯫ ꯑꯃꯔꯣꯝꯗ ꯕꯤꯇꯤꯅ ꯃꯍꯥꯛꯀ ꯃꯔꯤ ꯂꯩꯅꯕꯅꯤ, ꯅꯨꯡꯁꯤꯅꯕꯅ ꯊꯧꯗꯣꯛ ꯑꯗꯨ ꯊꯣꯛꯈꯤꯕꯅꯤ, ꯔꯦꯞ ꯅꯠꯇꯦ꯫ ꯑꯃꯔꯣꯝꯗ ꯅꯨꯄꯤ ꯑꯃꯅ ꯀꯞ ꯂꯥꯎꯗꯨꯅ ꯃꯁꯥꯅ ꯌꯥꯗꯦ, ꯊꯧꯗꯣꯛ ꯑꯗꯨ ꯔꯦꯞꯅꯤ ꯍꯥꯏꯕꯁꯤꯅꯤ꯫ ꯑꯗꯨꯕꯨ ꯊꯧꯗꯣꯛ ꯑꯁꯦ ꯍꯥꯏ ꯀ꯭ꯂꯥꯁꯀꯤ ꯄ꯭ꯔꯣꯐꯥꯏꯜ ꯑꯃ ꯑꯣꯏꯔꯛꯈꯤ꯫ ꯅ꯭ꯌꯨꯁꯄꯦꯄꯔꯒꯤ ꯍꯦꯗꯂꯥꯏꯟꯁꯤꯡꯗ ꯖꯔꯃꯅꯤꯗꯒꯤ ꯂꯥꯛꯄꯤ ꯅꯨꯄꯤ ꯑꯃ ꯏꯟꯗꯤꯌꯥꯗꯒꯤ ꯃꯤꯑꯣꯏ ꯑꯃꯅ ꯅꯝꯊꯥꯛ ꯇꯧꯗꯨꯅ ꯔꯦꯞ ꯇꯧꯕꯤꯈ꯭ꯔꯦ ꯍꯥꯏꯗꯨꯅ ꯍꯦꯗꯂꯥꯏꯟꯁꯤꯡꯗ ꯃꯈꯜ ꯃꯈꯜꯒꯤ ꯄꯥꯎ ꯀꯌꯥ ꯐꯣꯡꯂꯛꯈꯤꯔꯝꯃꯤ꯫ ꯑꯦꯝꯕꯦꯁꯤꯅ ꯗꯤꯜꯂꯤ ꯄꯨꯂꯤꯁꯇ ꯄꯥꯎ ꯄꯤꯗꯨꯅ ꯗꯤꯜꯂꯤ ꯄꯨꯂꯤꯁꯅ ꯑꯃꯨꯛ ꯔꯥꯖꯁꯊꯥꯟ ꯄꯨꯂꯤꯁꯇ ꯄꯥꯎ ꯄꯤꯈꯤ ꯑꯃꯗꯤ ꯕꯤꯇꯤ ꯃꯣꯍꯟꯇꯤ ꯃꯐꯝ ꯑꯗꯨꯗꯒꯤ ꯐꯥꯈꯤꯔꯝꯃꯤ꯫ ꯃꯍꯥꯛ ꯖꯨꯗꯤꯁꯤꯌꯦꯜ ꯀꯁꯇꯗꯤꯗ ꯊꯝꯈꯤꯔꯝꯃꯤ꯫ ꯃꯍꯥꯛꯅ ꯏꯖꯠ ꯃꯥꯡꯍꯟꯈꯤ ꯍꯥꯏꯕ ꯋꯥꯐꯝ ꯑꯁꯤ ꯕꯤꯇꯤꯅ ꯌꯥꯔꯝꯃꯤ꯫ ꯃꯇꯝ ꯑꯗꯨꯗ ꯃꯍꯥꯛ ꯆꯍꯤ 23 ꯁꯨꯔꯦ꯫ ꯖꯔꯃꯅꯤꯒꯤ ꯅꯨꯄꯤ ꯑꯁꯤꯅ ꯆꯍꯤ 26 ꯂꯣꯝ ꯁꯨꯔꯦ꯫ ꯃꯁꯤꯒꯤ ꯃꯇꯨꯡꯗ ꯖꯔꯃꯅꯤꯒꯤ ꯅꯨꯄꯤ ꯑꯁꯤ ꯗꯦꯜꯂꯤꯗ ꯑꯃꯨꯛ ꯂꯥꯛꯈꯤ ꯑꯃꯗꯤ ꯗꯦꯜꯂꯤ ꯄꯨꯂꯤꯁꯇ ꯃꯍꯥꯛꯅ ꯀꯝꯄ꯭ꯂꯦꯟ ꯑꯃꯨꯛ ꯇꯧꯈꯤ꯫ ꯃꯇꯝ ꯑꯗꯨꯗ ꯕꯤꯇꯤꯒꯤ ꯃꯄꯥ ꯑꯣꯔꯤꯁꯥꯒꯤ DSP ꯑꯣꯏꯕꯅ ꯖꯔꯃꯅꯤꯒꯤ ꯅꯨꯄꯤ ꯑꯁꯤꯗ ꯀꯦꯁ ꯑꯁꯤ ꯍꯟꯗꯣꯛꯅꯅꯕꯒꯤꯗꯃꯛ ꯀꯤꯍꯜꯂꯛꯈꯤ ꯑꯃꯗꯤ ꯕꯤꯇꯤꯒꯤ ꯃꯔꯤ ꯃꯇꯥ ꯀꯌꯥ ꯃꯔꯨꯝꯅ ꯖꯔꯃꯅꯤ ꯅꯨꯄꯤ ꯑꯁꯤꯗ ꯀꯣꯜ ꯇꯧꯗꯨꯅ ꯀꯦꯁ ꯑꯁꯤ ꯍꯟꯗꯣꯛꯎ, ꯅꯠꯇ꯭ꯔꯕꯗꯤ ꯐꯔꯣꯏ ꯍꯥꯏꯗꯨꯅ ꯌꯥꯝꯅ ꯇꯣꯏꯅ ꯀꯤꯍꯜꯂꯛꯄ ꯇꯧꯔꯝꯃꯤ꯫ ꯑꯗꯨꯕꯨ ꯋꯥꯐꯝ ꯄꯨꯝꯅꯃꯛ ꯑꯁꯤ ꯖꯔꯃꯅꯤ ꯅꯨꯄꯤ ꯑꯁꯤꯅ ꯗꯦꯜꯂꯤ ꯄꯨꯂꯤꯁꯇ ꯇꯝꯂꯝꯃꯤ꯫ ꯖꯔꯃꯅꯤꯒꯤ ꯅꯨꯄꯤ ꯑꯁꯤ ꯃꯦꯗꯤꯀꯦꯜ ꯑꯦꯛꯖꯥꯃꯤꯟ ꯇꯧꯔꯝꯃꯤ ꯑꯃꯗꯤ ꯔꯤꯄꯣꯔꯠ ꯑꯗꯨꯗ ꯃꯍꯥꯛ ꯑꯁꯤ ꯔꯦꯞ ꯇꯧꯕꯤꯈ꯭ꯔꯦ ꯍꯥꯏꯕꯁꯤ ꯔꯤꯄꯣꯔꯠ ꯑꯗꯨꯅ ꯃꯌꯦꯛ ꯁꯦꯡꯅ ꯇꯥꯛꯂꯝꯃꯤ꯫ ꯃꯁꯤꯒꯤ ꯃꯇꯥꯡꯗ ꯀꯦꯁ ꯑꯁꯤ ꯐꯥꯁ ꯇ꯭ꯔꯦꯛ ꯀꯣꯔꯠꯇ ꯊꯦꯡꯅꯅꯕꯒꯤꯗꯃꯛꯇ ꯌꯥꯊꯪ ꯄꯤꯔꯝꯃꯤ꯫ ꯍꯥꯏ ꯄ꯭ꯔꯣꯐꯥꯏꯜꯒꯤ ꯀꯦꯁ ꯑꯃ ꯑꯣꯏꯔꯛꯄꯅ ꯃꯤꯄꯨꯝ ꯈꯨꯗꯤꯡꯃꯛ ꯅꯨꯡꯇꯤꯒꯤ ꯐꯣꯡꯂꯤꯕ ꯄꯥꯎꯆꯦꯁꯤꯡ ꯑꯃꯗꯤ ꯅ꯭ꯌꯨꯁ ꯆꯦꯅꯦꯜꯁꯤꯡꯗ ꯍꯦꯗꯂꯥꯏꯟꯁꯇ ꯍꯥꯏꯔꯤꯕ ꯋꯥꯐꯝ ꯑꯁꯤꯅ ꯃꯔꯨꯑꯣꯏꯕ ꯋꯥꯐꯝ ꯑꯣꯏꯔꯛꯈꯤ꯫ ꯃꯁꯤꯅ ꯐꯥꯁ ꯇ꯭ꯔꯦꯛꯇ ꯁꯤꯟꯅꯔꯛꯄꯒꯤ ꯃꯔꯝ ꯑꯃ ꯑꯣꯏꯈꯤ ꯑꯃꯗꯤ ꯑꯊꯨꯕ ꯃꯇꯝꯗ ꯀꯦꯁ ꯑꯁꯤ ꯂꯣꯏꯁꯤꯟꯅꯅꯕ ꯑꯇꯣꯞꯄ ꯂꯩꯕꯥꯛꯀꯤ ꯃꯤꯑꯣꯏ ꯑꯃ ꯌꯥꯎꯕꯅꯤꯅ ꯏꯟꯗꯤꯌꯥꯒꯤ ꯂꯩꯔꯤꯕ ꯁꯔꯀꯥꯔ ꯑꯗꯨꯅ ꯃꯇꯝ ꯑꯗꯨꯗ ꯐꯥꯁ ꯇ꯭ꯔꯦꯛ ꯀꯣꯔꯠꯅ ꯑꯊꯨꯕ ꯃꯇꯝꯗ ꯋꯥꯌꯦꯜ ꯄꯤꯕ ꯄꯥꯝꯈꯤ꯫ ꯑꯦꯄ꯭ꯔꯤꯜꯒꯤ ꯗꯦꯠ 1, 2006, ꯅꯨꯃꯤꯠ 10ꯅꯤ ꯈꯛꯇꯪꯗ ꯐꯥꯁ ꯇ꯭ꯔꯦꯛ ꯀꯣꯔꯠꯅ ꯊꯧꯗꯣꯛ ꯑꯁꯤꯒꯤꯗꯃꯛ ꯔꯥꯏ ꯂꯥꯎꯊꯣꯛꯈꯤ꯫ ꯋꯤꯠꯅꯦꯁ 40ꯔꯣꯝꯒꯤ ꯋꯥꯔꯣꯜꯁꯨ ꯇꯥꯈꯤꯔꯝꯃꯤ꯫ ꯍꯣꯇꯦꯜ ꯑꯃꯗꯤ ꯃꯈꯣꯏꯅ ꯇꯝꯂꯤꯕ ꯀꯣꯂꯦꯖ ꯑꯗꯨꯒꯤ ꯃꯤꯑꯣꯏ ꯄꯨꯝꯅꯃꯛꯀꯤ ꯋꯤꯠꯅꯦꯁꯁꯤꯡꯗ ꯃꯈꯣꯏ ꯑꯅꯤꯒꯤ ꯃꯔꯤ ꯄꯨꯝꯅꯃꯛꯀꯤ ꯋꯥꯔꯤ ꯈꯪꯈꯤꯔꯝꯃꯤ ꯑꯃꯗꯤ ꯏꯟꯗꯤꯌꯥꯒꯤ ꯏꯇꯤꯍꯥꯁꯇ ꯌꯥꯝꯅ ꯊꯨꯅ ꯔꯥꯏ ꯂꯥꯎꯊꯣꯛꯈꯤꯕ ꯀꯦꯁꯁꯤꯡꯒꯤ ꯃꯅꯨꯡꯗ ꯀꯦꯁ ꯑꯃ ꯑꯣꯏꯈꯤ꯫ ꯄꯨꯂꯤꯁꯅ ꯑꯊꯨꯕ ꯃꯇꯝꯗ ꯆꯥꯔꯖ ꯁꯤꯠ ꯂꯥꯟꯈꯠꯈꯤ ꯑꯃꯗꯤ ꯅꯨꯃꯤꯠ ꯈꯔꯅꯤꯒꯤ ꯃꯇꯨꯡꯗ ꯀꯣꯔꯠꯀꯤ ꯔꯥꯏ ꯂꯥꯎꯊꯣꯛꯇꯨꯅ ꯕꯤꯇꯤ ꯃꯣꯍꯟꯇꯤ ꯍꯥꯏꯔꯤꯕ ꯃꯤꯑꯣꯏ ꯑꯁꯤ ꯆꯍꯤ 7 ꯖꯦꯜꯗ ꯂꯩꯅꯅꯕꯒꯤꯗꯃꯛ ꯑꯃꯗꯤ ꯂꯨꯄꯥ 10,000 ꯐꯥꯏꯟ ꯑꯣꯏꯅ ꯊꯤꯅꯅꯕꯒꯤꯗꯃꯛ ꯀꯣꯔꯠꯅ ꯈꯪꯍꯟꯈꯤ꯫ ꯃꯁꯤꯒꯤ ꯃꯇꯨꯡꯗ ꯅꯨꯄꯤ ꯑꯗꯨ ꯀꯦꯁ ꯑꯁꯤꯒꯤ ꯃꯇꯨꯡꯗ ꯃꯍꯥꯛꯀꯤ ꯃꯔꯝꯗꯝ ꯖꯔꯃꯅꯤꯗ ꯆꯠꯈꯤꯔꯝꯃꯤ꯫ ꯃꯊ꯭ꯋꯥꯏ ꯌꯥꯝꯅ ꯅꯨꯡꯉꯥꯏꯈꯤꯗꯦ꯫ ꯃꯍꯥꯛ ꯋꯥꯈꯜ ꯌꯥꯝꯅ ꯁꯣꯟꯊꯈꯤꯔꯝꯃꯤ꯫ ꯑꯗꯨꯕꯨ ꯀꯦꯁ ꯑꯁꯤꯗꯤ ꯃꯍꯥꯛꯅ ꯃꯥꯏ ꯄꯥꯛꯈꯤ꯫ ꯕꯤꯇꯤ ꯃꯣꯍꯟꯇꯤ ꯃꯁꯤꯒꯤ ꯃꯇꯨꯡꯗ ꯑꯜꯋꯥꯔ, ꯔꯥꯖꯁꯊꯥꯟꯒꯤ ꯖꯦꯜꯗ ꯂꯩꯈꯤꯔꯝꯃꯤ꯫ ꯃꯍꯥꯛ ꯃꯁꯥꯁꯨ ꯋꯥꯈꯜ ꯂꯥꯏꯅꯥ ꯂꯩꯔꯦ, ꯗꯣꯛꯇꯔꯅ ꯅꯤꯡꯊꯤꯅ ꯌꯦꯡꯕꯤꯗꯦ, ꯃꯐꯝ ꯑꯗꯨꯗ ꯃꯍꯥꯛꯄꯨ ꯅꯤꯡꯊꯤꯅ ꯊꯝꯕꯤꯗꯦ ꯍꯥꯏꯗꯨꯅ ꯀꯝꯄ꯭ꯂꯦꯟ ꯇꯧꯔꯛꯈꯤ꯫ ꯃꯗꯨꯗꯒꯤ ꯃꯍꯥꯛ ꯖꯩꯄꯨꯔꯒꯤ ꯖꯦꯜ ꯑꯃꯗ ꯑꯃꯨꯛ ꯍꯣꯡꯗꯣꯛꯇꯨꯅ ꯊꯝꯈꯤꯔꯝꯃꯤ ꯑꯃꯗꯤ ꯊꯥ 7 ꯃꯐꯝ ꯑꯗꯨꯗ ꯃꯍꯥꯛ ꯂꯩꯈꯤ꯫ ꯃꯁꯤꯗꯒꯤ ꯇꯣꯉꯥꯟꯕ ꯋꯥꯐꯝ ꯑꯃꯃꯨꯛ ꯂꯥꯛꯈꯤꯔꯝꯃꯤ꯫ ꯑꯣꯔꯤꯁꯥꯒꯤ ꯀꯥꯇꯛꯇ ꯂꯩꯕ ꯕꯤꯇꯤꯒꯤ ꯃꯃꯥꯒꯤ ꯑꯅꯥꯕꯒꯤ ꯐꯤꯕꯝ ꯐꯠꯇ꯭ꯔꯦ ꯍꯥꯏꯗꯨꯅ ꯄꯦꯔꯣꯜꯗ ꯅꯨꯃꯤꯠ 15ꯅꯤ ꯊꯣꯛꯅꯅꯕꯒꯤ ꯑꯦꯄ꯭ꯂꯤꯀꯦꯁꯟ ꯑꯃ ꯊꯥꯕ ꯍꯧꯔꯛꯈꯤ꯫ ꯃꯔꯝꯗꯤ ꯃꯃꯥ ꯅꯥꯔꯤꯕꯅꯤ, ꯄꯦꯔꯣꯜ ꯑꯦꯄ꯭ꯂꯤꯀꯦꯁꯟ ꯊꯥꯔꯕꯗꯤ ꯃꯆꯥ ꯊꯣꯔꯛꯄ ꯌꯥꯒꯅꯤ ꯍꯥꯏꯕ ꯑꯁꯤ ꯃꯄꯥ DGP ꯑꯣꯏꯔꯤꯕꯅꯤꯅ ꯏꯔꯥꯏ ꯂꯥꯏꯅ ꯈꯪꯕ ꯉꯝꯕ ꯑꯣꯏꯔꯝꯃꯤ꯫ ꯃꯁꯤꯒꯤ ꯃꯇꯨꯡꯗ ꯗꯤꯁꯦꯝꯕꯔꯒꯤ ꯇꯥꯡ 4ꯗ ꯖꯦꯜꯗ ꯍꯜꯂꯛꯀꯅꯤ ꯍꯥꯏꯗꯨꯅ ꯑꯦꯄ꯭ꯂꯤꯀꯦꯁꯟ ꯑꯗꯨꯗ ꯋꯥꯔꯣꯜ ꯌꯥꯎꯔꯝꯃꯤ꯫ ꯃꯄꯥꯅꯁꯨ ꯃꯍꯥꯛ ꯅꯨꯃꯤꯠ 15ꯅꯤꯒꯤ ꯃꯇꯨꯡꯗ ꯁꯣꯏꯗꯅꯃꯛꯀꯤ ꯖꯦꯜꯗ ꯑꯃꯨꯛ ꯍꯜꯂꯛꯀꯦ ꯍꯥꯏꯗꯨꯅ ꯃꯄꯥꯅ ꯗꯥꯏꯇ ꯂꯧꯈꯤ꯫ ꯃꯁꯤꯒꯤ ꯃꯇꯨꯡꯗ ꯕꯦꯇꯤ ꯗꯤꯄ꯭ꯔꯦꯁꯟꯅ ꯅꯥꯔꯦ, ꯃꯁꯥ ꯌꯥꯝꯅ ꯐꯠꯇ꯭ꯔꯦ꯫ ꯄꯦꯔꯣꯜꯒꯤ ꯃꯇꯝ ꯁꯥꯡꯗꯣꯛꯄꯤꯌꯨ ꯍꯥꯏꯗꯨꯅ ꯑꯃꯨꯛ ꯑꯦꯄ꯭ꯂꯤꯀꯦꯁꯟ ꯊꯥꯔꯛꯂꯝꯃꯤ꯫ ꯑꯗꯨꯕꯨ ꯄꯦꯔꯣꯜꯒꯤ ꯃꯇꯝ ꯁꯥꯡꯗꯣꯛꯄ ꯍꯥꯏꯕꯁꯤ ꯑꯥꯏꯟꯅ ꯌꯥꯗꯕ ꯋꯥꯐꯝ ꯑꯃꯅꯤ꯫ ꯃꯔꯝ ꯑꯁꯤꯅ ꯀꯣꯔꯠꯅ ꯑꯌꯥꯕ ꯄꯤꯈꯤꯗꯦ ꯑꯃꯗꯤ ꯗꯤꯁꯦꯝꯕꯔꯒꯤ 4ꯗ ꯖꯩꯄꯨꯔ ꯖꯦꯜꯗ ꯂꯥꯛꯀꯗꯕ ꯑꯗꯨ ꯃꯍꯥꯛ ꯂꯥꯛꯂꯝꯗꯦ꯫ ꯃꯁꯤꯒꯤ ꯃꯇꯨꯡꯗ ꯄꯨꯂꯤꯁꯅ ꯃꯌꯨꯝꯗ ꯊꯤꯕ ꯂꯥꯛ ꯑꯃꯗꯤ ꯑꯣꯔꯤꯁꯥꯒꯤ ꯄꯨꯂꯤꯁꯅꯁꯨ ꯊꯧꯁꯥꯔꯝꯗꯦ꯫ ꯃꯔꯝꯗꯤ ꯃꯇꯝ ꯑꯗꯨꯒꯤ ꯄꯨꯂꯤꯁ ꯗꯤꯄꯥꯔꯠꯃꯦꯟꯠ ꯑꯗꯨꯒꯤ ꯐꯝ ꯑꯆꯧꯕ ꯑꯃ ꯃꯄꯥꯅ ꯄꯥꯏꯕ ꯃꯔꯝꯅ ꯃꯐꯝ ꯑꯗꯨꯗ ꯂꯩꯕ ꯄꯨꯂꯤꯁꯅꯁꯨ ꯃꯆꯥꯅꯨꯄꯥꯒꯤ ꯃꯤꯆꯪ ꯆꯪꯂꯝꯃꯤ꯫ ꯑꯗꯨꯕꯨ ꯋꯥꯐꯝ ꯑꯁꯤ ꯃꯦꯗꯤꯌꯥꯗ ꯌꯧꯔꯛꯈꯤ ꯑꯃꯗꯤ ꯃꯦꯗꯤꯌꯥꯗꯒꯤ ꯃꯤꯌꯥꯝꯗ ꯌꯧꯔꯛꯈꯤ꯫ ꯃꯌꯨꯝꯗ ꯖꯩꯄꯨꯔ ꯄꯨꯂꯤꯁꯅ ꯃꯄꯥꯗ ꯍꯪꯕ ꯃꯇꯝꯗ ꯃꯆꯥꯅꯨꯄꯥ ꯈꯪꯗꯦ, ꯀꯗꯥꯏꯗ ꯆꯠꯈꯤꯕꯅꯣ ꯈꯪꯗꯦ, ꯌꯨꯝꯗ ꯍꯜꯂꯛꯇ꯭ꯔꯦ ꯍꯥꯏꯕ ꯋꯥꯐꯝ ꯑꯁꯤꯗꯃꯛ ꯍꯥꯏꯔꯝꯃꯤ꯫ ꯔꯥꯖꯁꯊꯥꯟꯗ ꯊꯣꯛꯄ ꯊꯧꯗꯣꯛ ꯑꯃ ꯑꯣꯏꯕꯅ ꯔꯥꯖꯁꯊꯥꯟ ꯄꯨꯂꯤꯁꯅ ꯀꯣꯔꯠꯇ ꯆꯠꯈꯤꯔꯝꯃꯤ ꯑꯃꯗꯤ ꯅꯟ ꯕꯦꯂꯦꯕꯜ ꯋꯥꯔꯦꯟ ꯏꯁꯨ ꯇꯧꯅꯅꯕꯒꯤꯗꯃꯛ ꯍꯥꯏꯔꯝꯃꯤ꯫ ꯀꯣꯔꯠꯅ DGPꯒꯤ ꯃꯊꯛꯇ ꯀꯦꯁ ꯑꯃ ꯊꯥꯡꯒꯠꯂꯛꯈꯤ꯫ ꯃꯇꯥꯡ ꯑꯁꯤ ꯌꯧꯈ꯭ꯔꯕꯅꯤꯅ ꯑꯣꯔꯤꯁꯥꯒꯤ ꯒꯚꯔꯟꯃꯦꯟꯠꯅꯁꯨ ꯇꯨꯃꯤꯟꯅ ꯂꯩꯕ ꯌꯥꯔꯝꯗꯦ꯫ ꯃꯔꯝꯗꯤ ꯃꯁꯤꯗ ꯁꯧꯒꯠꯂꯨꯔꯕꯗꯤ ꯒꯚꯔꯟꯃꯦꯟꯠꯇ ꯑꯀꯥꯏꯕ ꯂꯥꯛꯀꯗꯧꯔꯤꯕꯅꯤ꯫ ꯕꯦꯇꯤꯒꯤ ꯃꯄꯥ ꯑꯁꯤꯅ ꯃꯍꯥꯛ ꯃꯆꯥ ꯄꯦꯔꯣꯜꯗ ꯊꯣꯛꯈ꯭ꯔꯕꯁꯨ ꯃꯍꯥꯛ ꯀꯗꯥꯏꯗ ꯂꯩꯕꯅꯣ ꯈꯪꯗꯦ ꯍꯥꯏꯅ ꯍꯥꯏꯈꯤ꯫ ꯔꯦꯞ ꯀꯦꯁꯇ ꯆꯍꯤ 7ꯀꯤ ꯐꯥꯗꯣꯛ ꯄꯤꯔꯕ ꯃꯆꯥ ꯂꯣꯠꯁꯤꯜꯂꯦ ꯍꯥꯏꯕꯒꯤ ꯃꯔꯥꯜꯗ ꯑꯣꯔꯤꯁꯥꯒꯤ ꯒꯚꯔꯟꯃꯦꯟꯠꯅ DGP BB ꯃꯣꯍꯟꯇꯤ, ꯕꯦꯇꯤꯒꯤ ꯃꯄꯥ ꯑꯁꯤ ꯊꯕꯛꯇꯒꯤ ꯂꯧꯊꯣꯛꯈꯤꯔꯝꯃꯤ꯫ ꯃꯆꯥꯒꯤ ꯇꯧꯔꯨꯕ ꯃꯔꯥꯜ ꯑꯗꯨꯅ ꯃꯄꯥꯅ ꯗꯟꯗꯤ ꯐꯪꯕ ꯍꯧꯈꯤ꯫ ꯃꯁꯤꯒꯤ ꯃꯇꯨꯡꯗ ꯃꯄꯥꯅ ꯑꯦꯟꯇꯤꯁꯤꯄꯦꯇꯔꯤ ꯕꯦꯜ ꯐꯪꯅꯅꯕꯒꯤꯗꯃꯛ ꯍꯣꯠꯅꯔꯝꯃꯤ, ꯑꯗꯨꯕꯨ ꯕꯦꯜ ꯐꯪꯈꯤꯔꯝꯗꯦ꯫ ꯃꯁꯤꯒꯤ ꯃꯇꯨꯡꯗ ꯃꯄꯥ ꯀꯣꯔꯠꯇꯁꯨ ꯆꯠꯄ ꯇꯥꯈꯤꯔꯝꯃꯤ ꯑꯃꯗꯤ ꯀꯣꯔꯠꯇ ꯃꯍꯥꯛꯅ ꯍꯥꯏꯈꯤꯕ ꯃꯇꯝꯗ, "ꯃꯆꯥꯅꯨꯄꯥ ꯗꯤꯄ꯭ꯔꯦꯁꯟꯅ ꯅꯥꯔꯦ, ꯑꯩꯅ ꯈꯪꯗꯦ꯫ ꯃꯍꯥꯛ ꯑꯩꯈꯣꯏ ꯄꯨꯝꯅꯃꯛ ꯊꯥꯗꯣꯛꯂꯒ ꯆꯠꯈꯤꯕ ꯍꯥꯏꯕꯁꯤ ꯑꯣꯏꯊꯣꯛꯇꯕꯅꯤ, ꯑꯗꯨꯕꯨ ꯃꯍꯥꯛꯅ ꯍꯜꯂꯛꯇꯕ ꯍꯥꯏꯕꯁꯤ ꯊꯧꯗꯣꯛ ꯑꯁꯤꯅ ꯃꯔꯝ ꯑꯣꯏꯔꯒ ꯃꯍꯥꯛ ꯃꯁꯥ ꯃꯊꯟꯇ ꯁꯤꯖꯔꯝꯕꯁꯨ ꯌꯥꯏ꯫ ꯑꯗꯨꯕꯨ ꯃꯍꯥꯛꯅ ꯁꯤꯖꯕꯒ ꯃꯍꯥꯛꯀꯗꯤ ꯀꯔꯤꯒꯨꯝꯕ ꯑꯃꯠꯇꯗ ꯃꯔꯤ ꯂꯩꯅꯗꯦ꯫ ꯁꯤꯖꯈꯤꯕꯗꯨꯅ ꯃꯍꯥꯛ ꯍꯜꯂꯛꯇꯕ ꯑꯣꯏꯒꯅꯤ, ꯅꯠꯇ꯭ꯔꯕꯗꯤ ꯃꯍꯥꯛ ꯑꯁꯨꯝꯅ ꯇꯧꯒꯗꯕ ꯅꯠꯇꯦ꯫ ꯌꯨꯝꯗ ꯍꯜꯂꯛꯐꯝ ꯊꯣꯛꯏ꯫ ꯃꯍꯥꯛꯅ ꯍꯜꯂꯛꯇ꯭ꯔꯤꯕꯁꯤ ꯃꯍꯥꯛ ꯃꯁꯥ ꯃꯊꯟꯇ ꯁꯨꯁꯥꯏꯗ ꯇꯧꯔꯝꯕꯁꯨ ꯌꯥꯏ" ꯍꯥꯏꯅ ꯍꯥꯏꯈꯤꯔꯝꯃꯤ꯫ ꯑꯁꯨꯝꯅ ꯃꯄꯥ ꯑꯁꯤꯅꯁꯨ ꯑꯣꯏꯗꯕ ꯋꯥꯐꯝ ꯀꯌꯥ ꯍꯥꯏꯈꯤꯔꯝꯃꯤ꯫ ꯑꯗꯨꯕꯨ ꯖꯩꯄꯨꯔ ꯄꯨꯂꯤꯁ ꯇꯧꯐꯝ ꯈꯪꯈꯤꯗꯦ꯫ ꯃꯄꯥꯁꯨ ꯁꯔꯦꯟꯗꯔ ꯇꯧꯔꯦ꯫ ꯀꯦꯁ ꯑꯁꯤ ꯀꯔꯝꯅ ꯃꯈꯥ ꯇꯥꯒꯗꯕꯅꯣ ꯍꯥꯏꯅ ꯄꯨꯂꯤꯁꯅ ꯉꯥꯎꯔꯝꯃꯤ꯫ ꯑꯁꯨꯝꯅ ꯇꯞꯅ ꯇꯞꯅ ꯃꯇꯝ ꯐꯅ ꯌꯥꯝꯅ ꯍꯧꯈꯤꯔꯝꯃꯤ꯫ ꯄꯨꯂꯤꯁꯅꯁꯨ ꯀꯦꯁ ꯑꯁꯤ ꯊꯤꯖꯤꯟꯕꯗ ꯇꯞꯊꯈꯤꯔꯝꯃꯤ꯫ ꯀꯔꯤꯒꯨꯝꯕ ꯕꯤꯇꯨꯅ ꯖꯦꯜꯗ ꯂꯩꯔꯝꯂꯕꯗꯤ 2013ꯗ ꯖꯦꯜꯗꯒꯤ ꯊꯣꯔꯛꯄ ꯍꯥꯏꯕꯁꯤ ꯆꯞ ꯆꯥꯒꯗꯕꯅꯤ꯫ ꯑꯗꯨꯕꯨ ꯄꯨꯂꯤꯁꯅ ꯃꯍꯥꯛꯀꯤ ꯃꯌꯨꯝꯗ ꯌꯥꯝꯅ ꯀꯨꯞꯅ ꯁꯦꯟꯅꯔꯝꯃꯤ꯫ ꯑꯁꯨꯝꯅ ꯃꯊꯪ ꯃꯊꯪ ꯆꯍꯤ ꯍꯧꯈꯤꯕꯅ 2006ꯇ ꯊꯣꯛꯈꯤꯕ ꯊꯧꯗꯣꯛ ꯑꯁꯤꯅ 2013 ꯌꯧꯔꯛꯈꯤ ꯑꯃꯗꯤ ꯄꯨꯂꯤꯁꯅ ꯃꯇꯝ ꯑꯗꯨꯗ ꯄꯥꯎ ꯑꯃ ꯐꯪꯈꯤ꯫ ꯕꯤꯇꯤ ꯃꯣꯍꯟꯇꯤ ꯀꯦꯔꯂꯥꯗ ꯂꯩ ꯍꯥꯏꯕꯁꯤ ꯈꯪꯂꯛꯈꯤꯔꯝꯃꯤ ꯑꯃꯗꯤ ꯑꯁꯦꯡꯕ ꯈꯪꯅꯅꯕꯒꯤꯗꯃꯛ ꯔꯥꯖꯁꯊꯥꯟꯒꯤ ꯄꯨꯂꯤꯁꯀꯤ ꯇꯤꯝ ꯑꯁꯤꯅ ꯍꯣꯠꯅꯔꯝꯃꯤ꯫ ꯇꯁꯦꯡꯅ ꯃꯇꯝ ꯑꯗꯨꯗ ꯊꯥ 7 ꯖꯦꯜꯗ ꯂꯩꯔꯝꯂꯕ ꯃꯇꯨꯡꯗ ꯕꯤꯇꯨꯅ ꯃꯌꯨꯝꯗꯒꯤ ꯆꯦꯟꯈꯤꯕꯒꯤ ꯃꯔꯝ ꯃꯤꯌꯥꯝꯗ ꯇꯝꯖꯔꯤ꯫ ꯃꯇꯝ ꯑꯗꯨꯗ ꯃꯍꯥꯛꯅ ꯍꯦꯛ ꯆꯦꯟꯈꯤꯕꯒ ꯑꯟꯙ꯭ꯔ ꯄ꯭ꯔꯗꯦꯁꯀꯤ ꯑꯅꯟꯄꯨꯔꯗ ꯃꯍꯥꯛ ꯑꯍꯥꯟꯕꯗ ꯂꯩꯔꯝꯃꯤ꯫ ꯃꯐꯝ ꯑꯗꯨꯗ ꯁꯇ꯭ꯌ ꯁꯥꯏ ꯕꯕꯥꯒꯤ ꯑꯥꯁ꯭ꯔꯝ ꯑꯃ ꯃꯅꯥꯛꯇ ꯌꯥꯝꯅ ꯅꯛꯅ ꯂꯩꯔꯝꯃꯤ꯫ ꯃꯐꯝ ꯑꯗꯨꯗ ꯃꯍꯥꯛ ꯊꯥ ꯑꯃꯗ ꯂꯨꯄꯥ 1,200 ꯄꯤꯕ ꯀꯥ ꯚꯔꯥ ꯑꯃ ꯂꯧꯔꯒ ꯂꯩꯔꯝꯃꯤ ꯑꯃꯗꯤ ꯃꯐꯝ ꯑꯗꯨꯗ ꯃꯍꯥꯛꯀꯤ ꯃꯃꯤꯡ ꯑꯣꯟꯊꯣꯔꯛꯂꯝꯃꯤ, ꯔꯥꯃꯟ ꯔꯥꯘꯕ ꯀꯧꯔꯝꯃꯤ꯫ ꯑꯃꯗꯤ ꯃꯍꯥꯛꯀꯤ ꯐꯤꯕꯝ ꯃꯑꯣꯡ ꯃꯇꯧꯁꯨ ꯑꯣꯟꯊꯣꯛꯈꯤ, ꯀꯣꯏ ꯈꯥꯛꯈꯤ, ꯃꯁꯝ ꯀꯣꯛꯊꯣꯛꯈꯤ꯫ ꯍꯦꯛ ꯎꯕ ꯃꯇꯝꯗ ꯕꯤꯇꯨꯅꯤ ꯍꯥꯏꯕ ꯑꯁꯤ ꯈꯪꯗꯅꯅꯕꯒꯤꯗꯃꯛ ꯃꯍꯥꯛꯅ ꯍꯣꯠꯅꯈꯤ ꯑꯃꯗꯤ ꯃꯍꯥꯛꯀꯤ ꯃꯃꯤꯡ ꯑꯁꯤ ꯔꯃꯟ ꯔꯥꯘꯕ ꯀꯧꯏ ꯍꯥꯏꯗꯨꯅ ꯃꯍꯥꯛꯅ ꯁꯟꯗꯣꯛꯈꯤ꯫ ꯃꯍꯥꯛꯀꯤ ꯃꯄꯥ ꯑꯁꯤ ꯑꯟꯙ꯭ꯔ ꯄ꯭ꯔꯗꯦꯁꯇꯒꯤꯅꯤ ꯍꯥꯏꯔꯝꯃꯤ ꯑꯃꯗꯤ ꯃꯃꯥꯅ ꯎꯔꯤꯌꯥꯅꯤ ꯍꯥꯏꯈꯤꯔꯝꯃꯤ꯫ ꯑꯁꯨꯝꯅ ꯃꯍꯥꯛ ꯁ꯭ꯀꯨꯜ ꯑꯃꯒꯤ ꯄ꯭ꯔꯤꯟꯁꯤꯄꯥꯜ ꯑꯃ ꯎꯅꯗꯨꯅ ꯃꯍꯥꯛꯀꯤ ꯃꯃꯤꯡ ꯑꯃꯗꯤ ꯃꯃꯥ ꯃꯄꯥꯒꯤ ꯃꯃꯤꯡꯁꯤꯡ ꯑꯁꯤ ꯃꯍꯥꯛꯅ ꯂꯥꯟꯅ ꯍꯥꯏꯈꯤꯔꯝꯃꯤ꯫ ꯑꯗꯨꯕꯨ ꯁ꯭ꯀꯨꯜ ꯑꯁꯤꯗ ꯃꯍꯥꯛ ꯃꯦꯠ ꯑꯃꯗꯤ ꯁꯥꯏꯟꯁꯀꯤ ꯑꯣꯖꯥ ꯑꯣꯏꯗꯨꯅ ꯃꯐꯝ ꯑꯗꯨꯗ ꯊꯕꯛ ꯇꯧꯕ ꯌꯥꯎꯔꯝꯃꯤ꯫ ꯃꯁꯤꯒꯤ ꯃꯈꯥ ꯇꯥꯔꯛꯄꯗ ꯆꯍꯤ ꯑꯃ ꯂꯩꯔꯕ ꯃꯇꯨꯡꯗ ꯄꯥꯔꯠ ꯇꯥꯏꯝ ꯂꯦꯛꯆꯔ ꯑꯣꯏꯅ ꯀꯣꯂꯦꯖ ꯑꯃꯗ ꯑꯃꯨꯛ ꯊꯕꯛ ꯇꯧꯔꯝꯃꯤ꯫ ꯂꯥꯏꯔꯤꯛ ꯂꯥꯏꯁꯨ ꯍꯩꯕ ꯃꯤꯑꯣꯏ ꯑꯃ ꯑꯣꯏꯔꯛꯄꯅ ꯏꯪ 2009ꯗ MBAꯒꯤ ꯀꯣꯔꯁ ꯇꯝꯅꯅꯕ ꯍꯣꯠꯅꯈꯤ꯫ ꯃꯍꯥꯛ ꯌꯥꯝꯅ ꯀꯟꯅ ꯍꯣꯠꯅꯈꯤ꯫ ꯃꯁꯤꯒꯤ ꯃꯇꯨꯡꯗ MBA pass ꯇꯧꯈꯤ ꯑꯃꯗꯤ ꯕꯦꯡꯛꯀꯤ POꯒꯤ ꯑꯦꯛꯖꯥꯝ ꯑꯃꯁꯨ ꯊꯥꯈꯤ꯫ ꯀꯦꯔꯂꯥꯗ ꯂꯩꯕ SBIꯒꯤ ꯕ꯭ꯔꯥꯟꯆ ꯑꯃꯗ ꯃꯍꯥꯛ ꯊꯕꯛ ꯇꯧꯔꯝꯃꯤ꯫ ꯃꯍꯥꯛꯀꯤ ꯚꯣꯇꯔ ꯀꯥꯔꯗ ꯑꯃꯗꯤ ꯗꯣꯀꯨꯃꯦꯟꯠꯁꯤꯡ ꯑꯁꯥꯕ ꯉꯥꯛꯇ ꯑꯣꯏꯔꯝꯃꯤ꯫ ꯌꯥꯝꯅ ꯍꯩꯁꯤꯡꯅ ꯃꯍꯥꯛꯅ ꯊꯕꯛ ꯑꯁꯤ ꯆꯠꯊꯔꯝꯃꯤ꯫ ꯃꯁꯤꯒꯤ ꯃꯇꯨꯡꯗ ꯃꯍꯥꯛꯀꯤ ꯑꯋꯥꯠ ꯑꯄꯥ ꯂꯩꯔꯛꯄ ꯃꯇꯝꯗ ꯃꯃꯥ ꯃꯄꯥꯅ ꯁꯥꯒꯩꯒꯤ ꯃꯟꯗꯣꯝꯆꯥ ꯑꯃꯗꯤ ꯃꯍꯥꯛꯀꯤ ꯀꯥꯀꯥ ꯁꯥꯗꯨꯅ ꯃꯃꯥ ꯃꯄꯥꯅ ꯂꯥꯛꯇꯨꯅ ꯃꯍꯥꯛꯀ ꯂꯣꯏꯅꯅ ꯃꯍꯥꯛꯀ ꯇꯣꯏꯅ ꯎꯅꯕ ꯍꯧꯔꯝꯃꯤ꯫ ꯃꯐꯝ ꯑꯗꯨꯗ ꯂꯩꯕ ꯃꯇꯝꯗ ꯕꯤꯇꯤ ꯃꯤꯒ ꯊꯣꯏꯅ ꯂꯣꯏꯅꯈꯤꯔꯝꯗꯦ ꯑꯃꯗꯤ ꯃꯤꯉꯣꯟꯗ ꯀꯥ ꯍꯦꯟꯅ ꯋꯥ ꯉꯥꯡꯈꯤꯔꯝꯗꯦ꯫ ꯑꯗꯨꯕꯨ ꯃꯍꯥꯛ ꯕꯦꯡꯛꯀꯤ PO ꯑꯣꯏꯅ ꯊꯕꯛ ꯇꯧꯕꯅꯤꯅ ꯃꯍꯥꯛ ꯃꯇꯤꯛ ꯆꯥꯕ ꯃꯤ ꯑꯃ ꯍꯥꯏꯕꯗꯨ ꯑꯣꯏꯔꯛꯈꯤꯔꯝꯃꯤ꯫ ꯆꯍꯤ ꯑꯃ ꯊꯕꯛ ꯇꯧꯕ ꯍꯧꯔꯛꯈꯤ꯫ ꯑꯇꯣꯞꯄ SBIꯒꯤ ꯕ꯭ꯔꯥꯟꯆ ꯑꯃꯗ ꯊꯕꯛ ꯇꯧꯕ ꯅꯨꯄꯤ ꯑꯃꯈꯛ ꯃꯍꯥꯛ ꯈꯪꯅꯔꯝꯃꯤ꯫ ꯅꯨꯄꯤ ꯑꯗꯨꯁꯨ ꯃꯍꯥꯛꯅ ꯕꯦꯡꯛꯀꯤ ꯑꯦꯛꯖꯥꯝ ꯊꯥꯕ ꯃꯇꯝꯗ ꯃꯍꯥꯛꯀ ꯄꯨꯟꯅ ꯑꯦꯛꯖꯥꯝ ꯊꯥꯃꯤꯟꯅꯈꯤꯕ ꯅꯨꯄꯤ ꯑꯃꯈꯛ꯫ ꯅꯨꯄꯤ ꯑꯁꯤꯒ ꯃꯍꯥꯛ ꯅꯨꯡꯁꯤꯅꯕ ꯍꯧꯔꯛꯈꯤ꯫ ꯅꯨꯄꯤ ꯑꯗꯨꯅ ꯃꯍꯥꯛꯀ ꯂꯨꯍꯣꯡꯅꯕꯒꯤ ꯋꯥꯐꯝ ꯍꯧꯗꯣꯔꯛꯈꯤ꯫ ꯑꯗꯨꯕꯨ ꯃꯍꯥꯛ ꯂꯨꯍꯣꯡꯕ ꯄꯟꯕꯗ ꯑꯁꯦꯡꯕ ꯈꯪꯈꯤꯅꯤ ꯍꯥꯏꯗꯨꯅ ꯃꯍꯥꯛ ꯃꯇꯝ ꯄꯨꯝꯅꯃꯛꯇ ꯋꯥꯖꯔꯝꯃꯤ꯫ ꯃꯁꯤꯅ ꯃꯍꯥꯛ ꯇꯨꯡꯗ ꯈꯨꯗꯣꯡ ꯊꯤꯔꯛꯀꯅꯤ ꯈꯟꯕꯗꯒꯤ ꯅꯨꯄꯤ ꯑꯁꯤꯗꯒꯤ ꯃꯍꯥꯛ ꯂꯥꯞꯊꯣꯛꯄ ꯍꯧꯈꯤꯔꯝꯃꯤ꯫ ꯑꯗꯨꯕꯨ ꯅꯨꯄꯤ ꯑꯗꯨꯅ ꯃꯌꯨꯝꯗ ꯋꯥꯐꯝꯁꯤꯡ ꯑꯁꯤ ꯇꯝꯈꯤꯔꯝꯃꯤ ꯑꯃꯗꯤ ꯅꯨꯄꯤ ꯑꯗꯨꯒꯤ ꯏꯃꯨꯡ ꯃꯅꯨꯡꯅ ꯋꯥꯐꯝ ꯑꯁꯤ ꯇꯥꯕ ꯃꯇꯝꯗ ꯅꯨꯄꯥ ꯑꯗꯨꯒ ꯃꯍꯥꯛ ꯑꯃꯨꯛ ꯍꯟꯅ ꯂꯣꯏꯅꯔꯨꯅꯨ ꯍꯥꯏꯕ ꯋꯥꯐꯝꯁꯤ ꯍꯥꯏꯈꯤꯔꯝꯃꯤ꯫ ꯑꯗꯨꯕꯨ ꯅꯨꯄꯤ ꯑꯁꯤꯅ ꯌꯥꯈꯤꯕ ꯂꯩꯔꯝꯗꯦ꯫ ꯑꯁꯨꯝꯅ ꯗꯤꯁꯦꯝꯕꯔ ꯌꯧꯔꯛꯈꯤ꯫ ꯏꯪ 2012 ꯗꯤꯁꯦꯝꯕꯔꯗ ꯅꯤꯔꯚꯌꯥ ꯀꯦꯁ ꯊꯣꯛꯄ ꯃꯇꯝ ꯑꯃꯈꯛ ꯃꯤꯗꯤꯌꯥꯗ ꯑꯃꯗꯤ ꯅꯨꯡꯇꯤꯒꯤ ꯐꯣꯡꯂꯤꯕ ꯄꯥꯎꯆꯦꯁꯤꯡꯗ ꯅꯤꯔꯚꯌꯥꯒꯤ ꯀꯦꯁ ꯑꯁꯤꯒꯤ ꯃꯇꯥꯡꯗ ꯃꯤꯌꯥꯝꯅ ꯄꯨꯝꯅꯤꯟ ꯅꯤꯟꯈꯤꯕ ꯃꯇꯝ ꯑꯃꯈꯛ ꯑꯣꯏꯈꯤ ꯑꯃꯗꯤ ꯃꯤꯌꯥꯝꯅ ꯃꯐꯝ ꯑꯃꯗ ꯄ꯭ꯔꯣꯇꯦꯁ ꯀꯌꯥ ꯇꯧꯈꯤ꯫ ꯚꯥꯔꯠ ꯄꯨꯝꯕ ꯄ꯭ꯔꯣꯇꯦꯁ ꯇꯧꯔꯛꯄ ꯑꯁꯤꯗ ꯁꯔꯀꯥꯔ ꯐꯥꯎꯕ ꯃꯀꯣꯛ ꯉꯥꯎꯈꯤ꯫ ꯑꯁꯨꯝꯅ ꯅꯨꯄꯤ ꯀꯌꯥꯕꯨ ꯔꯦꯞ ꯇꯧꯗꯨꯅ ꯂꯣꯏꯁꯤꯟꯈꯤꯗꯕ ꯀꯦꯁ ꯀꯌꯥꯒꯤ ꯃꯔꯝꯗ ꯐꯣꯇꯣꯒ ꯀꯣꯟꯅꯅ ꯆꯦꯟꯅꯕ ꯃꯤꯑꯣꯏꯁꯤꯡ ꯑꯗꯨ ꯃꯤꯗꯤꯌꯥꯗ ꯎꯠꯄ ꯍꯧꯔꯛꯈꯤ ꯑꯃꯗꯤ ꯕꯤꯇꯤꯒꯤ ꯋꯥꯔꯤ ꯑꯗꯨꯅꯁꯨ ꯏꯅꯧ ꯅꯧꯅ ꯔꯦꯞ ꯇꯧꯔꯒ ꯖꯦꯜꯗ ꯊꯝꯂꯕ ꯃꯇꯨꯡꯗ ꯃꯄꯥ DGP ꯑꯣꯏꯕ ꯑꯃ ꯄꯦꯔꯣꯜꯗ ꯊꯣꯛꯈ꯭ꯔꯕ ꯃꯇꯨꯡꯗ ꯆꯤꯡꯅꯕ ꯃꯑꯣꯡꯗ ꯂꯣꯠꯈ꯭ꯔꯦ ꯍꯥꯏꯕ ꯑꯁꯤꯅꯤ꯫ ꯀꯦꯁ ꯑꯁꯤꯒꯤ ꯐꯣꯇꯣ ꯑꯃꯗꯤ ꯋꯥꯔꯤꯇꯅ ꯄꯤꯛ ꯊꯟꯈꯤꯔꯝꯃꯤ꯫ ꯕꯤꯇꯤꯒ ꯂꯨꯍꯣꯡꯁꯤ ꯍꯥꯏꯔꯝꯕꯤ ꯅꯨꯄꯤ ꯑꯗꯨꯅ ꯔꯦꯞ ꯀꯦꯁ ꯑꯁꯤꯒꯤ ꯅꯨꯄꯥ ꯃꯍꯥꯛꯀ ꯂꯣꯏꯅ ꯇꯤꯟꯅꯕ ꯔꯥꯘꯕ ꯑꯁꯤꯒ ꯃꯁꯛ ꯃꯥꯟꯅꯩ ꯍꯥꯏꯕꯁꯤ ꯈꯟꯈꯤꯔꯝꯃꯤ꯫ ꯑꯗꯨꯕꯨ ꯃꯃꯤꯡꯗꯤ ꯃꯥꯟꯅꯔꯝꯗꯦ꯫ ꯕꯤꯇꯤꯅ ꯌꯥꯎꯕ SBIꯒꯤ ꯕ꯭ꯔꯥꯟꯆꯇ ꯑꯦꯗ꯭ꯔꯦꯁ ꯁꯨꯡꯌꯥꯎ ꯌꯥꯎꯗꯕ ꯆꯤꯊꯤ ꯑꯃꯈꯛ ꯂꯥꯛꯈꯤ ꯑꯃꯗꯤ ꯏꯪ 2006ꯇ ꯊꯣꯛꯈꯤꯕ ꯔꯦꯞ ꯀꯦꯁ ꯑꯗꯨ ꯍꯥꯏꯔꯤꯕ SBI branch ꯑꯁꯤꯗ ꯔꯃꯟ ꯔꯥꯘꯕ ꯀꯧꯕ ꯃꯤꯑꯣꯏ ꯑꯃꯒꯤ ꯃꯤꯡꯗ ꯂꯣꯠꯇꯨꯅ ꯊꯕꯛ ꯇꯧꯗꯨꯅ ꯂꯩꯔꯦ ꯍꯥꯏꯕ ꯋꯥꯐꯝ ꯆꯤꯊꯤ ꯑꯃ ꯊꯥꯖꯤꯜꯂꯛꯈꯤꯔꯝꯃꯤ꯫ ꯄ꯭ꯔꯣꯐꯦꯁꯅꯦꯜ ꯑꯣꯐꯤꯁꯔ, PO, ꯃꯍꯥꯛ ꯑꯁꯤ ꯅꯝꯊꯥꯛ ꯇꯧꯕ ꯃꯤꯅꯤ ꯍꯥꯏꯗꯨꯅ ꯍꯥꯏꯔꯛꯈꯤ꯫ ꯃꯍꯥꯛꯀꯤ ID ꯄꯨꯝꯅꯃꯛ ꯑꯁꯥꯕꯅꯤ, ꯖꯦꯜꯗꯒꯤ ꯆꯦꯟꯈꯤꯕ ꯃꯤꯑꯣꯏꯅꯤ ꯍꯥꯏꯕꯁꯤ ꯉꯥꯡꯅꯕ ꯍꯧꯔꯛꯈꯤ꯫ ꯃꯁꯤꯒꯤ ꯃꯈꯥ ꯇꯥꯔꯛꯄꯗ ꯕ꯭ꯔꯥꯟꯆ ꯃꯦꯅꯦꯖꯔꯅ ꯑꯃꯗꯤ ꯄꯨꯂꯤꯁꯇ ꯍꯥꯏꯔꯤꯕ ꯀꯦꯁ ꯑꯁꯤ ꯊꯣꯛꯈꯤꯕ꯭ꯔꯥ ꯍꯥꯏꯅ ꯍꯪꯈꯤ꯫ ꯃꯇꯝ ꯑꯗꯨꯗ ꯄꯨꯂꯤꯁꯅ ꯊꯧꯗꯣꯛ ꯑꯗꯨ ꯊꯣꯛꯈꯤ ꯍꯥꯏꯗꯨꯅ ꯍꯥꯏꯔꯛꯈꯤ꯫ ꯃꯁꯤꯒꯤ ꯃꯇꯨꯡꯗ ꯃꯍꯥꯛꯀꯤ ꯐꯣꯇꯣ ꯈꯣꯝꯒꯠꯈꯤꯔꯝꯃꯤ꯫ ꯑꯗꯨꯕꯨ 2006ꯇ ꯑꯣꯏꯈꯤꯕ ꯁꯛꯇꯝ ꯑꯗꯨꯒ 2013ꯗ ꯑꯣꯏꯔꯤꯕ ꯁꯛꯇꯝ ꯑꯁꯤꯒꯗꯤ ꯈꯦꯠꯅꯕ ꯇꯥꯕꯅꯤ꯫ ꯑꯗꯨꯕꯨ ꯄꯨꯂꯤꯁꯅ ꯌꯥꯝꯅ ꯀꯨꯞꯅ ꯊꯤꯈꯤ ꯑꯃꯗꯤ ꯃꯍꯥꯛꯀꯤ ꯐꯤꯡꯒꯔ ꯄ꯭ꯔꯤꯟꯠ ꯐꯪꯅꯅꯕꯒꯤꯗꯃꯛꯇ ꯑꯍꯥꯟꯕ ꯃꯍꯥꯛꯅ ꯂꯩꯔꯝꯕ ꯖꯦꯜ ꯑꯗꯨꯗ ꯃꯍꯥꯛꯀꯤ ꯐꯤꯡꯒꯔ ꯄ꯭ꯔꯤꯟꯠꯀꯤ ꯔꯤꯄꯣꯔꯠ ꯂꯧꯈꯤꯔꯝꯃꯤ ꯑꯃꯗꯤ ꯍꯧꯖꯤꯛ ꯑꯣꯏꯔꯤꯕ ꯔꯥꯘꯕ ꯔꯃꯟ ꯍꯥꯏꯔꯤꯕ ꯃꯤꯑꯣꯏ ꯑꯁꯤꯒꯤ ꯐꯤꯡꯒꯔ ꯄ꯭ꯔꯤꯟꯠ ꯂꯧꯅꯅꯕꯒꯤꯗꯃꯛ ꯄꯨꯂꯤꯁꯅ ꯃꯈꯜ ꯃꯈꯥ ꯀꯌꯥꯒꯤ ꯂꯥꯡ ꯊꯥꯛꯈꯤꯔꯝꯃꯤ꯫ ꯃꯁꯤꯒꯤ ꯃꯇꯨꯡꯗ ꯐꯤꯡꯒꯔ ꯄ꯭ꯔꯤꯟꯠ ꯇꯦꯁ ꯇꯧꯕ ꯃꯇꯝꯗ ꯔꯃꯟ ꯔꯥꯘꯕ ꯍꯥꯏꯔꯤꯕ ꯃꯤꯑꯣꯏ ꯑꯁꯤ ꯕꯤꯇꯤꯅꯤ ꯍꯥꯏꯕ ꯑꯁꯤ ꯄꯨꯂꯤꯁꯅ ꯈꯪꯈꯤꯔꯝꯃꯤ ꯑꯃꯗꯤ ꯄꯨꯂꯤꯁꯅ ꯃꯃꯥ ꯃꯄꯥ ꯃꯐꯝ ꯑꯗꯨꯗ ꯀꯧꯈꯤꯔꯝꯃꯤ꯫ ꯃꯁꯤꯒꯤ ꯃꯇꯨꯡꯗ ꯄꯨꯂꯤꯁꯅ ꯕꯤꯇꯤ ꯐꯥꯈꯤꯔꯝꯃꯤ꯫ ꯄꯨꯂꯤꯁꯅ ꯐꯥꯔ ꯃꯇꯨꯡꯗ ꯃꯍꯥꯛ ꯔꯃꯟ ꯔꯥꯘꯕ ꯀꯧꯕ ꯃꯤꯑꯣꯏ ꯑꯃꯅꯤ ꯍꯥꯏꯕ ꯋꯥꯐꯝ ꯑꯁꯤ ꯌꯥꯝꯅ ꯀꯟꯅ ꯍꯥꯏꯔꯝꯃꯤ꯫ ꯑꯗꯨꯕꯨ ꯄꯨꯂꯤꯁꯅ ꯅꯍꯥꯛꯀꯤ ꯐꯤꯡꯒꯔ ꯄ꯭ꯔꯤꯟꯠ ꯑꯃꯗꯤ ꯍꯥꯟꯅꯒꯤ ꯕꯤꯇꯨꯒꯤ ꯐꯤꯡꯒꯔ ꯄ꯭ꯔꯤꯟꯠꯀ ꯑꯩꯈꯣꯏꯅ ꯇꯦꯁ ꯇꯧꯕꯗ ꯆꯞ ꯆꯥꯅ ꯆꯥꯟꯅꯔꯦ꯫ ꯑꯁꯨꯝꯅ ꯄꯨꯂꯤꯁꯅ ꯃꯍꯥꯛ ꯎꯂꯩ ꯄꯥꯔꯩ ꯇꯧꯒꯅꯨ, ꯑꯁꯦꯡꯕ ꯋꯥꯐꯝꯁꯤꯡ ꯍꯥꯏꯌꯨ ꯍꯥꯏꯕ ꯋꯥꯐꯝ ꯍꯥꯏꯈꯤ꯫ ꯃꯁꯤꯒꯤ ꯃꯇꯨꯡꯗ ꯃꯍꯥꯛ ꯃꯔꯥꯜ ꯂꯩꯇꯦ ꯍꯥꯏꯗꯨꯅ ꯍꯥꯏꯈꯤ, ꯑꯗꯨꯕꯨ ꯄꯨꯂꯤꯁꯅ ꯃꯍꯥꯛ ꯅꯝꯗꯨꯅ ꯐꯥꯈꯤ꯫ ꯑꯁꯨꯝꯅ ꯃꯥꯔꯆꯀꯤ ꯇꯥꯡ 9, 2013ꯗ ꯃꯍꯥꯛ ꯐꯥꯈꯤ꯫ ꯖꯩꯄꯨꯔꯒꯤ ꯖꯦꯜꯗ ꯑꯃꯨꯛ ꯃꯍꯥꯛ ꯊꯝꯈꯤꯔꯝꯃꯤ꯫ ꯃꯍꯥꯛꯅ ꯆꯦꯜꯂꯝꯗ꯭ꯔꯕꯗꯤ ꯃꯍꯥꯛꯅ ꯐꯥꯔꯤꯕ ꯃꯥꯔꯆꯀꯤ ꯇꯥꯡ 9 ꯑꯁꯤꯗꯒꯤ ꯅꯨꯃꯤꯠ ꯈꯔꯅꯤ ꯆꯣꯟꯊꯔꯒ ꯃꯥꯔꯆꯀꯤ ꯇꯥꯡ 13ꯗ ꯃꯍꯥꯛ ꯖꯦꯜꯗꯒꯤ ꯊꯣꯛꯄ ꯅꯨꯃꯤꯠ ꯑꯣꯏꯒꯗꯕꯅꯤ꯫ ꯃꯁꯤꯒꯤ ꯃꯇꯨꯡꯗ ꯃꯉꯣꯟꯗ ꯃꯔꯥꯜ ꯀꯌꯥꯃꯔꯨꯝ ꯁꯤꯈꯤꯔꯝꯃꯤ, ꯃꯗꯨꯗꯤ ꯄꯦꯔꯣꯜꯗ ꯊꯣꯛꯈ꯭ꯔꯒ ꯃꯍꯥꯛꯅ ꯆꯦꯟꯕꯒꯤ ꯃꯔꯥꯜ, ꯅꯝꯊꯥꯛ ꯇꯧꯗꯨꯅ ꯊꯕꯛ ꯇꯧꯕꯒꯤꯗꯃꯛ, ꯇꯣꯉꯥꯟ ꯇꯣꯉꯥꯟꯕ ꯏꯅꯧ ꯅꯧꯕ ID ꯀꯌꯥꯃꯔꯨꯝ ꯁꯥꯕ ꯑꯁꯤꯅ ꯃꯍꯥꯛꯀꯤ ꯀꯦꯁ ꯑꯁꯤꯒꯤ ꯃꯊꯛꯇ ꯅꯨꯃꯤꯠ ꯁꯥꯡꯗꯣꯛꯄ ꯇꯥꯈꯤ꯫ ꯑꯁꯨꯝꯅ ꯃꯍꯥꯛ ꯖꯦꯜꯗ ꯑꯃꯨꯛ ꯂꯩꯔꯛꯈꯤ꯫ ꯑꯗꯨꯕꯨ 2017ꯗ ꯑꯃꯨꯛ ꯍꯥꯟꯅ ꯂꯩꯔꯝꯕ ꯊꯥ 7 ꯑꯗꯨ ꯊꯥꯔꯒ ꯆꯍꯤ 5 ꯃꯄꯨꯡ ꯐꯥꯈꯤ꯫ ꯑꯗꯨꯕꯨ ꯀꯣꯔꯠꯅ ꯄꯤꯕ ꯗꯟꯗꯤ ꯑꯗꯨꯒꯤ ꯃꯇꯨꯡ ꯏꯟꯅ ꯃꯍꯥꯛ ꯖꯦꯜꯗ ꯂꯩꯒꯗꯕ ꯃꯇꯝꯗꯤ ꯋꯥꯠꯂꯝꯃꯤ ꯑꯃꯗꯤ ꯁꯨꯄ꯭ꯔꯤꯝ ꯀꯣꯔꯠꯇ ꯆꯍꯤ 5ꯃꯨꯛ ꯂꯩꯔꯕꯅꯤꯅ ꯕꯦꯜꯗ ꯂꯩꯅꯅꯕꯒꯤꯗꯃꯛꯇ ꯃꯄꯥꯅ ꯑꯌꯥꯕ ꯅꯤꯈꯤꯔꯝꯃꯤ ꯑꯃꯗꯤ ꯃꯍꯥꯛ ꯕꯦꯜ ꯄꯤꯔꯛꯈꯤꯔꯝꯃꯤ꯫ ꯕꯤꯇꯤ ꯃꯣꯍꯟꯇꯤ ꯌꯥꯝꯅ ꯑꯉꯛꯄ ꯃꯤꯑꯣꯏ ꯑꯃꯈꯛꯅꯤ꯫ ꯃꯍꯩ ꯃꯁꯤꯡꯗꯤ ꯍꯩꯖꯕ ꯃꯤꯑꯣꯏ ꯑꯃꯅꯤ, ꯑꯗꯨꯕꯨ ꯃꯍꯥꯛꯅ ꯄꯥꯡꯊꯣꯛꯈꯤꯕ ꯑꯔꯥꯟꯕ ꯀꯌꯥ ꯑꯗꯨꯅ ꯃꯊꯪ ꯃꯊꯪ ꯃꯍꯥꯛꯀꯤ ꯄꯨꯟꯁꯤꯗ ꯃꯥꯏ ꯄꯥꯛꯄ ꯃꯤ ꯑꯃ ꯑꯣꯏꯖꯒꯗꯕ ꯑꯗꯨ ꯈꯪꯍꯧꯗꯅ ꯊꯧꯗꯣꯛ ꯑꯃꯅ ꯈꯟꯊꯍꯧꯗꯕ ꯀꯌꯥ ꯀꯌꯥ ꯃꯊꯪ ꯃꯊꯪ ꯃꯥꯌꯣꯛꯅꯔꯛꯄ ꯃꯤꯑꯣꯏ ꯑꯃ ꯑꯣꯏꯈꯤ꯫ ꯑꯃꯔꯣꯝꯗ, ꯃꯃꯥ ꯃꯄꯥꯅ ꯅꯨꯄꯤ ꯑꯁꯤꯒ ꯃꯆꯥꯅꯨꯄꯥꯒ ꯅꯨꯡꯁꯤꯅꯕꯅꯤ, ꯃꯈꯣꯏ ꯑꯅꯤꯅ ꯌꯥꯅꯗꯨꯅ ꯀꯣꯏꯕ ꯆꯠꯄꯅꯤ, ꯅꯨꯄꯤ ꯑꯁꯤꯅ ꯁꯤꯟꯕꯅꯤ ꯍꯥꯏꯗꯨꯅ ꯃꯔꯥꯜ ꯁꯤꯔꯤ꯫ ꯑꯗꯨꯕꯨ ꯏꯟꯗꯤꯌꯥꯗꯗꯤ ꯑꯣꯏꯊꯣꯛꯄ ꯑꯣꯏꯊꯣꯛꯇꯕ ꯑꯃꯠꯇ ꯂꯩꯇꯦ꯫ ꯀꯦꯁ ꯀꯌꯥꯕꯨ ꯉꯁꯤ ꯐꯥꯎꯕ ꯂꯣꯏꯁꯤꯟꯗꯅ ꯂꯩ꯫ ꯀꯦꯁ ꯑꯁꯤꯗ ꯚꯤꯛꯇꯤꯝ ꯑꯣꯏꯔꯕ ꯃꯤꯑꯣꯏ ꯀꯌꯥ ꯁꯤꯈꯤꯕ ꯌꯥꯎꯔꯕ ꯀꯦꯁ ꯀꯌꯥꯁꯨ ꯂꯩꯔꯤ꯫ ꯑꯁꯤꯒꯨꯝꯕ ꯀꯦꯁ ꯀꯌꯥ ꯑꯁꯤꯗ ꯆꯦꯟꯅꯕꯁꯨ ꯕꯦꯜꯗ ꯑꯗꯨꯃꯛ ꯂꯩꯔꯤ꯫ ꯃꯤ ꯍꯥꯠꯂꯨꯕ ꯑꯁꯤꯒꯨꯝꯕ ꯃꯤꯑꯣꯏ ꯀꯌꯥ ꯑꯁꯤꯅ ꯁꯣꯔꯣꯛꯇ ꯐꯣꯡꯅ ꯆꯠꯂꯛꯄ ꯃꯇꯝꯗ ꯚꯤꯛꯇꯤꯝ ꯑꯣꯏꯍꯧꯔꯕ ꯏꯃꯨꯡ ꯃꯅꯨꯡꯒꯤ ꯅꯠꯇ꯭ꯔꯒ ꯚꯤꯛꯇꯤꯝ ꯑꯣꯏꯔꯕ ꯃꯤ ꯃꯁꯥ ꯑꯗꯨꯅ ꯀꯔꯤ ꯐꯥꯎꯔꯝꯒꯅꯤ? ꯁꯣꯏꯗꯅ ꯌꯥꯎꯕꯤꯔꯝꯒꯅꯤ ꯑꯗꯣꯝꯅ ꯈꯪꯕ, ꯇꯥꯕ, ꯎꯕ ꯀꯌꯥ꯫ ꯃꯤ ꯍꯥꯠꯄꯒꯤꯗꯃꯛ, ꯔꯦꯞ ꯇꯧꯕꯒꯤꯗꯃꯛ ꯖꯦꯜꯗ ꯂꯩꯔꯨꯔꯒ ꯏꯐꯣꯡ ꯐꯣꯡꯅ ꯑꯩꯈꯣꯏ ꯃꯤꯌꯥꯝꯒꯤ ꯃꯔꯛꯇ ꯑꯗꯨꯃꯛ ꯂꯩꯕ ꯃꯤꯌꯥꯝꯅ ꯎꯕꯤꯔꯝꯒꯅꯤ꯫ ꯆꯦꯛꯁꯤꯟꯕꯤꯌꯨ, ꯁꯣꯏꯗꯅꯅꯕꯒꯤꯗꯃꯛ ꯍꯣꯠꯅꯕꯤꯌꯨ꯫ ꯃꯤꯑꯣꯏꯕꯒꯤ ꯃꯄꯣꯛ ꯑꯇꯥꯡꯕ ꯃꯄꯣꯛ ꯑꯃꯈꯛꯅꯤ꯫ ꯑꯃꯨꯛꯇꯪ ꯄꯣꯛꯄ ꯃꯄꯣꯛ ꯑꯁꯤꯗ ꯃꯤꯡꯆꯠ ꯎꯔꯣꯡ ꯈꯤꯟꯕꯤꯔꯝꯅꯕ ꯍꯣꯠꯅꯕꯤꯌꯨ꯫ ꯑꯇꯣꯟꯕꯁꯤꯡꯕꯨ ꯅꯨꯡꯁꯤꯕꯤꯌꯨ꯫ ꯀꯅꯥ ꯂꯩꯖꯗ꯭ꯔꯕꯁꯤꯡꯕꯨ ꯇꯦꯡꯕꯥꯡꯕꯤꯌꯨ꯫ ꯍꯦꯛꯇꯃꯛ ꯐꯤꯡꯒꯠꯄꯤꯒꯅꯨ꯫ ꯃꯤꯀꯞ ꯊꯣꯛꯂꯛꯄꯗ ꯊꯦꯡꯊꯔꯕꯗꯤ ꯍꯟꯗꯣꯛꯄ ꯌꯥꯗꯕ ꯃꯇꯝ ꯑꯃ ꯁꯣꯏꯗꯅ ꯑꯣꯏꯔꯒꯅꯤ꯫ ꯑꯁꯨꯝꯅ ꯀꯦꯁ ꯑꯁꯤꯗ ꯖꯔꯃꯅꯤꯒꯤ ꯅꯨꯄꯤ ꯑꯃꯕꯨ ꯔꯦꯞ ꯇꯧꯗꯨꯅ ꯃꯍꯥꯛ ꯃꯁꯥꯃꯛꯀꯤ ꯄꯨꯟꯁꯤ ꯐꯥꯎꯕ ꯂꯩꯈꯥ ꯇꯥꯔꯕ ꯕꯤꯇꯤ ꯕꯦꯜꯗ ꯊꯣꯛꯇꯨꯅ ꯍꯧꯖꯤꯛ ꯍꯧꯖꯤꯛ ꯌꯨꯝꯗ ꯂꯩꯔꯤ꯫ ꯑꯗꯨꯕꯨ ꯉꯁꯤꯒꯤ ꯀꯦꯁ ꯑꯁꯤꯗꯒꯤ ꯂꯧꯁꯤꯟꯕ ꯌꯥꯕ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯃꯊꯪꯗ ꯀꯦꯁ ꯑꯃ ꯄꯨꯗꯨꯅ ꯂꯥꯛꯆꯒꯦ꯫ ꯁꯅꯥ ꯂꯩꯄꯥꯛ ꯏꯔꯝꯗꯝ ꯀꯪꯂꯩꯄꯥꯛꯅ ꯌꯥꯏꯐꯔꯦ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯑꯃꯨꯛ ꯍꯟꯅ ꯈꯨꯔꯨꯝꯖꯔꯤ꯫ ꯀ꯭ꯔꯥꯏꯝ ꯔꯤꯄꯣꯔꯠ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯀ꯭ꯔꯥꯏꯝ ꯔꯤꯄꯣꯔꯠ 152ꯁꯨꯕ ꯇꯥꯡꯀꯛ꯫ ꯑꯗꯣꯝ ꯑꯗꯣꯝꯒꯤ ꯏꯃꯨꯡꯗ ꯂꯩꯔꯤꯕ ꯄꯤꯛꯂꯤꯕ ꯑꯉꯥꯡꯁꯤꯡ, ꯑꯉꯥꯡꯅꯤ ꯈꯟꯗꯨꯅ ꯂꯥꯏꯊꯣꯛꯄꯤꯔꯝꯕꯗꯤ ꯌꯥꯏ꯫ ꯍꯣꯏ, ꯃꯃꯥꯒꯤ ꯃꯊꯥꯅꯨꯡꯗ ꯂꯩꯔꯤꯉꯩ ꯃꯇꯝꯗ ꯃꯃꯥꯅ ꯅꯨꯡꯁꯤꯅ ꯊꯋꯥꯏꯒꯨꯝꯅ ꯈꯜꯂꯝꯕ ꯌꯥꯏ꯫ ꯈꯔ ꯆꯥꯎꯔꯛꯂꯕ ꯃꯇꯝ, ꯈꯔ ꯆꯠꯄ ꯍꯩꯔꯕ ꯃꯇꯝꯗ ꯃꯃꯥ ꯃꯄꯥꯅ ꯃꯊꯥꯅꯨꯡꯗ ꯂꯩꯔꯝꯕ ꯑꯗꯨꯗꯒꯤ ꯈꯖꯤꯛꯇꯪ ꯂꯥꯞꯊꯣꯛꯄꯁꯨ ꯌꯥꯎꯏ꯫ ꯑꯗꯨꯕꯨ ꯑꯉꯥꯡꯅꯤ ꯈꯪꯒꯗꯕ ꯋꯥꯠꯂꯤ꯫ ꯑꯉꯟꯕ ꯃꯇꯝꯗꯒꯤ ꯑꯉꯥꯡꯁꯤꯡꯗ ꯇꯥꯛꯄꯤ ꯇꯝꯕꯤꯕ ꯍꯥꯏꯕꯁꯦ ꯌꯥꯝꯅꯃꯛ ꯂꯨꯔꯤ꯫ ꯏꯟꯗꯤꯌꯥ, ꯄꯤꯛꯂꯤꯕ ꯑꯉꯥꯡ ꯐꯥꯎꯕꯗ ꯔꯦꯞ ꯇꯧꯕꯗ ꯃꯃꯤꯡ ꯂꯩꯔꯤꯕ ꯂꯩꯕꯥꯛ ꯑꯃꯅꯤ꯫ ꯇꯣꯉꯥꯟ ꯇꯣꯉꯥꯟꯕ ꯊꯧꯗꯣꯛ ꯀꯌꯥ ꯊꯣꯛꯈ꯭ꯔꯦ꯫ ꯄꯟꯕꯒꯤꯁꯨ ꯂꯣꯏꯕ ꯅꯥꯏꯔꯔꯣꯏ꯫ ꯏꯔꯝꯗꯝ ꯁꯅꯥ ꯂꯩꯄꯥꯛ ꯃꯅꯤꯄꯨꯔ ꯑꯁꯤꯗꯁꯨꯅꯤ꯫ ꯏꯄꯥ ꯏꯄꯨ ꯍꯥꯛꯇꯛꯇ ꯆꯠꯅꯔꯛꯇ꯭ꯔꯕ ꯄꯤꯛꯂꯤꯕ ꯃꯃꯥꯒꯤ ꯃꯊꯥꯅꯨꯡꯗ ꯁꯥꯟꯅꯔꯤꯕ ꯑꯉꯥꯡ ꯐꯥꯎꯕꯗ ꯔꯦꯞ ꯇꯧꯕꯗ ꯂꯦꯝꯅ ꯊꯥꯗꯕ ꯃꯤꯑꯣꯏ ꯀꯌꯥ ꯂꯩꯔꯕ ꯂꯝꯗꯝ ꯑꯃꯅꯤ꯫ ꯀꯌꯥ ꯑꯃꯅꯁꯨ ꯃꯈꯣꯏꯕꯨ ꯗꯟꯗꯤ ꯄꯤꯔꯤ, ꯍꯦꯛ ꯊꯦꯡꯅꯕ ꯃꯐꯝꯗ ꯄꯨꯟꯁꯤ ꯂꯣꯏꯁꯤꯟꯒꯅꯤ ꯍꯥꯏꯗꯨꯅ꯫ ꯑꯗꯨꯕꯨ ꯃꯗꯨꯒꯤ ꯃꯇꯨꯡꯗ ꯊꯧꯗꯣꯛꯁꯤꯡ ꯑꯁꯤꯗꯤ ꯊꯣꯛꯇ꯭ꯔꯕ꯭ꯔꯥ? ꯊꯣꯛꯂꯤ꯫ ꯇꯣꯉꯥꯟ ꯇꯣꯉꯥꯟꯕ ꯃꯐꯝ ꯀꯌꯥꯗ ꯄꯤꯛꯂꯤꯕ ꯑꯉꯥꯡꯁꯤꯡꯗ ꯔꯦꯞ ꯇꯧꯕ ꯑꯩꯈꯣꯏꯅ ꯇꯥꯈ꯭ꯔꯦ꯫ ꯑꯉꯥꯡꯗ ꯔꯦꯞ ꯇꯧꯕꯒꯤ ꯀꯦꯁꯁꯤꯡ ꯄꯜꯂꯛꯄꯁꯤꯡꯒꯤ ꯃꯅꯨꯡꯗ ꯇꯝꯊꯤꯕ Six horrendous rape case in 2018, so far so that minor are biggest victim of sexual assault. ꯃꯃꯤꯡ ꯄꯜꯂꯛꯄ ꯃꯇꯝꯗ ꯀꯊꯨꯋꯥ, ꯎꯅꯥꯎ, ꯁꯨꯔꯠ, ꯃꯅꯤꯄꯨꯔ, ꯗꯦꯜꯂꯤ, The stretching list of gang rape across the nation has enraged people last time. Something like this shocked people's conscience was in 2012, when Nirbhaya was brutally gang raped in a moving bus in Delhi. The sad part is nothing has changed, even after so many promises were made at the time. But the Kathua rape, just 8-year-old. Surat victim was just 11 year. Manipur girl was raped and then set on fire, was also 11-year-old. The list can go on and on and on. What is the more shocking is the fact that it has turned out that these minor girls are sexually abused and molested by someone. ꯑꯁꯨꯝꯅ ꯊꯤꯔꯨꯔꯕꯗꯤ ꯄꯟꯕ ꯌꯥꯏ꯫ ꯀꯊꯨꯋꯥꯒꯤ ꯒꯦꯡ ꯔꯦꯞꯇ ꯆꯍꯤ 8 ꯈꯛꯇ ꯉꯥꯏꯔꯤꯕꯤ ꯑꯉꯥꯡ, ꯁꯤꯇꯥꯄꯨꯔꯒꯤ ꯒꯦꯡ ꯔꯦꯞ, ꯎꯠꯇꯔ ꯄ꯭ꯔꯗꯦꯁꯀꯤ ꯒꯦꯡ ꯔꯦꯞ, ꯁꯠꯇꯤꯁꯒꯔꯒꯤ ꯒꯦꯡ ꯔꯦꯞ, ꯑꯁꯥꯝꯗꯁꯨ ꯒꯦꯡ ꯔꯦꯞ, ꯏꯟꯗꯣꯔꯗ ꯁꯨꯞꯅꯇꯪꯒꯤ ꯊꯥ 4 ꯈꯛꯇ ꯉꯥꯏꯔꯤꯕꯤ ꯑꯉꯥꯡ ꯑꯃꯗ ꯒꯦꯡ ꯔꯦꯞ꯫ ꯄꯟꯕꯗ ꯏꯆꯤꯜꯁꯤꯅ ꯐꯥꯎꯕ ꯍꯪꯒꯣꯏꯔꯕꯁꯤꯅꯗꯤ ꯇꯥꯕꯤꯔꯤꯕꯁꯤꯡꯅ ꯀꯔꯤ ꯑꯣꯏꯔꯝꯃꯤ? ꯁꯟꯗꯣꯛꯆꯔꯤꯕ ꯊꯧꯔꯝ ꯑꯁꯤꯅ ꯑꯗꯣꯝꯒꯤ ꯊꯃꯣꯏꯗ ꯅꯤꯟꯗꯥ ꯇꯧꯕꯤꯌꯨ꯫ ꯑꯗꯣꯝꯒꯤ ꯏꯃꯨꯡ ꯃꯅꯨꯡꯗ, ꯑꯗꯣꯝꯒꯤ ꯁꯥꯒꯩꯗ, ꯑꯗꯣꯝꯒꯤ ꯂꯩꯀꯥꯏꯗ, ꯑꯩꯈꯣꯏꯒꯤ ꯂꯩꯄꯥꯛ ꯁꯅꯥ ꯂꯩꯄꯥꯛ ꯃꯅꯤꯄꯨꯔ ꯑꯁꯤꯗ ꯃꯈꯥ ꯇꯥꯅ ꯑꯃꯨꯛ ꯍꯟꯅ ꯊꯣꯛꯇꯅꯅꯕꯒꯤꯗꯃꯛ ꯑꯗꯣꯝ ꯑꯗꯣꯝꯒꯤ ꯈꯣꯡꯐꯝꯅ ꯈꯨꯇꯨꯝ ꯁꯤꯡꯗꯨꯅ ꯂꯦꯞꯄꯤꯌꯨ꯫ ꯑꯃꯨꯛ ꯍꯟꯅ ꯏꯔꯝꯗꯝ ꯑꯁꯤꯗ ꯊꯣꯛꯍꯜꯂꯣꯏ ꯍꯥꯏꯅ ꯋꯥꯁꯛꯄꯤꯌꯨ꯫ ꯑꯩ ꯏꯁꯥ ꯏꯁꯥꯗꯒꯤ ꯍꯧꯔꯒ ꯑꯃꯨꯛ ꯍꯟꯅ ꯑꯩꯒꯤ ꯏꯔꯝꯗꯝꯁꯤꯗ ꯊꯣꯛꯍꯜꯂꯣꯏ ꯍꯥꯏꯅ ꯂꯦꯞꯄꯤꯌꯨ꯫ ꯂꯣꯏꯕ ꯅꯥꯏꯗꯦ꯫ ꯂꯩꯃꯥꯏ ꯀꯌꯥꯗꯒꯤ ꯐꯥꯛꯇꯣꯛꯇꯨꯅ ꯊꯤꯔꯨꯕ ꯃꯇꯝꯗ ꯑꯁꯤꯒꯨꯝꯂꯕ ꯇꯥꯕꯗ ꯀꯤ ꯍꯪꯒꯣꯏꯔꯕ ꯊꯧꯗꯣꯛ ꯋꯥꯊꯣꯛ ꯀꯌꯥꯅ ꯃꯥꯡꯗ ꯇꯥꯗꯨꯅ ꯂꯩ꯫ ꯃꯤꯀꯨꯞ ꯑꯃꯇꯪ ꯃꯤꯠ ꯎꯏꯁꯤꯟꯗꯨꯅ ꯌꯦꯡꯂꯨꯕ ꯃꯇꯝꯗ ꯊꯣꯛꯂꯤ ꯃꯥꯂꯦꯝꯁꯤꯗ ꯑꯀꯤꯕ ꯊꯧꯗꯣꯛ ꯀꯌꯥ꯫ ꯑꯗꯨꯕꯨ ꯑꯩꯈꯣꯏ ꯈꯪꯗꯕ ꯌꯥꯗꯦ, ꯑꯩꯈꯣꯏ ꯊꯤꯗꯕꯁꯨ ꯌꯥꯗꯦ꯫ ꯑꯩ ꯏꯁꯥ ꯏꯁꯥ ꯈꯛꯇꯒꯤ ꯈꯣꯡꯐꯝ ꯐꯔꯕꯅꯤ ꯍꯥꯏꯗꯨꯅ ꯏꯁꯥꯇꯒꯤ ꯈꯟꯗꯨꯅ ꯂꯩꯕ ꯌꯥꯕ ꯃꯇꯝ ꯑꯃ꯫ ꯀ꯭ꯔꯥꯏꯝ ꯔꯤꯄꯣꯔꯠꯁ꯫ ꯑꯩꯈꯣꯏꯅ ꯀꯅꯥꯕꯨꯁꯨ ꯁꯛ ꯇꯥꯛꯅꯅꯕꯒꯤꯗ ꯍꯣꯠꯅꯖꯕ ꯂꯩꯖꯗꯦ꯫ ꯁꯨꯞꯅꯇꯪꯒꯤ ꯑꯩꯈꯣꯏꯒꯤ ꯄꯥꯟꯗꯝꯗꯤ ꯑꯗꯣꯝꯕꯨ ꯆꯦꯛꯁꯤꯟꯍꯟꯕ ꯈꯛꯇꯅꯤ꯫ ꯇꯥꯕꯤꯔꯤꯕ ꯊꯋꯥꯏ ꯌꯥꯎꯕ ꯀꯌꯥꯅ ꯍꯥꯏꯕꯤꯔꯛꯏ, ꯂꯝꯗꯝ ꯑꯁꯤꯗ ꯊꯣꯛꯄ ꯃꯤꯍꯥꯠ ꯃꯤꯄꯨꯟ, ꯔꯦꯞ ꯀꯦꯁ ꯀꯌꯥ, ꯂꯣꯏꯁꯤꯟꯈꯤꯗ꯭ꯔꯤꯕ ꯑꯃꯗꯤ ꯂꯣꯏꯈ꯭ꯔꯕ ꯋꯥꯔꯤ ꯀꯌꯥ ꯇꯥꯕꯤꯅꯤꯡꯏ, ꯃꯈꯣꯏꯒꯤꯁꯨ ꯍꯥꯞꯄꯤꯔꯛꯎ ꯍꯥꯏꯗꯨꯅ꯫ ꯊꯝꯖꯅꯤꯡꯂꯤꯕ ꯋꯥꯐꯝꯗꯤ, ꯃꯁꯤ ꯅꯥꯀꯟ ꯑꯅꯤꯒꯤ ꯑꯣꯏꯕ ꯀꯦꯁꯁꯤꯡꯗ ꯈꯖꯤꯛꯇꯪ ꯏꯃꯨꯡ ꯃꯅꯨꯡꯅ ꯅꯨꯡꯉꯥꯏꯇꯕ ꯋꯥꯐꯝ ꯌꯥꯎꯔꯕꯗꯤ ꯈꯔ ꯑꯗꯨꯃꯛ ꯑꯔꯨꯕ ꯑꯣꯏ꯫ ꯑꯃꯅ, ꯏꯃꯨꯡ ꯑꯃꯗ ꯊꯣꯛꯈꯤꯕ ꯀꯦꯁꯁꯤꯡ ꯑꯗꯨ ꯔꯦꯞꯅꯆꯤꯡꯕ ꯚꯤꯛꯇꯤꯝꯁꯤꯡ ꯑꯗꯨ ꯑꯩꯈꯣꯏꯒꯤ ꯏꯔꯛꯇ ꯍꯧꯖꯤꯛꯁꯨ ꯑꯋꯥꯕ ꯃꯩꯁꯥ ꯈꯥꯡꯗꯨꯅ ꯍꯤꯡꯂꯤ꯫ ꯃꯈꯣꯏꯗ ꯊꯣꯛꯈꯤꯕ ꯊꯧꯗꯣꯛꯁꯤꯡ ꯑꯗꯨꯕꯨ ꯀꯥꯎꯊꯣꯛꯅꯅꯕ ꯍꯣꯠꯅꯗꯨꯅ ꯍꯤꯡꯂꯤꯉꯩꯒꯤ ꯃꯔꯛ ꯑꯁꯤꯗ ꯅꯪꯒꯤ ꯊꯧꯗꯣꯛ ꯑꯗꯨ ꯉꯔꯥꯡ ꯀ꯭ꯔꯥꯏꯝ ꯔꯤꯄꯣꯔꯠꯁꯀꯤ ꯇꯥꯡꯀꯛ ꯑꯃꯗ ꯂꯥꯛꯏ꯫ ꯌꯥꯝꯅ ꯅꯨꯡꯉꯥꯏ꯫ ꯋꯥꯍꯩ ꯑꯁꯤ ꯃꯉꯣꯟꯗ ꯇꯥꯔꯕꯗꯤ ꯀꯔꯤ ꯊꯣꯛꯀꯅꯤ? ꯏꯆꯦ, ꯅꯠꯇ꯭ꯔꯒ ꯏꯆꯟ, ꯅꯪꯒꯤ ꯔꯦꯞ ꯇꯧꯈꯤꯕꯒꯤꯗꯣ ꯀ꯭ꯔꯥꯏꯝ ꯔꯤꯄꯣꯔꯠꯁꯇ ꯌꯥꯎꯔꯦ꯫ ꯂꯥꯛꯑꯣ, ꯇꯥꯔꯣꯁꯤ ꯂꯥꯛꯑꯣ꯫ ꯃꯇꯧ ꯀꯔꯝꯅ ꯍꯥꯏꯒꯗꯧꯔꯤ? ꯑꯗꯣꯝ ꯑꯗꯣꯝꯒꯤ ꯏꯃꯨꯡꯗ ꯊꯣꯛꯂꯕꯗꯤ ꯀꯔꯤ ꯑꯣꯏꯒꯅꯤ? ꯏꯔꯝꯗꯝ ꯑꯁꯤꯗ ꯏꯄꯥ ꯏꯄꯨꯅ ꯊꯝꯕꯤꯔꯝꯕ ꯊꯛ ꯈꯥ ꯑꯃꯗꯤ ꯊꯛꯁꯤ ꯈꯥꯁꯤ ꯍꯥꯏꯕ ꯑꯃꯈꯛ ꯑꯩꯈꯣꯏꯒꯤ ꯏꯔꯛꯁꯤꯗ ꯂꯩ꯫ ꯃꯁꯤꯒꯨꯝꯕ ꯀꯌꯥꯁꯤ ꯋꯥꯅꯔꯛꯄ ꯑꯁꯤꯅ ꯑꯩꯈꯣꯏ ꯑꯃꯒ ꯑꯃꯒꯤ ꯃꯔꯛꯇ ꯅꯨꯡꯁꯤꯅꯗꯕꯁꯤ ꯍꯦꯟꯒꯠꯂꯕ꯭ꯔꯥ ꯍꯥꯏꯕꯁꯤꯅꯤ꯫ ꯑꯃꯔꯣꯝꯗꯅ ꯐꯖꯕ ꯑꯀꯦ ꯑꯃꯧꯒꯤ ꯈꯨꯗꯣꯡꯆꯥꯕ ꯀꯌꯥ ꯂꯧꯗꯨꯅ ꯏꯔꯝꯗꯝ ꯑꯁꯤꯒꯤ ꯂꯩꯖꯔꯤꯕ ꯅꯥꯠꯀꯤ ꯐꯤꯖꯦꯠ ꯆꯥꯛꯆꯥꯁꯤꯡ ꯅꯥꯊꯩꯔꯒ ꯃꯤꯔꯝꯒꯤ ꯐꯖꯕꯒꯤ ꯃꯇꯧꯗ ꯐꯦꯁꯟꯒꯤ ꯑꯀꯦ ꯑꯃꯧꯒꯤ ꯈꯨꯗꯣꯡꯆꯥꯕ ꯀꯌꯥ ꯂꯧꯗꯨꯅ ꯑꯩꯈꯣꯏꯒꯤ ꯐꯖꯕꯕꯨꯅ ꯀꯨꯞꯁꯤꯟꯗꯨꯅ ꯊꯝꯂꯒ ꯃꯤꯒꯤ ꯐꯖꯕꯕꯨ ꯌꯣꯛꯈꯠꯇꯨꯅ ꯑꯩꯈꯣꯏꯒꯤꯅꯤ ꯍꯥꯏꯗꯨꯅ ꯀ꯭ꯋꯥꯛꯅ ꯋꯥꯍꯣꯡꯒꯤ ꯃꯇꯨ ꯊꯦꯠꯇꯨꯅ ꯋꯥꯍꯣꯡ ꯁꯥꯅꯕ ꯍꯣꯠꯅꯕꯗ ꯀꯔꯝꯕ ꯃꯇꯝꯗ ꯀ꯭ꯋꯥꯛꯅ ꯋꯥꯍꯣꯡ ꯃꯥꯟꯈꯤꯕ ꯌꯥꯎꯕꯒꯦ? ꯑꯩꯈꯣꯏꯗꯤ ꯑꯩꯈꯣꯏꯅꯤ, ꯀꯪꯂꯩꯆꯥꯅꯤ, ꯀꯪꯂꯩꯆꯥ ꯑꯗꯨꯃꯛ ꯃꯥꯟꯗꯨꯅ ꯂꯩꯒꯅꯤ꯫ ꯐꯖꯔꯕ ꯌꯨꯔꯣꯞꯀꯤ ꯂꯩꯕꯥꯛꯁꯤꯡꯗ ꯂꯩꯔꯤꯕ ꯌꯨꯝ ꯃꯊꯣꯟ ꯃꯊꯣꯟ ꯀꯌꯥ, ꯐꯤꯜꯝꯗ ꯅꯠꯇ꯭ꯔꯒ ꯚꯤꯗꯤꯑꯣꯗ ꯈꯛ ꯎꯕ ꯅꯠꯇꯅ ꯑꯁꯦꯡꯕ ꯐꯥꯎꯕ ꯎꯕ ꯉꯝꯗ꯭ꯔꯤꯕ ꯐꯖꯈ꯭ꯔꯕ ꯌꯨꯝ ꯀꯩ, ꯐꯖꯈ꯭ꯔꯕ ꯂꯝꯕꯤ ꯊꯣꯡ, ꯃꯐꯝ ꯑꯗꯨꯗ ꯂꯩꯔꯤꯕ ꯂꯥꯏꯐ ꯁ꯭ꯇꯥꯏꯜ ꯃꯇꯧ ꯇꯝꯂꯤꯕꯅ ꯃꯐꯝ ꯑꯁꯤꯗ ꯂꯝꯕꯤ ꯊꯣꯡꯅ ꯎꯐꯨꯜ ꯃꯔꯛꯇ, ꯊꯛꯅꯕ ꯏꯁꯤꯡ ꯐꯥꯎꯕ ꯅꯤꯡꯊꯤꯅ ꯐꯪꯗꯕ, ꯌꯨꯝꯗ ꯇꯣꯇꯤ ꯇꯥꯗꯕ, ꯃꯩ ꯅꯤꯡꯊꯤꯅ ꯂꯥꯛꯇꯕ, ꯍꯛꯁꯦꯜꯒꯤ ꯐꯤꯕꯝ ꯈꯨꯗꯣꯡꯆꯥꯕ ꯂꯩꯇꯕ, ꯆꯍꯤ ꯑꯃꯒꯤ ꯂꯥꯏꯔꯤꯛ ꯇꯝꯅꯕꯒꯤ ꯇꯦꯛꯁꯕꯨꯛ ꯐꯥꯎꯕ ꯃꯇꯝ ꯆꯥꯅ ꯐꯣꯡꯕ ꯉꯝꯗꯕ ꯂꯝꯗꯝ꯫ ꯑꯃꯒ ꯑꯃꯒ ꯍꯨꯟꯗꯣꯛ ꯍꯨꯟꯖꯤꯟ ꯇꯧꯗꯨꯅ ꯑꯋꯥꯏ ꯑꯈꯨꯝ ꯇꯧꯅꯔꯤꯉꯩꯗ ꯑꯩꯅ ꯑꯀꯟꯕꯅꯤ, ꯑꯊꯧꯕꯅꯤ ꯍꯥꯏꯗꯨꯅ ꯁꯥꯟꯅꯔꯤꯕ ꯂꯝꯗꯝ ꯑꯁꯤꯗ ꯌꯨꯝꯗꯅ ꯆꯥꯛ ꯑꯐꯥꯕ ꯈꯔꯒ, ꯁꯧꯒ꯭ꯔꯤ ꯊꯣꯡꯕ ꯈꯔꯒ, ꯌꯨꯝꯗꯅ ꯏꯟꯁꯥꯡ ꯐꯥꯎꯕ ꯉꯥꯔꯤ ꯊꯥꯛꯇꯕꯒꯤ ꯃꯇꯝꯗ ꯂꯩꯔꯕ ꯅꯨꯄꯤ ꯃꯆꯥꯁꯤꯡ, ꯅꯨꯄꯥ ꯃꯆꯥꯁꯤꯡꯅ ꯑꯀꯦ ꯑꯃꯧ ꯐꯦꯁꯟꯒꯤ ꯈꯨꯗꯣꯡꯆꯥꯕ ꯂꯧꯔꯒ ꯅꯨꯡꯉꯥꯏ ꯌꯥꯏꯐꯈ꯭ꯔꯕ ꯃꯐꯝ ꯑꯗꯨꯒꯤ ꯃꯇꯧ ꯇꯝꯗꯨꯅ ꯉꯁꯤꯒꯤ ꯁꯥꯏꯟꯁꯀꯤ ꯖꯨꯒꯇ ꯃꯤꯔꯩꯕꯥꯛꯀꯤ ꯂꯝꯁꯤꯡꯅ ꯑꯉꯛꯄ ꯐꯪꯅ ꯆꯥꯎꯈꯠꯈ꯭ꯔꯕꯗ, ꯏꯔꯝꯗꯝ ꯑꯁꯤꯗꯅ ꯅꯨꯡꯁꯤꯠ ꯈꯖꯤꯛꯇꯪ ꯁꯤꯠꯄꯗ ꯃꯩ ꯂꯥꯛꯇꯕ, ꯅꯣꯡ ꯈꯖꯤꯛꯇꯪ ꯆꯨꯕꯗꯁꯨ ꯃꯩ ꯂꯥꯛꯇꯕ, ꯅꯣꯡ ꯈꯖꯤꯛꯇꯪ ꯇꯥꯕꯗꯁꯨ ꯄꯨꯡꯊꯨꯝ ꯊꯨꯝꯕ, ꯈꯖꯤꯛꯇꯪ ꯅꯣꯡ ꯇꯥꯗ꯭ꯔꯒꯅ ꯏꯀꯪ ꯊꯣꯛꯄ, ꯒ꯭ꯔꯤꯟ ꯔꯤꯚꯣꯂꯨꯁꯟꯒꯤ ꯆꯠꯅꯕꯤ ꯂꯩꯇ꯭ꯔꯕ, ꯁꯨꯕ ꯅꯣꯝꯕꯒꯤ ꯍꯩꯅꯕꯤ ꯂꯩꯇ꯭ꯔꯕ, ꯀ꯭ꯋꯥ, ꯇꯂꯕ, ꯖꯔꯗꯥ, ꯅꯨꯃꯤꯗꯥꯡ ꯋꯥꯏꯔꯝ ꯌꯧꯕꯒ ꯂꯩꯀꯥꯏ ꯂꯩꯀꯥꯏꯗ ꯂꯩꯔꯤꯕ ꯚꯦꯟꯗꯔꯁꯤꯡꯗ ꯊꯣꯡ ꯊꯥꯛꯂꯤꯕ ꯐꯗꯤꯒꯣꯝꯒꯤ ꯃꯅꯝꯒ ꯂꯣꯏꯅꯅ ꯀꯣꯠꯊꯔꯛꯂꯕ ꯑꯇꯥꯎꯕ ꯑꯊꯣꯡꯕ ꯃꯍꯤ ꯃꯅꯥꯏ ꯀꯌꯥ ꯆꯥꯔꯒ ꯏꯃꯨꯡꯗ ꯊꯣꯡꯂꯤꯕ ꯊꯥꯛꯂꯤꯕ ꯑꯗꯨꯅ ꯆꯥꯛꯈꯣꯝ ꯑꯃꯇꯪ ꯆꯥꯔꯒ ꯏꯁꯤꯡ ꯖꯣꯔꯣ ꯖꯣꯔꯣ ꯍꯩꯖꯤꯜꯂꯒ ꯈꯨꯠ ꯍꯥꯝꯂꯒ ꯅꯨꯄꯤ ꯑꯉꯥꯡꯗ ꯈꯠꯅꯕ ꯍꯧꯕ, ꯑꯍꯜ ꯑꯣꯏꯔꯕ ꯃꯃꯥ ꯃꯄꯥ ꯃꯆꯤꯟ ꯃꯅꯥꯎꯗ ꯍꯧꯈ꯭ꯔꯕ ꯋꯥꯐꯝ ꯑꯃ ꯄꯨꯊꯣꯛꯇꯨꯅ ꯅꯤꯡꯉꯥꯏ ꯁꯪꯗꯥꯅꯗꯨꯅ ꯂꯩꯀꯥꯏ ꯑꯗꯨꯗ ꯏꯔꯥꯡ ꯂꯥꯅ ꯈꯠꯅ ꯆꯩꯅꯕꯒꯤ ꯈꯣꯟꯖꯦꯜ ꯇꯥꯅꯕ꯫ ꯈꯪꯕꯤꯔꯝꯒꯅꯤ, ꯎꯕꯤꯔꯝꯒꯅꯤ, ꯇꯥꯕꯤꯔꯝꯒꯅꯤ ꯄꯨꯝꯅꯃꯛ꯫ ꯑꯩꯈꯣꯏꯅ ꯑꯩꯈꯣꯏꯒꯤ ꯌꯦꯜꯍꯧꯃꯤꯈꯛꯀꯤ ꯋꯥꯐꯝ ꯅꯠꯇꯅ, ꯑꯩꯈꯣꯏꯅ ꯑꯩꯈꯣꯏꯒꯤꯅꯤ ꯍꯥꯏꯕꯁꯤꯡ ꯑꯃꯗꯤ ꯑꯩꯈꯣꯏꯒꯤ ꯅꯠꯇꯕꯁꯤꯡ, ꯑꯩꯈꯣꯏꯅ ꯁꯤꯖꯤꯟꯅꯔꯤꯕ ꯄꯣꯠꯂꯝꯁꯤꯡꯗꯒꯤ ꯍꯧꯔꯒ, ꯑꯩꯈꯣꯏꯒꯤ ꯂꯣꯟ, ꯑꯩꯈꯣꯏꯒꯤ ꯆꯠꯅꯕꯤ, ꯑꯩꯈꯣꯏꯒꯤ ꯐꯤꯖꯦꯠ ꯆꯥꯛꯆꯥꯗꯒꯤ ꯍꯧꯗꯨꯅ ꯑꯩꯈꯣꯏꯅ ꯉꯥꯛꯄꯒꯤ ꯃꯇꯝꯗꯤ ꯑꯣꯏꯔꯦ꯫ ꯃꯤꯔꯝꯒꯤ ꯆꯠꯅꯕꯤ ꯈꯪꯕꯗꯤ ꯀꯔꯤꯁꯨ ꯀꯥꯏꯕ ꯂꯩꯇꯦ, ꯑꯗꯨꯕꯨ ꯃꯤꯔꯝꯒꯤ ꯆꯠꯅꯕꯤ ꯑꯗꯨꯗ ꯍꯦꯟꯅ ꯃꯇꯧ ꯇꯝꯁꯤꯜꯂꯨꯔꯕꯗꯤ ꯑꯩꯈꯣꯏꯒꯤꯅꯤ ꯍꯥꯏꯕꯗ ꯇꯨꯡꯗ ꯀꯔꯤꯒꯨꯝꯕ ꯑꯃꯠꯇ ꯂꯩꯔꯛꯇꯕ ꯌꯥꯏ꯫ ꯃꯩꯇꯩ ꯍꯥꯏꯕ ꯐꯨꯔꯨꯞ ꯑꯁꯤꯗꯤ ꯑꯀꯦ ꯑꯃꯧ ꯑꯃꯗꯤ ꯐꯤꯖꯦꯠ ꯂꯩꯇꯦꯡꯗ ꯉꯥꯎꯖꯕ ꯐꯨꯔꯨꯞ ꯑꯃꯁꯨꯅꯤ꯫ ꯅꯣꯡꯃ ꯅꯣꯡꯃꯒꯤ ꯂꯦꯞꯄ ꯂꯩꯇꯅ ꯍꯦꯟꯒꯠꯂꯛꯂꯤꯕ ꯄꯣꯠ ꯆꯩꯒꯤ ꯃꯃꯜ ꯑꯗꯨꯗ ꯈꯥꯡꯕ ꯉꯝꯗ꯭ꯔꯕ ꯂꯥꯏꯔꯕ ꯃꯤꯆꯝꯁꯤꯡꯗꯤ ꯅꯣꯡꯃ ꯅꯣꯡꯃꯒꯤ ꯆꯥꯛ ꯆꯔꯥ ꯑꯃꯒꯤ ꯈꯟꯕꯗ ꯇꯁꯦꯡꯅ ꯑꯇꯣꯞꯄ ꯆꯥꯎꯈꯠ ꯊꯧꯔꯥꯡꯒꯤ ꯋꯥꯈꯜ ꯈꯟꯕ ꯉꯝꯗ꯭ꯔꯦ꯫ ꯀꯔꯤ ꯇꯧꯔꯒ ꯉꯁꯤ ꯆꯔꯥ ꯍꯦꯜꯂꯣꯏꯗꯒꯦ, ꯀꯔꯤ ꯊꯕꯛ ꯁꯨꯒꯗꯒꯦ ꯍꯥꯏꯕ ꯑꯁꯤꯅ ꯂꯥꯏꯅꯤꯡ ꯑꯣꯏꯗꯨꯅ ꯂꯩꯔꯕꯅꯤ꯫ ꯇꯁꯦꯡꯅ ꯁꯅꯥ ꯂꯩꯄꯥꯛ ꯏꯀꯣꯅꯣꯃꯤꯗ ꯈꯝ ꯊꯦꯡꯅ ꯐꯠꯇ꯭ꯔꯕ ꯁꯣꯛꯆꯤꯜꯂꯕ ꯂꯝꯗꯝ ꯑꯃꯁꯨ ꯑꯣꯏꯔꯤ꯫ ꯁꯦꯜ ꯊꯨꯝꯒꯤ ꯐꯤꯕꯝꯗ ꯁꯥꯊꯤꯅ ꯁꯣꯛꯆꯤꯜꯂꯕ ꯂꯝꯗꯝ ꯑꯁꯤꯗ ꯅꯥꯀꯣꯏꯅꯅ ꯑꯀꯦ ꯑꯃꯧ ꯑꯃꯗꯤ ꯏꯊꯛ ꯏꯔꯥꯡꯒꯤ ꯂꯝꯗ ꯍꯦꯟꯅ ꯈꯨꯃꯥꯡ ꯆꯥꯎꯁꯤꯟꯅꯅꯕ ꯑꯩꯈꯣꯏꯗꯒꯤ ꯆꯥꯎꯈꯠꯈ꯭ꯔꯕ, ꯑꯩꯈꯣꯏꯅ ꯃꯃꯤ ꯐꯥꯎꯕ ꯂꯥꯝꯕ ꯐꯪꯗ꯭ꯔꯕ ꯂꯩꯕꯥꯛ ꯀꯌꯥꯒꯤ ꯃꯇꯧ ꯇꯝꯅꯕ ꯑꯀꯟꯕ ꯅꯨꯡꯁꯤꯠ ꯑꯃꯁꯨ ꯇꯠꯇꯅ ꯍꯨꯝꯂꯛꯂꯤ ꯏꯔꯝꯗꯝ ꯑꯁꯤꯗ꯫ ꯑꯩꯈꯣꯏꯒꯤ ꯋꯥꯈꯜ ꯃꯄꯨꯡ ꯐꯥꯗ꯭ꯔꯤꯕ ꯏꯟꯈꯠꯂꯛꯂꯤꯕ ꯅꯍꯥꯔꯣꯜꯁꯤꯡꯅ, ꯃꯔꯨꯑꯣꯏꯅ ꯄꯥꯈꯪ ꯂꯩꯁꯥꯕꯤꯁꯤꯡꯅ ꯍꯨꯝꯖꯤꯜꯂꯛꯂꯤꯕ ꯅꯨꯡꯁꯤꯠ ꯑꯗꯨꯗ ꯉꯥꯎꯔꯤ꯫ ꯃꯗꯨꯒꯤ ꯇꯥꯟꯊꯥꯗ ꯄꯥꯈꯪ ꯂꯩꯁꯥꯕꯤꯁꯤꯡꯅ ꯃꯥꯂꯪꯗ ꯖꯒꯣꯏ ꯁꯥꯔꯤ꯫ ꯃꯇꯥꯡ ꯑꯁꯤꯗ ꯃꯩꯇꯩꯁꯤꯡꯒꯤ ꯈ꯭ꯋꯥꯏꯗꯒꯤ ꯃꯔꯨꯑꯣꯏꯕ ꯂꯥꯏꯕꯛ ꯊꯤꯔꯤꯕꯗꯤ ꯃꯄꯨꯡ ꯃꯔꯩ ꯐꯥꯔꯕ ꯃꯁꯥꯒꯤ ꯑꯐ ꯐꯠꯇ ꯋꯥꯈꯜ ꯈꯟꯊꯕ ꯉꯝꯂꯕ, ꯃꯔꯨꯑꯣꯏꯅ ꯅꯨꯄꯤꯁꯤꯡꯅ ꯃꯄꯥꯟ ꯂꯝꯒꯤ ꯏꯊꯛ ꯏꯔꯥꯡꯗ ꯇꯥꯎꯗꯨꯅ ꯃꯁꯥꯒꯤ ꯃꯔꯝꯗꯝꯒꯤ ꯃꯅꯥꯠꯀꯤ ꯋꯥꯡꯃꯗ ꯃꯤꯌꯥꯝ ꯇꯤꯟꯕ ꯃꯐꯝꯗ, ꯂꯝꯕꯤꯗ, ꯐꯦꯁꯟꯒꯤ ꯅꯃꯥꯗ ꯀꯥ ꯍꯦꯟꯅ ꯃꯧ ꯑꯅꯧꯕꯤꯗꯒꯤ ꯍꯧꯔꯒ ꯏꯟꯈꯠꯂꯛꯂꯤꯕꯤ ꯅꯨꯄꯤ ꯃꯆꯥꯁꯤꯡꯅ ꯏꯔꯝꯗꯝ ꯑꯁꯤꯒꯤ ꯂꯩꯇꯦꯡ ꯇꯨꯡꯑꯣꯏꯅꯔꯝꯂꯒ ꯇꯨꯝꯕꯗ ꯁꯦꯠ ꯆꯥꯒꯗꯕ ꯋꯥꯔꯃꯔ ꯗ꯭ꯔꯦꯁ ꯃꯥꯟꯕ ꯐꯤꯔꯣꯜꯁꯤꯡ ꯁꯦꯠ ꯆꯥꯗꯨꯅ ꯂꯝꯕꯤꯗ ꯊꯣꯔꯛꯂꯕꯗꯤ ꯀꯔꯤ ꯑꯣꯏꯒꯅꯤ? ꯐꯅꯦꯛ ꯁꯦꯠꯄ ꯅꯨꯄꯤꯁꯤꯡꯗꯤ ꯂꯝꯕꯤ ꯁꯣꯔꯣꯛꯇ ꯏꯎꯕ ꯎꯔꯛꯇ꯭ꯔꯦ꯫ ꯃꯁꯤ ꯑꯐꯕ ꯆꯥꯎꯈꯠꯄꯒꯤ ꯈꯨꯗꯝ ꯑꯃꯗꯤ ꯅꯠꯇꯦ ꯍꯥꯏꯕ ꯌꯥꯏ꯫ ꯐꯨꯔꯨꯞ ꯑꯃꯒꯤ ꯇꯨꯡꯒꯤ ꯃꯔꯥꯏꯕꯛ ꯂꯦꯞꯄꯗ ꯐꯨꯔꯨꯞ ꯑꯃꯒꯤ ꯅꯨꯄꯤꯁꯤꯡꯒꯤ ꯆꯥꯎꯔꯕ ꯊꯧꯗꯥꯡ ꯂꯩ꯫ ꯄ꯭ꯔꯤꯊꯤꯕꯤꯗ ꯆꯥꯎꯈꯠꯂꯕ ꯁꯨꯄꯔ ꯄꯥꯋꯔ ꯑꯣꯏꯔꯕ ꯂꯩꯕꯥꯛ ꯀꯌꯥꯅ ꯃꯔꯝꯗꯝ ꯑꯗꯨꯒꯤ ꯂꯩꯖꯔꯤꯕ ꯐꯤꯖꯦꯠ ꯆꯥꯛꯆꯥꯕꯨ ꯉꯥꯛꯇꯨꯅ ꯆꯠꯂꯤ꯫ ꯂꯝꯗꯝ ꯑꯁꯤꯗ ꯂꯩꯔꯤꯕ ꯅꯨꯄꯤ ꯈꯨꯗꯤꯡꯃꯛꯅꯁꯨ ꯍꯥꯏꯔꯤꯕ ꯋꯥꯐꯝ ꯑꯁꯤ ꯉꯥꯛꯇ꯭ꯔꯦ ꯍꯥꯏꯖꯕꯒꯤ ꯋꯥꯐꯝꯗꯤ ꯅꯠꯇꯦ꯫ ꯑꯗꯨꯕꯨ ꯉꯥꯛꯇꯕꯁꯤꯡ ꯑꯁꯤꯅ ꯍꯦꯟꯖꯤꯜꯂꯛꯂꯕꯗꯤ ꯀꯔꯤ ꯑꯣꯏꯒꯗꯧꯔꯤ? ꯃꯇꯥꯡ ꯑꯁꯤꯗ ꯃꯥꯂꯦꯝ ꯁꯤꯟꯕ ꯊꯨꯡꯅ ꯐꯥꯎꯔꯕ ꯅꯦꯄꯣꯂꯤꯌꯟꯅ ꯃꯉꯣꯟꯗ "ꯏꯃꯥ ꯑꯃꯈꯛ ꯄꯤꯌꯨ, ꯑꯩ ꯄ꯭ꯔꯤꯊꯤꯕꯤ ꯑꯁꯤ ꯖꯣꯏ ꯇꯧꯒꯦ" ꯍꯥꯏꯈꯤꯕ ꯋꯥꯐꯝ ꯅꯤꯡꯁꯤꯡꯕꯗ ꯀꯥꯟꯅꯕ ꯌꯥꯏ꯫ ꯃꯄꯨꯡ ꯃꯔꯩ ꯐꯥꯔꯕ ꯑꯐ ꯐꯠꯇꯒꯤ ꯋꯥꯈꯜ ꯈꯟꯊꯕ ꯉꯝꯂꯕ ꯅꯨꯄꯤꯁꯤꯡꯅ ꯃꯤꯌꯥꯝ ꯇꯤꯟꯕ ꯃꯐꯝꯗ ꯃꯁꯥꯒꯤ ꯁꯥꯗꯣꯡ ꯃꯆꯦꯠ ꯃꯆꯦꯠ ꯎꯠꯊꯣꯛꯂꯒ ꯂꯦꯝꯕꯒꯤ ꯍꯩꯅꯕ ꯆꯠꯅꯕꯤ ꯑꯃ ꯂꯥꯛꯂꯤꯕ ꯑꯁꯤ ꯂꯝꯗꯝ ꯑꯁꯤꯒꯤ ꯐꯨꯔꯨꯞ ꯑꯁꯤꯒꯤ ꯑꯐꯕꯅꯤ ꯍꯥꯏꯕꯗꯤ ꯌꯥꯕ ꯉꯝꯒꯗꯧꯔꯤꯕ꯭ꯔꯥ? ꯃꯁꯤꯒꯤ ꯆꯠꯅꯕꯤ ꯑꯁꯤꯅ ꯍꯦꯟꯖꯤꯜꯂꯛꯂꯕꯗꯤ ꯐꯨꯔꯨꯞ ꯑꯁꯤ ꯀꯔꯤ ꯑꯣꯏꯔꯛꯀꯅꯤ? ꯃꯩꯇꯩꯒꯤ ꯖꯥꯇꯤ ꯀꯜꯍꯧꯕ ꯉꯝꯒꯗꯧꯔꯤꯕ꯭ꯔꯥ? ꯃꯁꯤ ꯅꯠꯇꯗꯨꯅ ꯃꯥꯅ ꯃꯥꯅ ꯄꯥꯝꯕ ꯑꯅꯤꯡꯕ ꯃꯑꯣꯡ ꯑꯗꯨꯗ ꯆꯠꯊꯈꯤꯕ ꯇꯥꯔꯕꯗꯤ ꯍꯤꯡꯃꯤꯟꯅꯔꯤꯕ ꯐꯨꯔꯨꯞ ꯃꯌꯥꯝ ꯑꯁꯤꯗꯒꯤ ꯃꯩꯇꯩ ꯖꯥꯇꯤꯒꯤ ꯐꯤꯗꯥ ꯀꯗꯥꯏꯗ ꯂꯩꯒꯅꯤ? ꯏꯄꯥ ꯏꯄꯨꯅ ꯃꯆꯥ ꯃꯁꯨꯁꯤꯡꯒꯤꯗꯃꯛ ꯊꯝꯕꯤꯔꯝꯕ ꯇꯥꯡꯂꯕ ꯃꯃꯜ ꯅꯥꯏꯗ꯭ꯔꯕ ꯈꯨꯗꯣꯜ ꯑꯗꯨ ꯃꯆꯥ ꯃꯁꯨꯁꯤꯡꯒꯤ ꯍꯥꯛꯇꯛꯇ ꯃꯥꯡꯍꯟ ꯇꯥꯛꯍꯟꯕ ꯍꯥꯏꯕꯁꯤꯕꯨ ꯑꯁꯤꯡꯕ ꯆꯥꯎꯈꯠꯄꯒꯤ ꯈꯨꯗꯝ ꯑꯃ ꯑꯣꯏꯒꯗꯧꯔꯤꯕ꯭ꯔꯥ? ꯉꯁꯤꯒꯤ ꯃꯔꯥꯏ ꯆꯥꯏꯊꯔꯛꯂꯤꯕ ꯑꯩꯈꯣꯏꯒꯤ ꯐꯨꯔꯨꯞꯁꯤꯡꯅ ꯍꯪꯒꯠꯇꯨꯅ ꯑꯩꯈꯣꯏꯒꯤ ꯏꯄꯥ ꯏꯄꯨꯁꯤꯡꯒꯤ ꯈꯣꯡꯒꯨꯜ ꯑꯃꯨꯛ ꯍꯟꯅ ꯅꯧꯅ ꯂꯤꯗꯨꯅ ꯃꯈꯣꯏꯅ ꯆꯠꯅꯔꯝꯕ ꯀꯥꯡꯂꯣꯟ ꯑꯗꯨꯗ ꯆꯠꯄ ꯃꯇꯝ ꯑꯃ ꯌꯧꯗ꯭ꯔꯤꯕ꯭ꯔꯥ? ꯃꯥꯂꯦꯝ ꯑꯁꯤꯗ ꯂꯩꯔꯤꯕ ꯃꯃꯤꯡ ꯂꯩꯔꯕ ꯆꯥꯎꯈꯠꯂꯤꯕ ꯂꯩꯕꯥꯛꯁꯤꯡꯅ ꯃꯄꯥ ꯃꯄꯨꯅ ꯊꯝꯂꯝꯕ ꯀꯌꯥ ꯑꯗꯨ ꯁꯦꯝꯒꯠ ꯁꯥꯒꯠꯇꯨꯅ ꯇꯨꯡꯒꯤ ꯃꯤꯔꯣꯜꯒꯤꯗꯃꯛ ꯃꯐꯝ ꯀꯌꯥꯗ ꯍꯧꯒꯠꯂꯛꯂꯤꯕ ꯃꯈꯣꯏꯒꯤ ꯃꯆꯥ ꯃꯁꯨꯁꯤꯡꯗ ꯈꯪꯅ ꯎꯅꯅꯕꯒꯤꯗꯃꯛ ꯇꯥꯛꯄꯤ ꯇꯝꯕꯤꯔꯤ꯫ ꯑꯩꯈꯣꯏꯒꯤꯗꯤ ꯀꯗꯥꯏ? ꯀꯅꯥꯅ ꯇꯧꯕꯤꯒꯗꯧꯔꯤ? ꯍꯥꯏꯔꯨꯔꯕꯁꯨ ꯌꯦꯜꯂꯛꯀꯅꯤ꯫ ꯇꯨꯃꯤꯟꯅ ꯑꯗꯨꯝ ꯂꯩꯔꯁꯤꯔꯥ? ꯑꯈꯪ ꯑꯍꯩ ꯉꯥꯛꯇꯅꯤ꯫ ꯑꯩꯁꯨ ꯃꯉꯥꯏ, ꯃꯤꯁꯨ ꯃꯉꯥꯏ꯫ ꯑꯗꯨꯕꯨ ꯑꯩꯈꯣꯏ ꯁꯅꯥ ꯂꯩꯄꯥꯛ ꯏꯔꯝꯗꯝ ꯑꯁꯤꯒꯤ ꯑꯁꯦꯡꯕ ꯐꯨꯔꯨꯞꯅꯤ꯫ ꯑꯁꯦꯡꯕ ꯐꯨꯔꯨꯞꯁꯤꯡ ꯑꯁꯤꯒꯤ ꯐꯨꯔꯨꯞꯆꯥꯅꯤ ꯍꯥꯏꯅ ꯇꯥꯛꯅꯕ ꯍꯣꯠꯅꯕꯗ ꯇꯣꯉꯥꯟ ꯇꯣꯉꯥꯟꯕ ꯃꯆꯨ ꯀꯌꯥꯃꯔꯨꯝ ꯁꯪꯁꯤꯜꯂꯒ ꯑꯩꯈꯣꯏꯅ ꯏꯔꯝꯗꯝ ꯑꯁꯤꯒꯤ ꯑꯁꯦꯡꯕ ꯐꯨꯔꯨꯞꯅꯤ ꯍꯥꯏꯗꯨꯅ ꯃꯇꯧ ꯀꯔꯝꯅ ꯇꯥꯛꯄ ꯉꯝꯒꯗꯧꯔꯤꯕ? ꯉꯥꯡꯂꯤꯕ ꯏꯔꯣꯜ ꯑꯁꯤꯁꯨ ꯅꯣꯡꯃ ꯅꯣꯡꯃꯒꯤ ꯂꯣꯟꯌꯥꯟ ꯌꯥꯎꯁꯤꯟꯈꯤꯗꯨꯅ ꯑꯩꯈꯣꯏꯒꯤ ꯂꯩꯖꯔꯝꯂꯤꯕ ꯂꯣꯟ ꯄꯨꯝꯅꯃꯛ ꯅꯣꯡꯃ ꯅꯣꯡꯃꯒꯤ ꯑꯁꯨꯃꯛ ꯃꯥꯡꯁꯤꯜꯂꯛꯄꯒꯤ ꯃꯑꯣꯡ ꯇꯧꯔꯤ꯫ ꯅꯤꯡꯁꯤꯡꯗꯨꯅ ꯌꯦꯡꯕꯤꯌꯨ, ꯍꯥꯏꯗꯨꯅ ꯑꯃꯨꯛꯇꯪ ꯌꯦꯡꯕꯤꯌꯨ, ꯉꯥꯡꯅꯔꯤꯕꯁꯤꯡ ꯇꯥꯗꯨꯅ ꯌꯦꯡꯕꯤꯌꯨ꯫ ꯑꯩ ꯏꯁꯥꯃꯛꯅ ꯉꯥꯡꯂꯤꯕ ꯂꯣꯟꯁꯤꯡ ꯑꯁꯤꯒꯤ ꯃꯔꯛꯇ ꯂꯣꯟꯌꯥꯟ ꯀꯌꯥꯝ ꯌꯥꯎꯔꯤꯕꯒꯦ ꯍꯥꯏꯕ꯫ ꯂꯤꯖꯕꯅꯤ, ꯇꯥꯛꯆꯕ ꯅꯠꯆꯗꯦ, ꯁꯨꯞꯅꯇꯪꯒꯤ ꯇꯝꯖꯕꯅꯤ꯫ ꯁꯅꯥ ꯂꯩꯕꯥꯛꯀꯤ ꯃꯄꯥꯟꯗ ꯃꯍꯩ ꯃꯁꯤꯡ ꯇꯝꯕ, ꯊꯕꯛ ꯏꯪꯈꯥꯡ ꯇꯧꯕ ꯀꯌꯥ ꯂꯩꯔꯤ꯫ ꯃꯁꯤ ꯃꯈꯣꯏ ꯃꯈꯣꯏꯒꯤ ꯄꯨꯟꯁꯤꯒꯤꯗꯃꯛ ꯑꯃꯗꯤ ꯃꯍꯩ ꯃꯁꯤꯡ ꯇꯝꯂꯤꯕꯁꯤꯡꯅ ꯃꯈꯣꯏ ꯃꯈꯣꯏꯒꯤ ꯀꯦꯔꯤꯌꯔꯒꯤꯗꯃꯛꯇꯅꯤ꯫ ꯏꯔꯝꯗꯝꯕꯨ ꯅꯨꯡꯁꯤꯗꯕꯒꯤꯗꯤ ꯅꯠꯇꯦ꯫ ꯗꯥꯏꯃꯟ ꯔꯦꯗꯤꯑꯣꯅ ꯃꯤꯔꯝꯒꯤ ꯀ꯭ꯔꯥꯏꯝ ꯀꯌꯥ, ꯊꯧꯗꯣꯛ ꯀꯌꯥ, ꯏꯟꯗꯤꯌꯥꯒꯤ, ꯌꯨꯔꯣꯞꯀꯤ, ꯑꯦꯁꯤꯌꯥꯒꯤ ꯀꯌꯥꯃꯔꯨꯝ ꯇꯥꯍꯟꯖꯔꯤ꯫ ꯈꯔ ꯑꯃꯁꯨ ꯈꯣꯝꯖꯤꯟꯖꯔꯤ꯫ ꯊꯧꯔꯝ ꯑꯁꯤ ꯁꯟꯗꯣꯛꯆꯕꯗ ꯋꯥꯍꯩ ꯋꯥꯇꯥ ꯁꯣꯏꯈꯤꯕ ꯑꯔꯥꯟꯕ ꯄꯨꯝꯅꯃꯛ ꯇꯥꯕꯤꯔꯤꯕꯁꯤꯡꯅ ꯉꯥꯛꯄꯤꯒꯅꯤ꯫ ꯊꯦꯡꯅꯗ꯭ꯔꯤꯕ ꯃꯈꯩ ꯑꯋꯥꯕ ꯀꯅꯥꯅ ꯈꯪꯂꯣꯏ? ꯃꯩꯒꯤ ꯃꯩꯁꯥ ꯃꯩ ꯄꯥꯏꯕꯇꯅ ꯈꯪꯒꯅꯤ꯫ ꯉꯁꯤꯒꯤ ꯀꯦꯁ ꯑꯁꯤꯗ ꯃꯤꯌꯥꯝ ꯄꯨꯝꯅꯃꯛ ꯄꯨꯛꯅꯤꯡ ꯆꯤꯡꯁꯤꯟꯖꯔꯤ꯫ ꯃꯨꯝꯕꯥꯏꯗ ꯄꯨꯂꯤꯁ ꯐꯦꯃꯤꯂꯤꯒꯤ ꯐ꯭ꯂꯦꯠ ꯀ꯭ꯋꯥꯇꯔ ꯑꯃ ꯂꯩꯔꯝꯃꯤ꯫ ꯑꯌꯨꯛ ꯑꯉꯟꯕ ꯑꯃꯗ ꯅꯨꯄꯤ ꯑꯃꯅ ꯃꯍꯥꯛꯅ ꯁꯨꯔꯨꯕ ꯐꯤ ꯑꯗꯨ ꯐꯧꯅꯅꯕꯒꯤꯗꯃꯛ ꯌꯨꯝꯊꯛ ꯑꯗꯨꯗ ꯀꯥꯈꯠꯂꯝꯃꯤ꯫ ꯐꯤ ꯐꯧꯒꯦ ꯍꯥꯏꯅ ꯇꯧꯕ ꯃꯊꯛꯇ ꯌꯨꯝꯊꯛ ꯑꯗꯨꯒꯤ ꯀꯥꯆꯤꯟ ꯑꯃꯗ ꯕꯣꯔꯥ ꯑꯃꯅ ꯀꯔꯤꯒꯨꯝꯕ ꯑꯃ ꯀꯨꯞꯁꯤꯟꯕ ꯃꯍꯥꯛꯅ ꯎꯔꯝꯃꯤ ꯑꯃꯗꯤ ꯅꯨꯄꯤ ꯑꯗꯨꯅ ꯀꯔꯤꯅꯣ ꯍꯥꯏꯅ ꯌꯦꯡꯅꯤꯡꯈꯤꯔꯝꯃꯤ꯫ ꯑꯁꯨꯝꯅ ꯃꯍꯥꯛ ꯃꯐꯝ ꯑꯗꯨꯗ ꯇꯞꯅ ꯆꯪꯁꯤꯟꯈꯤ ꯑꯃꯗꯤ ꯕꯣꯔꯥ ꯑꯗꯨ ꯃꯍꯥꯛꯅ ꯇꯞꯅ ꯍꯥꯏꯗꯣꯛꯈꯤ꯫ ꯂꯣꯏꯅꯅ ꯕꯣꯔꯥ ꯑꯗꯨ ꯍꯥꯏꯗꯣꯛꯂꯨꯕ ꯃꯇꯝꯗꯗꯤ ꯑꯁꯤꯕ ꯅꯨꯄꯤ ꯃꯆꯥ ꯑꯃꯒꯤ ꯍꯛꯆꯥꯡ ꯑꯣꯏꯔꯝꯈꯤ ꯑꯃꯗꯤ ꯃꯍꯥꯛ ꯀꯤꯕꯣꯏ ꯈꯪꯕꯣꯏ ꯂꯥꯎꯈꯤꯔꯝꯃꯤ꯫ ꯐ꯭ꯂꯦꯠ ꯑꯗꯨꯗ ꯂꯩꯔꯤꯕ ꯃꯤꯑꯣꯏ ꯄꯨꯝꯅꯃꯛ ꯃꯊꯛꯇ ꯀꯥꯈꯠꯂꯛꯈꯤ ꯑꯃꯗꯤ ꯑꯁꯤꯕ ꯑꯗꯨ ꯃꯌꯥꯝꯅ ꯌꯦꯡꯂꯝꯃꯤ꯫ ꯄꯨꯂꯤꯁꯇ ꯄꯥꯎ ꯄꯤꯈꯤꯔꯝꯃꯤ꯫ ꯄꯨꯂꯤꯁ ꯃꯐꯝ ꯑꯗꯨꯗ ꯂꯥꯛꯈꯤ꯫ ꯃꯐꯝ ꯑꯗꯨꯗ ꯂꯥꯛꯄꯒ ꯄꯨꯂꯤꯁꯅ ꯃꯤꯁꯤ ꯑꯁꯤꯒꯤ ꯃꯇꯥꯡꯗ ꯀꯨꯞꯅ ꯌꯦꯡꯁꯤꯟꯈꯤ ꯑꯃꯗꯤ ꯃꯐꯝ ꯑꯗꯨꯗ ꯂꯩꯔꯝꯕ ꯆꯤꯡꯅꯕ ꯌꯥꯕ ꯄꯣꯠꯆꯩ ꯄꯨꯝꯅꯃꯛ ꯈꯣꯝꯒꯠꯈꯤꯔꯝꯃꯤ꯫ ꯅꯨꯄꯤ ꯃꯆꯥ ꯑꯁꯤ ꯃꯈꯧꯔꯤ ꯃꯦꯠꯂꯒ ꯍꯥꯠꯄꯅꯤ꯫ ꯃꯃꯥꯡꯗꯁꯨ ꯊꯧꯗꯣꯛ ꯑꯃ ꯏꯀꯨꯏ ꯀꯨꯏꯗꯅ ꯊꯣꯛꯈ꯭ꯔꯦ꯫ ꯃꯁꯤꯒ ꯆꯞ ꯃꯥꯟꯅꯕ ꯊꯧꯗꯣꯛ ꯑꯃꯅꯤ ꯍꯥꯏꯅ ꯄꯨꯂꯤꯁꯅ ꯍꯥꯏꯔꯝꯃꯤ꯫ ꯄꯨꯂꯤꯁ ꯑꯃꯅ ꯈꯟꯈꯤ, ꯃꯃꯥꯡꯗ ꯊꯣꯛꯈꯤꯕ ꯅꯨꯄꯤ ꯃꯆꯥꯗꯨꯅ ꯆꯍꯤ 5, ꯃꯍꯥꯛꯁꯨ ꯔꯦꯞ ꯇꯧꯔꯒ ꯅꯂꯥ ꯑꯃꯗ ꯊꯥꯗꯔꯝꯕ, ꯉꯁꯤꯒꯤ ꯑꯁꯤꯁꯨ ꯔꯦꯞ ꯇꯧꯗꯨꯅ ꯃꯈꯧꯔꯤ ꯃꯦꯠꯂꯒ ꯍꯥꯠꯂꯒ ꯃꯐꯝ ꯑꯁꯤꯗ ꯍꯨꯟꯗꯣꯛꯂꯝꯕ꯫ ꯃꯁꯤꯗ ꯄꯨꯂꯤꯁꯅ ꯌꯥꯝꯅ ꯑꯉꯛꯄ ꯂꯩꯈꯤ꯫ ꯃꯤꯁꯤ ꯑꯅꯤꯁꯤ ꯆꯞ ꯃꯥꯟꯅꯕ ꯑꯣꯏꯔꯝꯒꯗ꯭ꯔꯥ ꯍꯥꯏꯗꯨꯅ ꯄꯨꯂꯤꯁꯅ ꯈꯟꯈꯤ ꯑꯃꯗꯤ ꯄꯨꯂꯤꯁ ꯁ꯭ꯇꯦꯁꯟ ꯑꯗꯨꯗ ꯁꯤꯔꯤꯕ ꯃꯤꯁꯤ ꯑꯁꯤꯒꯤ ꯃꯇꯥꯡꯗ ꯄꯨꯂꯤꯁꯁꯤꯡ ꯐꯝꯗꯨꯅ ꯋꯥ ꯇꯥꯟꯅꯔꯝꯃꯤ꯫ ꯄꯨꯂꯤꯁ ꯑꯃꯅ ꯍꯥꯏꯔꯛꯈꯤ, "ꯁꯥꯔ, ꯃꯤꯁꯤ ꯑꯁꯤ ꯃꯃꯥꯡꯒꯤ ꯊꯧꯗꯣꯛ ꯑꯁꯤꯒ ꯄꯦꯇꯔꯟꯁꯦ ꯆꯞ ꯃꯥꯟꯅꯩ꯫ ꯃꯁꯤꯕꯨ ꯃꯤ ꯑꯃꯅ ꯑꯣꯏꯔꯝꯒꯗ꯭ꯔꯥ, ꯁꯥꯔ?" "ꯔꯕꯤ, ꯌꯥꯝꯅ ꯃꯥꯟꯅꯩ꯫ ꯑꯗꯨꯕꯨ ꯃꯃꯥꯡꯒꯤꯗꯨꯅ ꯑꯉꯥꯡꯗꯨ ꯆꯍꯤ 5ꯅꯤ, ꯍꯟꯗꯛꯀꯤꯁꯤꯅ ꯆꯍꯤ 8ꯅꯤ꯫ ꯑꯗꯨꯕꯨ ꯌꯥꯝꯅ ꯉꯛꯂꯤꯕꯗꯤ ꯊꯧꯗꯣꯛ ꯊꯣꯛꯂꯤꯕ ꯃꯐꯝꯁꯦ ꯄꯨꯂꯤꯁꯀꯤ ꯐꯦꯃꯤꯂꯤ ꯀ꯭ꯋꯥꯇꯔ ꯑꯃꯒꯤ ꯌꯨꯝꯊꯛꯇꯅꯤ꯫ ꯊꯧꯗꯣꯛ ꯑꯁꯤꯗ ꯄꯨꯂꯤꯁꯀꯤ ꯃꯤꯑꯣꯏ ꯑꯃꯠꯇꯅ ꯈꯪꯍꯧ ꯎꯍꯧꯗꯕ ꯍꯥꯏꯕꯁꯦ ꯌꯥꯝꯅ ꯉꯛꯀꯗꯧꯔꯤ꯫ ꯑꯩꯈꯣꯏ ꯄꯨꯂꯤꯁꯅ ꯑꯩꯈꯣꯏꯒꯤ ꯐꯦꯃꯤꯂꯤ ꯐꯥꯎꯕꯗ ꯉꯥꯛꯄ ꯉꯝꯗ꯭ꯔꯒ ꯑꯩꯈꯣꯏꯅ ꯃꯇꯧ ꯀꯔꯝꯅ ꯃꯤꯆꯝ ꯑꯃꯒꯤ ꯄꯨꯟꯁꯤ ꯀꯔꯝꯅ ꯉꯥꯛꯀꯅꯤ? ꯋꯥꯐꯝ ꯑꯁꯦ ꯃꯤꯌꯥꯝꯅ ꯑꯩꯈꯣꯏꯗ ꯁꯣꯏꯗꯅ ꯍꯪꯂꯛꯀꯅꯤ꯫ ꯑꯗꯨꯕꯨ ꯃꯤꯍꯥꯠꯄꯁꯦ ꯃꯤꯇꯣꯞ ꯑꯣꯏꯔꯕꯁꯨ ꯕꯤꯜꯗꯤꯡ ꯑꯁꯤꯗ ꯂꯩꯕ ꯃꯤꯒꯗꯤ ꯁꯣꯏꯗꯅ ꯂꯣꯏꯅꯕ ꯃꯤ ꯑꯣꯏꯒꯅꯤ꯫ ꯑꯗꯨꯅ ꯃꯐꯝ ꯑꯁꯤꯗ ꯊꯧꯗꯣꯛꯁꯤ ꯏꯔꯥꯏ ꯂꯥꯏꯅ ꯄꯥꯡꯊꯣꯛꯄ ꯑꯣꯏꯔꯝꯒꯅꯤ꯫ ꯁꯥꯔ, ꯅꯠꯇ꯭ꯔꯒ ꯕꯤꯜꯗꯤꯡ ꯑꯁꯤꯗ ꯂꯩꯔꯤꯕ ꯃꯤꯑꯣꯏꯁꯤꯡꯅ ꯄꯥꯡꯊꯣꯛꯄ ꯑꯣꯏꯔꯝꯒꯗ꯭ꯔꯥ, ꯁꯥꯔ?" "ꯔꯕꯤ, ꯑꯗꯨꯁꯨ ꯑꯣꯏꯔꯝꯕ ꯌꯥꯏ꯫ ꯍꯧꯖꯤꯛꯀꯤꯗꯤ ꯑꯩꯈꯣꯏꯅ ꯍꯥꯏꯕꯗ ꯈꯔ ꯂꯨꯈꯤꯅꯤ꯫ ꯕꯤꯜꯗꯤꯡ ꯑꯁꯤꯗ ꯅꯣꯡ ꯅꯤꯅꯤ ꯑꯁꯤꯗ ꯀꯅꯥ ꯀꯅꯥ ꯂꯥꯛꯏ, ꯑꯇꯣꯞꯄ ꯃꯤꯆꯝ ꯀꯅꯥ ꯀꯅꯥ ꯂꯣꯏꯅꯩ, ꯀꯅꯥꯒ ꯇꯤꯟꯅꯩ ꯍꯥꯏꯕꯗꯣ ꯌꯥꯝ ꯃꯨꯟꯅ ꯅꯈꯣꯏ ꯆꯦꯛ ꯇꯧ꯫" "ꯌꯦꯁ, ꯁꯥꯔ꯫" ꯃꯁꯤꯒꯤ ꯃꯈꯥ ꯇꯥꯔꯛꯄꯗ ꯄꯨꯂꯤꯁꯅ ꯊꯤꯕ ꯍꯧꯈꯤ꯫ ꯑꯃꯗꯤ ꯐ꯭ꯂꯦꯠ ꯑꯗꯨꯗ ꯂꯩꯔꯤꯕ ꯃꯤꯁꯤꯡ ꯑꯃꯃꯝꯇ ꯑꯣꯏꯅ ꯋꯥ ꯍꯪꯈꯤꯔꯝꯃꯤ꯫ ꯑꯁꯤꯕ ꯏꯍꯥꯟ ꯍꯥꯟꯅ ꯎꯔꯛꯈꯤꯕꯤ ꯅꯨꯄꯤ ꯑꯗꯨꯗ ꯑꯉꯥꯡ ꯑꯁꯤ ꯍꯥꯟꯅ ꯃꯐꯝ ꯑꯗꯨꯗ ꯎꯈꯤꯕ꯭ꯔꯥ ꯍꯥꯏꯅ ꯍꯪꯈꯤ꯫ ꯅꯨꯄꯤ ꯑꯗꯨꯅ ꯃꯐꯝ ꯑꯗꯨꯗ ꯃꯍꯥꯛ ꯅꯨꯄꯤ ꯑꯗꯨ ꯑꯃꯨꯛꯇ ꯎꯈꯤꯗ꯭ꯔꯤ ꯍꯥꯏꯔꯛꯈꯤ꯫ ꯃꯁꯤꯗ ꯆꯤꯡꯅꯕ ꯍꯥꯟꯅꯒꯤ ꯀ꯭ꯔꯥꯏꯝꯗ ꯆꯦꯟꯅꯕ ꯃꯤꯑꯣꯏ ꯈꯔꯁꯨ ꯄꯨꯂꯤꯁꯅ ꯐꯥꯈꯤ ꯑꯃꯗꯤ ꯋꯥ ꯍꯪꯈꯤ꯫ ꯑꯗꯨꯕꯨ ꯀꯔꯤꯒꯨꯝꯕ ꯑꯃꯠꯇ ꯐꯪꯈꯤꯗꯦ꯫ ꯃꯔꯛ ꯑꯁꯤꯗ ꯄꯣꯁꯃꯣꯔꯇꯦꯝꯒꯤ ꯔꯤꯄꯣꯔꯠ ꯂꯥꯛꯈꯤ꯫ ꯂꯣꯏꯅꯅ ꯄꯨꯂꯤꯁ ꯑꯃꯅ, "ꯁꯥꯔ, ꯄꯣꯁꯃꯣꯔꯇꯦꯝꯒꯤ ꯔꯤꯄꯣꯔꯠ ꯑꯁꯤ ꯂꯩꯔꯦ꯫ ꯁꯥꯔ, ꯑꯉꯥꯡꯁꯦ ꯔꯤꯄꯣꯔꯠꯁꯤꯒꯤ ꯃꯇꯨꯡ ꯏꯟꯅ ꯃꯥꯁꯦ ꯍꯥꯟꯅ ꯔꯦꯞ ꯇꯧꯈꯤ, ꯑꯗꯨꯒ ꯀꯣꯟꯅ ꯃꯉꯛꯇ ꯃꯦꯠꯂꯒ ꯍꯥꯠꯄꯅꯤ, ꯁꯥꯔ꯫" ꯃꯁꯤꯒꯤ ꯃꯊꯪꯗ ACP Basan ꯀꯨꯝꯕ꯭ꯂꯦꯅ ꯆꯦ ꯑꯗꯨ ꯄꯥꯈꯤꯔꯝꯃꯤ꯫ "ꯑꯣ, ꯑꯉꯥꯡ ꯑꯁꯤꯒꯤ ꯃꯁꯥꯗ ꯃꯤꯍꯥꯠꯄꯗꯨꯒꯤ DNAꯗꯤ ꯐꯪꯂꯦ꯫ ꯑꯗꯣ ꯃꯃꯥ ꯃꯄꯥꯗ ꯄꯥꯎ ꯄꯤꯀꯣ꯫ ꯑꯁꯤꯕ ꯍꯛꯆꯥꯡꯁꯦ ꯂꯧꯕ ꯌꯥꯒꯅꯤ ꯍꯥꯏꯀꯣ꯫" "ꯌꯦꯁ, ꯁꯥꯔ꯫" ꯏꯃꯨꯡ ꯃꯅꯨꯡꯅ ꯃꯣꯔꯒꯇꯒꯤ ꯑꯁꯤꯕ ꯂꯧꯕ ꯂꯥꯛꯈꯤ꯫ ꯌꯥꯝꯅ ꯀꯞꯈꯤꯔꯝꯃꯤ꯫ ꯀꯔꯝꯅꯗꯤ ꯄꯦꯟꯒꯅꯤ? ꯆꯍꯤ 8ꯒꯤ ꯅꯨꯄꯤ ꯃꯆꯥ ꯑꯃꯗ ꯆꯠꯊꯈꯤꯕ ꯇꯝꯊꯤꯕ ꯃꯤꯍꯥꯠ ꯑꯁꯤꯗ ꯃꯇꯧ ꯀꯔꯝꯅꯗꯤ ꯄꯦꯟꯒꯅꯤ? ꯃꯍꯥꯛꯀꯤ ꯑꯁꯤꯕ ꯃꯁꯥ ꯏꯃꯨꯡ ꯃꯅꯨꯡꯅ ꯄꯣꯠꯂꯣꯏꯈꯤ꯫ ꯃꯃꯥ ꯃꯄꯥ ꯏꯃꯨꯡ ꯑꯗꯨꯗ ꯌꯥꯝꯅ ꯀꯞꯈꯤꯔꯝꯃꯤ꯫ ꯔꯨꯍꯤꯒꯤ ꯄꯣꯛꯃꯤꯟꯅꯕꯤ ꯃꯆꯦ ꯑꯃꯁꯨ ꯂꯩꯔꯝꯃꯤ꯫ ꯃꯆꯦ ꯑꯁꯤꯒꯤ ꯃꯃꯤꯡ ꯁꯤꯐꯥꯂꯤ꯫ ꯃꯁꯤꯒꯤ ꯃꯊꯪꯒꯤ ꯅꯨꯃꯤꯠꯇ ꯄꯨꯂꯤꯁ ꯁ꯭ꯇꯦꯁꯟꯗ ꯃꯆꯦ ꯁꯤꯐꯥꯂꯤꯒ ꯃꯄꯥꯒ ꯂꯥꯛꯈꯤ ꯑꯃꯗꯤ ꯄꯨꯂꯤꯁ ꯑꯣꯐꯤꯁꯥꯔ ꯑꯃꯗ ꯋꯥ ꯈꯔ ꯍꯥꯏꯅꯤꯡꯏ ꯍꯥꯏꯗꯨꯅ ꯐꯣꯡꯗꯣꯛꯈꯤ꯫ ꯑꯗꯨꯕꯨ ꯃꯆꯦ ꯁꯤꯐꯥꯂꯤꯅ ꯋꯥꯐꯝꯁꯤꯡ ꯑꯁꯤ ꯍꯥꯏꯒꯦ ꯍꯥꯏꯅ ꯈꯟꯕ ꯃꯇꯝꯗ ꯃꯍꯥꯛ ꯋꯥꯐꯝꯁꯤꯡ ꯑꯗꯨ ꯑꯃꯨꯛꯁꯨ ꯍꯥꯏꯕ ꯉꯝꯈꯤꯗꯦ꯫ ꯑꯗꯨꯕꯨ ꯄꯨꯂꯤꯁ ꯑꯣꯐꯤꯁꯥꯔ ꯑꯗꯨꯅ ꯍꯥꯏꯔꯛꯈꯤ, "ꯏꯕꯦꯝꯃ, ꯅꯪ ꯀꯔꯤꯝꯇ ꯀꯤꯒꯅꯨ꯫ ꯅꯪꯅ ꯍꯥꯏꯅꯤꯡꯕ ꯑꯁꯦꯡꯕꯗꯣ ꯀꯔꯤꯅꯣ ꯍꯦꯛꯇ ꯍꯥꯏꯌꯨ꯫" ꯁꯤꯐꯥꯂꯤꯅ ꯍꯥꯏꯔꯛꯈꯤ, "ꯁꯥꯔ, ꯑꯩꯒꯤ ꯏꯅꯥꯎꯅꯨꯄꯤ ꯑꯁꯤ ꯑꯩꯅ ꯃꯔꯝ ꯑꯣꯏꯗꯨꯅ ꯁꯤꯈꯤꯕꯅꯤ꯫ ꯃꯍꯥꯛ ꯁꯤꯕꯒꯤ ꯃꯔꯝꯁꯤ ꯑꯩꯅꯅꯤ, ꯁꯥꯔ꯫" "ꯀꯔꯤ? ꯀꯔꯤꯅꯣ ꯅꯪꯅ ꯍꯥꯏꯅꯤꯡꯂꯤꯕꯁꯤꯕꯣ? ꯈꯔ ꯃꯃꯨꯠ ꯇꯥꯅ ꯁꯦꯡꯅ ꯍꯥꯏꯕ ꯌꯥꯗ꯭ꯔꯣ?" "ꯁꯥꯔ, ꯑꯩ ꯔꯤꯁꯤ ꯀꯧꯕ ꯅꯍꯥ ꯑꯃ ꯈꯪꯉꯤ꯫ ꯃꯍꯥꯛ ꯅꯨꯄꯤꯁꯤꯡꯕꯨ ꯌꯥꯝꯅ ꯇꯥꯊꯤ ꯇꯥꯑꯣꯏꯅ ꯀꯔꯦꯝꯅꯕ ꯅꯨꯄꯥ ꯑꯃꯅꯤ꯫ ꯃꯍꯥꯛ ꯅꯣꯡꯃ ꯑꯩꯒꯤ ꯇꯨꯡꯗ ꯏꯟꯅꯔꯛꯈꯤ, ꯑꯗꯨꯒ ꯌꯥꯝꯅ ꯀꯔꯦꯝ ꯀꯊꯥꯏꯅꯈꯤ꯫ ꯃꯗꯨꯗꯒꯤ ꯅꯨꯡꯇꯤꯒꯤ ꯔꯨꯍꯤꯒ ꯑꯩꯒ ꯁ꯭ꯀꯨꯜ ꯍꯜꯂꯛꯄ ꯃꯇꯝꯗꯁꯨ ꯑꯩꯈꯣꯏꯗ ꯌꯥꯝꯅ ꯇꯣꯏꯅ ꯏꯟꯅꯔꯛꯈꯤ꯫ ꯃꯍꯥꯛꯀꯤ ꯃꯑꯣꯡ ꯃꯇꯧꯗꯣ ꯌꯥꯝ ꯍꯩꯅꯗꯦ꯫ ꯑꯩ ꯀꯔꯤꯃꯠꯇ ꯇꯧꯕꯗꯤ ꯉꯝꯈꯤꯗꯦ꯫ ꯃꯍꯥꯛ ꯇꯁꯦꯡꯅ ꯑꯩ ꯌꯥꯝꯅ ꯀꯤ꯫ ꯃꯍꯥꯛꯀꯤ ꯕꯥꯏꯛ ꯑꯗꯨꯅ ꯑꯩꯈꯣꯏꯕꯨ ꯔꯥꯎꯟ ꯎꯪꯗꯨꯅ ꯂꯝꯕꯤꯗ ꯀꯔꯤꯒꯨꯝꯕ ꯃꯇꯝꯗ ꯍꯦꯛꯇ ꯊꯝꯃꯤ꯫ ꯑꯩꯈꯣꯏ ꯆꯠꯀꯦ ꯐꯥꯎꯕ ꯌꯥꯗꯦ꯫ ꯑꯩꯅ ꯀꯔꯤꯒꯤ ꯇꯧꯔꯤꯅꯣ? ꯑꯩꯈꯣꯏꯗ ꯑꯁꯨꯝꯅ ꯌꯦꯠꯀꯅꯨ ꯍꯥꯏꯔꯨꯕꯗ ꯕꯥꯏꯛ ꯑꯗꯨ ꯈꯥꯝꯂꯒ ꯃꯍꯥꯛ ꯀꯨꯝꯊꯔꯛꯈꯤ꯫ ꯑꯗꯨꯒ ꯃꯥꯅ ꯍꯥꯏꯕꯗ ꯑꯩꯅ ꯌꯥꯗ꯭ꯔꯕꯗꯤ ꯑꯩꯒꯤ ꯏꯅꯥꯎꯅꯨꯄꯤ ꯑꯁꯤ ꯅꯣꯡꯃ ꯃꯍꯥꯛꯅ ꯁꯣꯏꯗꯅ ꯐꯥꯗꯨꯅ ꯄꯨꯒꯅꯤ ꯍꯥꯏꯔꯛꯈꯤ꯫" ꯑꯁꯨꯝꯅ ꯄꯨꯂꯤꯁ ꯑꯣꯐꯤꯁꯥꯔ ꯑꯗꯨꯗ ꯃꯍꯥꯛꯅ ꯇꯝꯈꯤꯔꯝꯃꯤ꯫ ꯑꯁꯨꯝꯅ ꯁꯤꯐꯥꯂꯤꯅ ꯃꯈꯥ ꯇꯥꯔꯛꯄꯗ ꯅꯣꯡꯃ ꯃꯌꯨꯝꯗ ꯂꯥꯛꯇꯨꯅ ꯔꯤꯁꯤꯅ ꯃꯅꯥꯎꯅꯨꯄꯤ ꯔꯨꯍꯤꯗ ꯃꯤꯊꯥꯏ, ꯆꯣꯀ꯭ꯂꯦꯠ ꯑꯃꯗꯤ ꯑꯇꯩ ꯑꯆꯥꯄꯣꯠꯁꯤꯡ ꯄꯤꯔꯝꯃꯤ꯫ ꯑꯗꯨꯕꯨ ꯔꯨꯍꯤꯅ ꯂꯧ ꯍꯥꯏꯕ ꯌꯥꯈꯤꯗꯦ꯫ ꯊꯧꯗꯣꯛ ꯑꯁꯤ ꯃꯆꯦꯅ ꯐꯤ ꯐꯧꯅꯕ ꯍꯣꯠꯅꯔꯤꯉꯩꯗ ꯃꯍꯥꯛꯅ ꯎꯈꯤ ꯑꯃꯗꯤ ꯃꯐꯝ ꯑꯗꯨꯗ ꯄꯔꯞ ꯄꯔꯞ ꯆꯪꯁꯤꯟꯗꯨꯅ ꯔꯤꯁꯤꯒꯤ ꯃꯃꯥꯏꯗ ꯈꯨꯄꯥꯛꯅ ꯊꯥꯈꯤ ꯑꯃꯗꯤ, "ꯑꯩꯒꯤ ꯏꯅꯥꯎꯅꯨꯄꯤꯁꯤꯗꯒꯤ ꯅꯪ ꯌꯥꯝꯅ ꯂꯥꯞꯅ ꯂꯩꯌꯨ, ꯑꯗꯨꯒ ꯃꯁꯤꯒꯤ ꯃꯇꯨꯡꯗ ꯅꯪꯅ ꯍꯦꯟꯖꯤꯜꯂꯛꯂꯕꯗꯤ ꯅꯪꯒꯤ ꯕꯕꯥꯗ ꯇꯥꯛꯊꯣꯛꯀꯅꯤ", ꯑꯁꯨꯝꯅ ꯍꯥꯏꯈꯤ ꯍꯥꯏꯗꯨꯅ ꯄꯨꯂꯤꯁꯇ ꯆꯝꯈꯤ꯫ ꯑꯗꯨꯕꯨ ꯔꯤꯁꯤꯒꯤ ꯃꯄꯥ ꯄꯨꯂꯤꯁ ꯏꯟꯁꯄꯦꯛꯇꯔ ꯑꯃꯅꯤ꯫ ꯃꯁꯤꯒꯤ ꯃꯇꯨꯡꯗ ꯄꯨꯂꯤꯁ ꯑꯣꯐꯤꯁꯥꯔ ꯑꯗꯨꯅ ꯔꯤꯁꯤꯒꯤ ꯑꯁꯥꯡꯕ ꯃꯃꯤꯡ ꯑꯗꯨ ꯍꯥꯏꯌꯨ ꯍꯥꯏꯈꯤ꯫ ꯃꯇꯝ ꯑꯗꯨꯗ ꯔꯤꯁꯤ ꯌꯥꯗꯕ ꯀꯧꯏ ꯍꯥꯏꯗꯨꯅ ꯍꯥꯏꯔꯛꯈꯤ꯫ ꯄꯨꯂꯤꯁ ꯌꯥꯝꯅ ꯉꯛꯈꯤꯔꯝꯃꯤ, ꯃꯔꯝꯗꯤ ꯄꯨꯂꯤꯁ ꯏꯟꯁꯄꯦꯛꯇꯔ ꯑꯣꯏꯔꯤꯕ ꯑꯁꯤ ꯃꯈꯣꯏꯒꯤ ꯄꯨꯂꯤꯁ ꯁ꯭ꯇꯦꯁꯟ ꯑꯁꯤꯗ ꯊꯕꯛ ꯇꯧꯕ ꯃꯤꯑꯣꯏ ꯑꯃ ꯑꯣꯏꯔꯝꯈꯤ꯫ ꯔꯨꯍꯤꯒꯤ ꯃꯆꯦ ꯁꯤꯐꯥꯂꯤꯒꯤ ꯃꯇꯨꯡ ꯏꯟꯅ ꯊꯕꯛ ꯑꯁꯤ ꯔꯤꯁꯤꯅ ꯄꯥꯡꯊꯣꯛꯄꯅꯤ ꯍꯥꯏꯕ ꯑꯁꯤꯅꯤ꯫ ꯑꯁꯨꯝꯅ ꯔꯨꯍꯤꯅ ꯁꯤꯔꯒ ꯂꯩꯔꯝꯕ ꯑꯁꯤꯁꯨ ꯄꯨꯂꯤꯁꯀꯤ ꯐꯦꯃꯤꯂꯤ ꯀ꯭ꯋꯥꯇꯔꯒꯤ ꯃꯊꯛꯇꯅꯤ꯫ ꯑꯃꯔꯣꯝꯗ ꯔꯤꯁꯤ ꯃꯥꯡꯈꯤꯔꯝꯃꯤ ꯑꯃꯗꯤ ꯔꯤꯁꯤꯒꯤ ꯃꯌꯨꯝꯗ ꯄꯨꯂꯤꯁ ꯆꯠꯈꯤꯔꯝꯃꯤ꯫ ꯔꯤꯁꯤꯒꯤ ꯃꯃꯥꯗ ꯔꯤꯁꯤ ꯀꯗꯥꯏꯗ ꯆꯠꯈꯤ ꯍꯥꯏꯅ ꯍꯪꯈꯤ, ꯑꯗꯨꯕꯨ ꯌꯨꯝꯗ ꯍꯜꯂꯛꯇꯕ ꯅꯨꯃꯤꯠ 3ꯅꯤ ꯁꯨꯔꯦ ꯍꯥꯏꯔꯛꯈꯤ꯫ ꯃꯁꯤꯒꯤ ꯃꯈꯥ ꯇꯥꯔꯛꯄꯗ ꯃꯄꯥ ꯑꯃꯨꯛ ꯎꯅꯈꯤ꯫ ꯃꯄꯥ ꯏꯟꯁꯄꯦꯛꯇꯔ ꯌꯥꯗꯕ ꯑꯁꯤꯗ ꯁ꯭ꯇꯦꯁꯟꯗ ꯂꯥꯛꯇꯨꯅ ꯋꯥꯔꯤ ꯈꯔ ꯁꯥꯟꯅꯅꯕꯒꯤꯗꯃꯛ ꯆꯠꯂꯤꯕ ꯄꯨꯂꯤꯁꯁꯤꯡ ꯑꯗꯨꯅ ꯄꯥꯎ ꯄꯤꯔꯝꯃꯤ꯫ ꯑꯃꯔꯣꯝꯗ ꯄꯨꯂꯤꯁ ꯁ꯭ꯇꯦꯁꯟꯗ ꯔꯤꯁꯤꯒꯤ ꯀꯣꯜ ꯔꯦꯀꯣꯔꯗ ꯄꯨꯝꯅꯃꯛ ꯆꯤꯡꯊꯣꯛꯈꯤꯔꯝꯃꯤ ꯑꯃꯗꯤ ꯃꯍꯥꯛꯀꯤ ꯐꯣꯟꯗ ꯀꯣꯜ ꯇꯧꯕ ꯃꯇꯝꯗ ꯑꯣꯐ ꯂꯩꯈꯤꯔꯝꯃꯤ ꯑꯃꯗꯤ ꯃꯄꯥ ꯏꯟꯁꯄꯦꯛꯇꯔ ꯌꯥꯗꯕ ꯂꯥꯛꯈꯤꯔꯝꯃꯤ ꯑꯃꯗꯤ ꯃꯍꯥꯛꯅ ꯃꯈꯥ ꯇꯥꯕ ꯄꯨꯂꯤꯁ ꯑꯃꯗ ꯍꯥꯏꯈꯤ, "ꯅꯣꯏꯅ ꯑꯩ ꯀꯧꯏ ꯍꯥꯏꯁꯤ ꯀꯔꯤꯒꯤꯅꯣ?" "ꯁꯥꯔ, ꯔꯤꯁꯤ ꯃꯥꯡꯈꯤꯕ ꯅꯨꯃꯤꯠ 3ꯅꯤ ꯁꯨꯔꯦ ꯍꯥꯏꯔꯒ ꯄꯨꯂꯤꯁꯇ ꯀꯝꯄ꯭ꯂꯦꯟ ꯑꯃꯠꯇ ꯇꯧꯕꯤꯗꯕꯒꯤ ꯃꯔꯝꯁꯤ ꯀꯔꯤꯒꯤꯅꯣ?" "ꯑꯗꯨ ꯅꯈꯣꯏꯅ ꯈꯪꯉꯣꯏꯅꯦ꯫ ꯔꯤꯁꯤ ꯍꯥꯏꯔꯤꯕ ꯑꯉꯥꯡꯁꯦ ꯑꯇꯩꯒ ꯃꯥꯟꯅꯗꯕ ꯑꯉꯥꯡ ꯑꯃꯅꯤ꯫ ꯃꯃꯥꯟꯅꯕꯒꯤ ꯌꯨꯝꯗ ꯅꯨꯃꯤꯠ ꯅꯤꯅꯤ ꯍꯨꯝꯅꯤ ꯍꯦꯛꯇ ꯂꯩꯊꯣꯛꯏ꯫ ꯃꯥꯡꯈ꯭ꯔꯦ ꯍꯥꯏꯕꯁꯨ ꯈꯪꯗꯅ ꯑꯩꯅ ꯍꯦꯛꯇ ꯀꯝꯄ꯭ꯂꯦꯟ ꯇꯧ ꯌꯥꯕ꯭ꯔꯣ?" ꯃꯇꯝ ꯑꯗꯨꯗ ACP Basan ꯀꯨꯝꯕ꯭ꯂꯦꯅ ꯍꯥꯏꯔꯛꯈꯤ, "ꯌꯥꯗꯕ, ꯀꯦꯁ ꯑꯁꯤꯒꯤꯗꯃꯛ ꯁꯤꯔꯤꯕ ꯑꯉꯥꯡ ꯑꯁꯤꯒꯤ ꯃꯆꯦꯅ ꯔꯤꯁꯤꯒꯤ ꯃꯃꯤꯡ ꯄꯜꯂꯦ꯫ ꯑꯗꯨꯅ ꯌꯥꯗꯕ, ꯀꯦꯁ ꯑꯁꯤꯗ ꯋꯥꯔꯤ ꯁꯥꯒꯗꯧꯔꯤꯕꯁꯦ ꯄꯨꯂꯤꯁ ꯑꯣꯐꯤꯁꯥꯔ ꯑꯃꯒ ꯑꯣꯏꯒꯗ꯭ꯔꯥ, ꯀꯦꯁ ꯑꯁꯤꯗ ꯆꯦꯟꯅꯔꯤꯕ ꯅꯨꯄꯥ ꯃꯆꯥ ꯑꯁꯤꯒꯤ ꯃꯄꯥꯒ ꯁꯥꯟꯅꯒꯗꯕ꯭ꯔꯥ? ꯅꯪꯁꯨ ꯃꯨꯟꯅ ꯈꯪꯂꯝꯒꯅꯤ꯫" ꯑꯁꯨꯝꯅ ꯑꯣꯐꯤꯁꯥꯔ ꯑꯗꯨꯅ ꯍꯥꯏꯔꯛꯄꯗ ꯌꯥꯗꯕ ꯇꯨꯃꯤꯟꯅ ꯂꯩꯈꯤ꯫ ꯑꯃꯔꯣꯝꯗ ꯔꯤꯁꯤ ꯃꯄꯥꯅ ꯄꯤꯔꯛꯄ ꯃꯃꯥꯟꯅꯕꯒꯤ ꯑꯦꯗ꯭ꯔꯦꯁꯁꯤꯡꯗ ꯔꯤꯁꯤ ꯊꯤꯕ ꯆꯠꯈꯤꯔꯝꯃꯤ꯫ ꯃꯃꯥꯟꯅꯕ ꯑꯃ ꯎꯅꯈꯤ꯫ ꯔꯤꯁꯤ ꯍꯪꯕꯗ ꯈꯪꯗꯦ ꯍꯥꯏꯅ ꯍꯥꯏꯈꯤ, ꯑꯗꯨꯕꯨ ꯄꯨꯂꯤꯁꯅ ꯇꯥꯡ 3ꯁꯤꯗ ꯅꯪꯒꯤ ꯌꯨꯝ ꯑꯁꯤꯗ ꯔꯤꯁꯤꯒꯤ ꯂꯣꯀꯦꯁꯟ ꯑꯣꯏ ꯍꯥꯏꯗꯨꯅ ꯍꯥꯏꯈꯤ꯫ ꯑꯁꯨꯝꯅ ꯄꯨꯂꯤꯁꯅ ꯇꯛꯈꯠꯄ ꯑꯗꯨꯗ, "ꯍꯣꯏ, ꯃꯍꯥꯛ ꯅꯨꯃꯤꯠ ꯑꯗꯨꯗ ꯂꯥꯛꯑꯝꯃꯤ" ꯍꯥꯏꯔꯛꯈꯤ꯫ ꯑꯁꯨꯝꯅ ꯃꯃꯥꯟꯅꯕꯗꯨꯅ ꯇꯥꯛꯂꯛꯄꯒꯤ ꯃꯇꯨꯡ ꯏꯟꯅ ꯑꯃꯗꯤ ꯃꯍꯥꯛꯀꯤ ꯐꯣꯟꯒꯤ ꯂꯣꯀꯦꯁꯟ ꯌꯦꯡꯂꯕ ꯃꯇꯨꯡꯗ ꯄꯨꯂꯤꯁꯅ ꯔꯤꯁꯤ ꯐꯥꯒꯠꯈꯤꯔꯝꯃꯤ ꯑꯃꯗꯤ ꯄꯨꯂꯤꯁ ꯀꯁꯇꯗꯤꯗ ꯄꯨꯔꯛꯇꯨꯅ ꯄꯨꯂꯤꯁꯅ ꯍꯪꯈꯤ, "ꯔꯤꯁꯤ, ꯅꯪ ꯉꯁꯤ ꯅꯨꯃꯤꯠ 3ꯅꯤ 4ꯅꯤꯁꯤ ꯀꯗꯥꯏ ꯂꯩ?" "ꯑꯩ ꯏꯆꯦꯒꯤ ꯌꯨꯝꯗ ꯂꯩ꯫ ꯑꯩ ꯂꯥꯏꯔꯤꯛ ꯄꯥꯗꯅ ꯂꯩ꯫" "ꯀꯔꯤ ꯂꯥꯏꯔꯤꯛ ꯄꯥꯔꯤꯕ?" ꯂꯥꯏꯔꯤꯛ ꯄꯥꯔꯤꯔꯣ ꯅꯠꯇ꯭ꯔꯒ ꯄꯥꯔꯇꯤ ꯇꯧꯔꯤꯔꯣ? ꯑꯗꯨꯒ ꯁꯦ, ꯅꯈꯣꯏꯒꯤ ꯀ꯭ꯋꯥꯇꯔ ꯑꯗꯨꯒꯤ ꯃꯊꯛꯇ ꯃꯤ ꯑꯃꯒ ꯁꯤꯔ ꯂꯩꯔꯝꯃꯤ꯫ ꯅꯪ ꯈꯪꯕ꯭ꯔꯥ? ꯆꯍꯤ 8 ꯈꯛꯇ ꯉꯥꯏꯔꯤꯕ ꯑꯉꯥꯡ ꯑꯃ ꯔꯦꯞ ꯇꯧꯔꯒ ꯍꯥꯠꯂꯒ ꯊꯝꯃꯝꯕꯅꯤ꯫ ꯑꯃꯅ ꯅꯪꯅ ꯁꯤꯐꯥꯂꯤ ꯑꯃꯗꯤ ꯃꯍꯥꯛꯀꯤ ꯃꯅꯥꯎꯅꯨꯄꯤ ꯔꯨꯍꯤꯒꯤ ꯃꯇꯨꯡ ꯌꯥꯝꯅ ꯏꯅꯩ ꯍꯥꯏꯕꯁꯤ ꯆꯨꯝꯕ꯭ꯔꯣ? ꯁꯥꯔ, ꯑꯩ ꯇꯧꯗꯦ꯫ ꯑꯩ ꯑꯗꯨꯒꯨꯝꯕ ꯊꯕꯛ ꯑꯝꯇ ꯇꯧꯕ ꯂꯩꯇꯦ꯫ ꯑꯩ ꯁꯤꯐꯥꯂꯤꯕꯨꯗꯤ ꯑꯩ ꯂꯥꯏꯛ ꯇꯧꯏ꯫ ꯑꯗꯣ ꯑꯩ ꯅꯣꯡꯃꯇ ꯃꯉꯣꯟꯗ ꯅꯝꯐꯨ ꯁꯥꯐꯨꯗ ꯇꯧꯈꯤꯕ ꯂꯩꯇꯦ꯫ ꯅꯪꯅ ꯔꯨꯍꯤꯗ ꯃꯤꯊꯥꯏ ꯄꯤ, ꯑꯗꯨꯒ ꯁꯤꯐꯥꯂꯤꯅ ꯅꯪꯒꯤ ꯅꯃꯥꯏꯗ ꯈꯨꯄꯥꯛꯅ ꯊꯥꯏ ꯍꯥꯏꯗꯥꯏꯅꯦ? ꯃꯗꯨꯒꯤ ꯂꯃꯟ ꯈꯨꯝꯂꯤꯔꯣ? ꯁꯥꯔ, ꯍꯣꯏ, ꯆꯨꯝꯃꯤ꯫ ꯃꯥꯅ ꯑꯩꯒꯤ ꯃꯥꯏꯗ ꯈꯨꯄꯥꯛꯅ ꯊꯥꯈꯤ꯫ ꯑꯗꯨꯕꯨ ꯑꯩ ꯌꯥꯝꯅ ꯁꯥꯎꯈꯤ꯫ ꯑꯗꯣ ꯑꯩ ꯁꯤꯐꯥꯂꯤꯕꯨ ꯅꯨꯡꯁꯤꯕꯅꯤꯅ ꯃꯅꯥꯎꯅꯨꯄꯤꯕꯨ ꯊꯦꯝꯗꯨꯅ ꯈꯪꯅꯔꯕꯗꯤ ꯑꯩ ꯑꯃꯗꯤ ꯁꯤꯐꯥꯂꯤꯒꯤ ꯃꯔꯤꯗ ꯑꯐꯕ ꯑꯣꯏꯒꯗ꯭ꯔꯥ ꯍꯥꯏꯗꯨꯅ ꯑꯩꯅ ꯍꯣꯠꯅꯕ ꯈꯛꯇꯅꯤ꯫ ꯑꯩꯗꯤ ꯃꯉꯣꯟꯗ ꯀꯔꯤꯁꯨ ꯑꯄꯟꯕ ꯄꯤꯈꯤꯕ ꯂꯩꯇꯦ, ꯁꯥꯔ꯫ ꯑꯗꯨꯒ ꯁꯥꯔ, ꯅꯨꯄꯤꯒꯤ ꯋꯥꯁꯤꯗꯤ ꯑꯩꯉꯣꯟꯗꯗꯤ ꯀꯔꯤꯝꯇ ꯋꯥꯠꯇꯦꯗ꯫ ꯀꯔꯤ? ꯅꯪ ꯃꯤ ꯍꯥꯠꯄꯒꯤ ꯑꯃꯗꯤ ꯔꯦꯞ ꯇꯧꯕꯒꯤ ꯀꯦꯁꯇ ꯐꯥꯖꯤꯟꯗꯨꯅ ꯊꯝꯂꯕꯗꯤ ꯅꯪꯅ ꯇꯥꯛꯈꯠꯂꯤꯕꯗꯨ ꯃꯌꯥꯏ ꯆꯝꯒꯅꯤꯅꯦ꯫ ꯌꯥꯏ ꯁꯥꯔ, ꯐꯥꯕꯤꯌꯨ꯫ ꯑꯗꯨꯕꯨ ꯑꯩꯅꯅꯦ ꯍꯥꯏꯕꯁꯤꯒꯤ ꯀꯔꯤ ꯁꯥꯈꯤ ꯂꯩꯕꯤꯕꯒꯦ? ꯔꯤꯁꯤꯒꯤ ꯋꯥꯉꯥꯡ ꯑꯗꯨ ꯇꯥꯕꯗ ꯄꯨꯂꯤꯁ ꯑꯣꯐꯤꯁꯥꯔ ꯑꯗꯨ ꯉꯛꯈꯤꯔꯝꯃꯤ꯫ ꯃꯍꯥꯛ ꯊꯥꯗꯣꯛꯈꯤꯔꯝꯃꯤ ꯑꯃꯗꯤ ꯃꯌꯨꯝꯗ ꯂꯥꯛꯈꯤ꯫ ꯃꯌꯨꯝꯗ ꯃꯄꯥꯅ ꯃꯉꯣꯟꯗ ꯌꯥꯝꯅ ꯉꯥꯡꯈꯤꯔꯝꯃꯤ꯫ ꯃꯍꯥꯛ ꯀꯗꯥꯏꯗ ꯆꯠꯂꯨꯏ ꯍꯥꯏꯅ ꯍꯪꯈꯤ꯫ ꯑꯗꯨꯕꯨ ꯃꯄꯥꯗꯁꯨ ꯊꯛꯁꯤ ꯈꯥꯁꯤ ꯀꯥ ꯍꯦꯟꯅ ꯃꯍꯥꯛ ꯌꯥꯎꯔꯝꯗꯦ꯫ ꯃꯇꯝ ꯑꯗꯨꯗ ꯃꯄꯥ ꯌꯥꯗꯕꯅ ꯑꯁꯦꯡꯕꯗꯨ ꯍꯥꯏꯌꯨ ꯍꯥꯏꯅ ꯍꯥꯏꯈꯤ꯫ ꯃꯇꯝ ꯑꯗꯨꯗ ꯔꯤꯁꯤꯅ, "ꯅꯪꯒꯤ ꯅꯆꯥ ꯐꯥꯎꯕꯅ ꯍꯥꯏꯕꯗ ꯊꯥꯖꯗꯕ꯭ꯔꯥ?" ꯑꯁꯨꯝꯅ ꯍꯥꯏꯔꯒ ꯃꯍꯥꯛ ꯏꯃꯨꯡꯗ ꯆꯪꯈꯤꯔꯝꯃꯤ꯫ ꯃꯆꯥꯒꯤ ꯃꯑꯣꯡ ꯑꯗꯨꯗ ꯌꯥꯗꯕ ꯉꯛꯈꯤꯔꯝꯃꯤ ꯑꯃꯗꯤ ꯃꯊꯥꯁꯨ ꯌꯥꯝꯅ ꯁꯥꯔꯝꯃꯤ꯫ ꯃꯁꯤꯒꯤ ꯃꯈꯥ ꯇꯥꯔꯛꯄꯗ ꯄꯨꯂꯤꯁꯅ ꯄꯨꯂꯤꯁ ꯐꯦꯃꯤꯂꯤ ꯀ꯭ꯋꯥꯇꯔ ꯑꯗꯨꯗ ꯇꯣꯏꯅ ꯆꯪꯕ ꯃꯤ ꯇꯔꯦꯠ ꯐꯥꯈꯤ ꯑꯃꯗꯤ ꯀꯦꯕꯜ ꯂꯥꯏꯟ ꯁꯦꯝꯕ ꯃꯤꯑꯣꯏ ꯑꯃꯁꯨ ꯂꯥꯛꯂꯝꯃꯤ ꯍꯥꯏꯕ ꯈꯪꯕꯗꯒꯤ ꯀꯦꯕꯜ ꯇꯤꯚꯤ ꯁꯦꯝꯕ ꯃꯤꯑꯣꯏ ꯑꯃꯁꯨ ꯄꯨꯂꯤꯁꯅ ꯐꯥꯒꯠꯂꯒ ꯃꯈꯣꯏ ꯅꯤꯄꯥꯟ ꯐꯥꯈꯤ ꯑꯃꯗꯤ ꯃꯈꯣꯏ ꯅꯤꯄꯥꯟꯃꯛ ꯇꯦꯁ ꯇꯧꯅꯅꯕꯒꯤꯗꯃꯛ ꯄꯨꯂꯤꯁ ꯑꯣꯐꯤꯁꯥꯔꯗꯨꯅ ꯍꯥꯏꯈꯤ꯫ ꯑꯃꯗꯤ ꯅꯨꯃꯤꯗꯥꯡꯗ ꯏꯟꯁꯄꯦꯛꯇꯔ ꯌꯥꯗꯕ, ꯔꯤꯁꯤꯒꯤ ꯃꯄꯥ, ꯃꯌꯨꯝꯗ ꯗ꯭ꯌꯨꯇꯤ ꯂꯣꯏꯔꯗꯨꯅ ꯍꯜꯂꯛꯈꯤ ꯑꯃꯗꯤ ꯃꯇꯝ ꯑꯗꯨꯗ ꯔꯤꯁꯤ ꯇꯤꯚꯤ ꯌꯦꯡꯗꯨꯅ ꯂꯩꯔꯝꯃꯤ꯫ ꯌꯥꯗꯕꯅ ꯇꯤꯚꯤ ꯃꯨꯊꯠꯈꯤ ꯑꯃꯗꯤ ꯍꯥꯏꯔꯝꯃꯤ, "ꯔꯤꯁꯤ, ꯏꯟꯇꯔꯣꯒꯦꯁꯟꯗꯗꯤ ꯐꯦꯜ ꯑꯣꯏꯔꯦ꯫ ꯑꯗꯨꯅ ꯍꯌꯦꯡꯁꯦ ꯅꯪ ꯑꯩꯈꯣꯏꯒꯤ ꯄꯨꯂꯤꯁꯀꯤ ꯃꯤꯑꯣꯏꯁꯤꯡꯒ DNA test ꯇꯧꯕ ꯆꯠꯀꯗꯕꯅꯤ꯫" "ꯀꯔꯤꯅꯣ ꯕꯕꯥ? ꯑꯩꯗꯤ ꯀꯔꯤꯝꯇ ꯇꯧꯗꯦ ꯍꯥꯏꯗꯨꯗꯤ꯫ ꯑꯩꯗꯤ ꯀꯔꯤ ꯇꯧꯕꯒꯤ ꯇꯦꯁ ꯇꯧꯗꯣꯏꯅꯣ?" "ꯀꯤꯔꯕ꯭ꯔꯥ ꯍꯥ? ꯅꯪ ꯀꯤꯔꯕ꯭ꯔꯣ? ꯀꯔꯤꯝꯇ ꯇꯧꯗ꯭ꯔꯕꯗꯤ ꯅꯪ ꯀꯔꯤꯒꯤꯅꯣ ꯀꯤꯔꯤꯗꯨꯕꯣ?" "ꯄꯄꯥ, ꯑꯩ ꯀꯔꯤꯝꯇ ꯀꯤꯗꯦ꯫ ꯑꯗꯨꯕꯨ ꯑꯩ DNA test ꯇꯧꯕꯗꯤ ꯄꯥꯝꯗꯦ꯫" "ꯀꯔꯤꯒꯤ? ꯀꯔꯤꯒꯤꯅꯣ?" "ꯑꯩꯅ ꯍꯥꯏꯔꯤꯕꯁꯦ ꯅꯪꯉꯣꯟꯗ ꯍꯥꯏꯖꯕ ꯅꯠꯇꯦ꯫ ꯃꯁꯦ ꯄꯨꯂꯤꯁꯀꯤ ꯑꯣꯔꯗꯔꯅꯤ꯫ ꯍꯌꯦꯡ ꯑꯌꯨꯛ ꯈꯪꯉꯦꯗꯅ?" ꯑꯁꯨꯝꯅ ꯍꯥꯏꯔꯝꯂꯒ ꯃꯄꯥ ꯌꯥꯗꯕ ꯃꯍꯥꯛꯀꯤ ꯀꯥꯗ ꯆꯪꯈꯤ꯫ ꯑꯍꯤꯡ ꯑꯗꯨ ꯔꯤꯁꯤ ꯇꯨꯝꯕ ꯌꯥꯈꯤꯗꯦ꯫ ꯃꯍꯥꯛꯅ ꯅꯠꯇꯦꯁꯨ ꯍꯥꯏꯔꯒ ꯃꯍꯥꯛ DNA test ꯇꯧꯕ ꯌꯥꯝꯅ ꯀꯤꯔꯝꯃꯤ ꯑꯃꯗꯤ ꯃꯍꯥꯛꯀꯤ ꯑꯔꯩꯕ ꯄꯩꯁꯥ ꯈꯔ ꯃꯍꯥꯛ ꯕꯦꯒꯇ ꯍꯥꯞꯆꯤꯜꯂꯝꯃꯤ꯫ ꯂꯣꯏꯅꯅ ꯃꯍꯥꯛꯀꯤ ꯕꯦꯒ ꯑꯗꯨ ꯄꯥꯏꯔꯒ ꯑꯍꯤꯡ ꯑꯊꯦꯡꯕꯗ ꯃꯌꯨꯝꯗꯒꯤ ꯊꯣꯛꯅꯕ ꯍꯣꯠꯅꯔꯝꯃꯤ꯫ ꯇꯨꯃꯤꯟꯅ ꯃꯍꯥꯛꯀꯤ ꯀꯥꯗꯒꯤ ꯃꯍꯥꯛ ꯊꯣꯔꯛꯈꯤ ꯑꯃꯗꯤ ꯃꯄꯥ ꯌꯥꯗꯕꯅ ꯃꯩ ꯊꯥꯂꯛꯈꯤ꯫ ꯃꯄꯥ ꯌꯥꯗꯕ ꯔꯤꯁꯤꯒꯤ ꯃꯄꯥ ꯑꯣꯏꯕꯇ ꯅꯠꯇꯅ ꯄꯨꯂꯤꯁ ꯏꯟꯁꯄꯦꯛꯇꯔ ꯑꯃꯅꯤ꯫ ꯃꯔꯝ ꯑꯁꯤꯅ ꯑꯍꯤꯡ ꯑꯗꯨꯗ ꯃꯆꯥꯅꯨꯄꯥ ꯑꯗꯨ ꯃꯍꯥꯛꯅ ꯄꯨꯔꯛꯂꯒ ꯄꯨꯂꯤꯁ ꯁ꯭ꯇꯦꯁꯟ ꯑꯗꯨꯗ ꯄꯨꯔꯛꯈꯤ ꯑꯃꯗꯤ, "ꯔꯕꯤ, ꯁꯦ, ꯁꯤ ꯂꯣꯀꯞꯇ ꯊꯝꯃꯨ꯫" "ꯁꯥꯔ, ꯀꯔꯤꯅꯣ ꯍꯥꯏꯕꯤꯔꯤꯁꯤꯕꯨ, ꯁꯥꯔ?" "ꯑꯩ, ꯔꯕꯤ, ꯅꯪꯒꯤ ꯅꯊꯛ ꯊꯣꯡꯕ ꯁꯦꯅꯤꯌꯔ ꯑꯃꯅ ꯍꯥꯏꯕ ꯃꯇꯝꯗ ꯅꯪꯅ ꯇꯥꯗ꯭ꯔꯤ ꯃꯔꯝ ꯀꯔꯤꯒꯤꯅꯣ?" "ꯐꯅꯤ, ꯁꯥꯔ꯫ ꯌꯦꯁ, ꯁꯥꯔ꯫ ꯂꯥꯎ, ꯂꯥꯎ, ꯔꯤꯁꯤ, ꯂꯥꯎ, ꯁꯣꯝꯗ ꯆꯪꯁꯤ ꯂꯥꯎ꯫" ꯑꯁꯨꯝꯅ ꯍꯋꯜꯗꯥꯔ ꯔꯕꯤꯅ ꯂꯣꯀꯞꯇ ꯃꯆꯥꯅꯨꯄꯥ ꯄꯨꯁꯤꯟꯈꯤꯔꯝꯃꯤ꯫ ꯃꯊꯪꯒꯤ ꯅꯨꯃꯤꯠꯇ ꯄꯨꯂꯤꯁꯅ ꯐꯥꯔꯛꯄꯁꯤꯡ ꯑꯗꯨ ꯁꯤꯇꯤ ꯍꯣꯁꯄꯤꯇꯥꯜꯗ DNA test ꯇꯧꯔꯝꯃꯤ ꯑꯃꯗꯤ ꯃꯗꯨꯒꯤ DNA ꯔꯤꯄꯣꯔꯠꯁꯤꯡ ꯂꯥꯛꯈꯤ꯫ ꯃꯤꯑꯣꯏ ꯇꯔꯦꯠꯇꯤ DNA ꯑꯁꯤꯗ ꯀꯦꯁ ꯑꯁꯤꯒ ꯀꯔꯤꯒꯨꯝꯕ ꯑꯃꯠꯇ ꯃꯔꯤ ꯂꯩꯅꯗꯦ꯫ ꯑꯗꯨꯕꯨ ꯔꯤꯁꯤꯒꯤ ꯔꯤꯄꯣꯔꯠ ꯑꯗꯨ ꯄꯨꯂꯤꯁꯅ ꯌꯦꯡꯂꯕ ꯃꯇꯨꯡꯗ ꯏꯟꯁꯄꯦꯛꯇꯔ ꯌꯥꯗꯕꯇ ꯄꯨꯂꯤꯁ ꯑꯣꯐꯤꯁꯔ ꯑꯗꯨꯅ ꯀꯣꯜ ꯇꯧꯈꯤ ꯑꯃꯗꯤ ꯁ꯭ꯇꯦꯁꯟꯗ ꯂꯥꯛꯈꯤ꯫ "ꯌꯥꯗꯕ, thank God, ꯅꯪꯒꯤ ꯅꯆꯥꯅꯨꯄꯥ ꯔꯤꯁꯤ DNA case ꯑꯁꯤꯒ ꯀꯔꯤꯒꯨꯝꯕ ꯑꯃꯠꯇ ꯃꯔꯤ ꯂꯩꯅꯗ꯭ꯔꯦ꯫ ꯍꯥꯏꯕꯗꯤ ꯀꯦꯁ ꯑꯁꯤꯗ ꯅꯆꯥꯅꯨꯄꯥꯁꯦ ꯆꯦꯟꯅꯗ꯭ꯔꯦ꯫ ꯑꯗꯨꯕꯨ ꯃꯥꯒꯤ ꯕ꯭ꯂꯗ ꯁꯦꯝꯄꯜ ꯇꯦꯁ ꯇꯧꯕ ꯃꯇꯝꯗ ꯅꯪꯒꯤ ꯅꯆꯥꯅꯨꯄꯥ ꯔꯤꯁꯤꯁꯤ ꯗ꯭ꯔꯒ ꯌꯨꯖꯔ ꯑꯃꯅꯤ꯫ ꯍꯥꯏꯕꯗꯤ ꯃꯍꯥꯛ ꯗ꯭ꯔꯒ ꯑꯦꯗꯤꯛꯅꯤ꯫ ꯁꯦ, ꯅꯪꯅ ꯈꯪꯅꯤꯡꯉꯗꯤ ꯁꯤ ꯔꯤꯄꯣꯔꯠꯁꯦ ꯌꯦꯡꯉꯨ꯫ ꯅꯪꯒꯤ ꯑꯉꯥꯡꯁꯦ ꯍꯟꯗꯛꯀꯤ ꯇꯦꯁ ꯑꯁꯤꯅ ꯅꯍꯥꯛꯅ ꯈꯪꯕ ꯉꯝꯗꯕ ꯑꯃꯗꯤ ꯈꯪꯉꯦꯗꯅ꯫" ꯑꯁꯨꯝꯅ ꯌꯥꯗꯕꯅ ꯔꯤꯄꯣꯔꯠ ꯑꯗꯨ ꯌꯦꯡꯈꯤ꯫ ꯃꯆꯥꯅ ꯃꯃꯥ ꯃꯄꯥꯗꯒꯤ ꯂꯥꯞꯅ ꯂꯩꯔꯛꯄ, ꯃꯃꯥꯟꯅꯕꯒꯤ ꯌꯨꯝꯗ ꯂꯩꯊꯣꯛꯄ, ꯌꯨꯝꯗ ꯍꯟꯖꯤꯜꯂꯛꯇꯕ, ꯃꯗꯨ ꯄꯨꯝꯅꯃꯛꯀꯤ ꯃꯔꯝ ꯑꯗꯨ ꯃꯄꯥꯅ ꯈꯪꯂꯛꯈꯤ꯫ ꯑꯃꯔꯣꯝꯗ ꯀꯦꯁ ꯑꯁꯤꯒꯤ ꯂꯪꯂꯥ ꯂꯪꯖꯤꯟꯗꯤ ꯐꯪꯂꯝꯗꯦ, ꯑꯗꯨꯕꯨ ꯑꯣꯏꯔꯛꯀꯗꯧꯔꯤꯕ ꯃꯑꯣꯡ ꯑꯁꯤꯗꯤ ꯍꯦꯟꯅ ꯑꯉꯛꯄ ꯊꯧꯗꯣꯛ ꯑꯃ ꯑꯃꯨꯛ ꯑꯣꯏꯔꯛꯀꯗꯧꯔꯤ꯫ ꯋꯥꯔꯤ ꯑꯁꯤ ꯇꯥꯃꯤꯟꯅꯁꯤ꯫ ꯑꯃꯔꯣꯝꯗ ꯑꯉꯥꯡ ꯅꯨꯄꯤ ꯑꯃꯁꯨ ꯁꯥꯟꯅꯐꯝꯗꯒꯤ ꯅꯨꯄꯥ ꯑꯃꯅ ꯀꯧꯊꯣꯛꯈꯤꯔꯝꯃꯤ꯫ ꯃꯁꯤꯒꯤ ꯃꯇꯨꯡ ꯅꯨꯃꯤꯗꯥꯡ ꯑꯊꯦꯡꯕꯗ ꯄꯨꯂꯤꯁꯇ ꯃꯌꯨꯝꯗ ꯍꯟꯖꯤꯜꯂꯛꯇ꯭ꯔꯦ ꯍꯥꯏꯗꯨꯅ ꯃꯃꯥ ꯃꯄꯥꯅ ꯀꯝꯄ꯭ꯂꯦꯟ ꯇꯧꯕ ꯂꯥꯛꯈꯤ꯫ ꯅꯨꯄꯤ ꯃꯆꯥ ꯑꯁꯤꯕꯨ ꯀꯧꯊꯣꯛꯈ꯭ꯔꯤꯕ ꯑꯁꯤꯅ ꯀꯅꯥ? ꯇꯥꯃꯤꯟꯅꯁꯤ꯫ ꯄꯨꯂꯤꯁ ꯁ꯭ꯇꯦꯁꯟ ꯑꯗꯨꯗ ꯃꯃꯥ ꯃꯄꯥ ꯑꯅꯤꯅ ꯀꯝꯄ꯭ꯂꯦꯟ ꯇꯧꯔꯝꯃꯤ꯫ ꯃꯃꯤꯡꯅ ꯅꯥꯐꯤꯁꯥ ꯑꯂꯤ ꯀꯧꯏ ꯍꯥꯏꯔꯝꯃꯤ꯫ ꯄꯨꯂꯤꯁꯅ ꯄꯥꯎ ꯐꯪꯕꯒ ꯍꯥꯏꯔꯛꯀꯦ ꯍꯥꯏꯗꯨꯅ ꯃꯃꯥ ꯃꯄꯥ ꯆꯠꯈꯤꯅꯕ ꯍꯥꯏꯔꯝꯃꯤ꯫ ꯃꯃꯥ ꯃꯄꯥ ꯆꯠꯈꯤꯔꯝꯃꯤ꯫ ꯃꯈꯣꯏ ꯀꯞꯅ ꯀꯞꯅ ꯊꯣꯛꯈꯤ꯫ ꯑꯁꯨꯝꯅ ꯅꯨꯃꯤꯠ ꯈꯔꯅꯤ ꯍꯧꯈꯤꯔꯝꯃꯤ꯫ ꯀꯔꯤꯒꯨꯝꯕ ꯃꯔꯤ ꯃꯈꯣꯡ ꯑꯃꯠꯇ ꯈꯪꯕ ꯉꯝꯈꯤꯗꯦ꯫ ꯑꯗꯨꯕꯨ ꯃꯤ ꯂꯩꯅꯗꯕ ꯀꯥ ꯚꯔꯥ ꯑꯃꯗ ꯃꯅꯝ ꯅꯝꯊꯤꯕ ꯑꯃ ꯅꯝꯃꯤ ꯍꯥꯏꯗꯨꯅ ꯃꯤꯌꯥꯝꯅ ꯄꯨꯂꯤꯁꯇ ꯀꯝꯄ꯭ꯂꯦꯟ ꯇꯧꯔꯛꯈꯤ ꯑꯃꯗꯤ ꯀꯥ ꯑꯗꯨ ꯐꯛꯀꯥꯏꯗꯨꯅ ꯌꯦꯡꯕ ꯃꯇꯝꯗ ꯅꯐꯤꯁꯥ ꯑꯂꯤ ꯃꯐꯝ ꯑꯗꯨꯗ ꯍꯥꯠꯂꯒ ꯆꯞ ꯃꯥꯟꯅꯕ ꯃꯑꯣꯡꯗ ꯔꯦꯞ ꯇꯧꯗꯨꯅ ꯍꯨꯟꯗꯣꯛꯂꯝꯈꯤ꯫ ꯃꯤꯌꯥꯝꯅ ꯄꯨꯂꯤꯁ ꯁ꯭ꯇꯦꯁꯟ ꯃꯃꯥꯡꯗ ꯃꯤꯍꯥꯠꯄ ꯄꯨꯊꯣꯛꯎ ꯍꯥꯏꯗꯨꯅ ꯂꯥꯎ ꯈꯣꯡꯕ ꯍꯧꯔꯛꯈꯤꯔꯝꯃꯤ꯫ ꯊꯪꯅ ꯊꯪꯅꯅ ꯊꯧꯗꯣꯛ ꯑꯍꯨꯝ ꯏꯂꯥꯀꯥ ꯑꯗꯨꯗ ꯊꯣꯛꯂꯛꯄ ꯑꯗꯨꯗ ꯃꯤꯌꯥꯝꯒꯤ ꯇꯦꯟꯁꯟꯁꯨ ꯌꯥꯝꯅ ꯋꯥꯡꯂꯝꯃꯤ꯫ ꯑꯁꯨꯝꯅ ꯅꯐꯤꯁꯥꯒꯤ ꯃꯃꯥ ꯃꯄꯥꯅ ꯄꯨꯂꯤꯁꯇ ꯃꯆꯥꯒꯤ ꯃꯤꯍꯥꯠꯄ ꯄꯨꯊꯣꯛꯎ ꯍꯥꯏꯗꯨꯅ ꯍꯥꯏꯔꯝꯃꯤ꯫ ꯄꯨꯂꯤꯁꯅ ꯍꯥꯏꯔꯛꯈꯤ, "ꯑꯩꯈꯣꯏ ꯌꯥꯝꯅ ꯀꯟꯅ ꯍꯣꯠꯅꯔꯤ, ꯁꯣꯏꯗꯅ ꯃꯤꯍꯥꯠꯄꯗꯣ ꯑꯩꯈꯣꯏꯅ ꯄꯨꯊꯣꯛꯀꯅꯤ, ꯅꯣꯏ ꯊꯥꯖꯗꯕ ꯇꯧꯒꯅꯨ꯫" ꯃꯁꯤꯒꯤ ꯃꯇꯨꯡꯗ ꯃꯃꯥ ꯃꯄꯥꯅ ꯍꯥꯏꯔꯛꯈꯤ, "ꯀꯌꯥꯝ ꯀꯨꯏꯔꯦ ꯏꯟꯁꯄꯦꯛꯇꯔ, ꯅꯈꯣꯏꯅ ꯑꯁꯨꯝꯅ ꯍꯥꯏꯔꯛꯂꯤꯕꯁꯦ? ꯑꯁꯨꯝꯅ ꯀꯌꯥꯝ ꯀꯨꯏꯅ ꯅꯈꯣꯏꯅ ꯍꯥꯏꯗꯨꯅ ꯂꯩꯈꯤꯒꯗꯧꯔꯤꯕꯅꯣ?" ꯄꯨꯂꯤꯁ ꯃꯊꯥ ꯌꯥꯝꯅ ꯁꯥꯈꯤ꯫ ꯀꯦꯁ ꯆꯞ ꯃꯥꯟꯅꯕ ꯑꯍꯨꯝ ꯊꯪꯅ ꯊꯪꯅꯅ ꯊꯣꯛꯂꯛꯄ ꯑꯁꯤꯗ, ꯃꯤꯍꯥꯠꯁꯨ ꯆꯞ ꯃꯥꯟꯅꯕ ꯑꯁꯤꯗ, ꯃꯤꯍꯥꯠꯄꯒꯤ ꯂꯪꯂꯥ ꯂꯪꯖꯤꯟꯅ ꯐꯪꯗꯕ ꯑꯁꯤꯗ ꯄꯨꯂꯤꯁ ꯃꯊꯥ ꯌꯥꯝꯅ ꯁꯥꯈꯤ꯫ ꯃꯁꯤꯒꯤ ꯃꯇꯨꯡꯗ ACP Basant ꯀꯨꯝꯕ꯭ꯂꯦꯅ ꯁ꯭ꯇꯦꯁꯟ ꯑꯗꯨꯒꯤ ꯄꯨꯂꯤꯁꯁꯤꯡꯒ ꯃꯤꯇꯤꯡ ꯑꯃ ꯇꯧꯈꯤ ꯑꯃꯗꯤ ꯃꯍꯥꯛꯅ ꯍꯥꯏꯈꯤ, "ꯀꯦꯁ ꯑꯍꯨꯝ ꯑꯁꯦ ꯌꯥꯝꯅ ꯅꯛꯅ ꯏꯂꯥꯀꯥ ꯑꯁꯤꯗ ꯊꯣꯛꯄꯅꯤ꯫ ꯑꯗꯨꯅ ꯃꯤꯍꯥꯠꯄꯁꯦ ꯁꯥꯔꯀꯜ ꯑꯁꯤꯒꯤ ꯃꯅꯨꯡꯗ ꯁꯣꯏꯗꯅ ꯂꯩꯐꯝ ꯊꯣꯛꯏ꯫ ꯀꯦꯁ ꯑꯃ ꯂꯣꯏꯗ꯭ꯔꯤꯉꯩꯗ ꯑꯃꯃꯨꯛ, ꯑꯃꯃꯨꯛ ꯂꯣꯏꯗ꯭ꯔꯤꯉꯩꯗ ꯑꯃꯃꯨꯛ, ꯑꯗꯨꯒ ꯄꯨꯂꯤꯁꯄꯨꯁꯨ ꯃꯍꯥꯛꯅ ꯂꯥꯏꯅ ꯁꯥꯟꯅꯔꯤ꯫ ꯁꯣ, ꯄꯣꯁꯃꯣꯔꯇꯦꯝꯒꯤ ꯔꯤꯄꯣꯔꯠꯁꯨ ꯁꯤ ꯂꯩꯔꯦ꯫ ꯄꯣꯁꯃꯣꯔꯇꯦꯝꯒꯤ ꯔꯤꯄꯣꯔꯠ ꯃꯇꯨꯡ ꯏꯟꯅ ꯅꯐꯤꯁꯥꯒꯤ ꯕ꯭ꯂꯗ ꯒ꯭ꯔꯨꯞ ꯑꯁꯤ O ꯄꯣꯖꯤꯇꯤꯚꯅꯤ꯫ ꯑꯗꯨꯒ ꯅꯐꯤꯁꯥꯒꯤ ꯃꯁꯥꯗ ꯐꯪꯉꯤꯕ DNA ꯑꯃꯗꯤ ꯃꯈꯨꯠꯇ ꯄꯛꯂꯝꯕ ꯁꯝꯅꯥ ꯈꯔꯒꯤ DNA ꯑꯁꯤꯅ AB ꯄꯣꯖꯤꯇꯤꯚꯅꯤ꯫ ꯑꯗꯨ ꯑꯣꯏꯔꯕꯗꯤ ꯏꯂꯥꯀꯥ ꯑꯁꯤꯗ ꯂꯩꯔꯤꯕ ꯅꯨꯄꯥ ꯈꯨꯗꯤꯡꯃꯛ ꯂꯣꯏꯅꯃꯛ DNA test ꯇꯧ꯫" ꯃꯇꯝ ꯑꯗꯨꯗ ꯄꯨꯂꯤꯁ ꯑꯃꯅ ꯍꯥꯏꯔꯛꯈꯤ, "ꯁꯥꯔ, ꯑꯁꯨꯛ ꯌꯥꯝꯕ ꯅꯨꯄꯥ 600-700ꯁꯤ ꯂꯣꯏꯅ ꯀꯔꯝꯅ ꯇꯦꯁ ꯇꯧꯒꯅꯤ, ꯁꯥꯔ?" "ꯅꯣ, ꯅꯣ, ꯅꯣ꯫ ꯌꯥꯝꯂꯕꯁꯨ ꯌꯥꯝꯖꯁꯅꯨ꯫ ꯃꯦꯖꯤꯁꯇ꯭ꯔꯦꯠꯀꯤ ꯑꯣꯔꯗꯔ ꯄꯥꯝꯂꯕꯁꯨ ꯄꯤꯍꯟꯒꯦ꯫ ꯑꯗꯨꯒ ꯄꯕ꯭ꯂꯤꯛꯀꯤ ꯏꯍꯧꯁꯤ ꯎꯔꯦꯗꯅ, ꯍꯌꯦꯡ ꯑꯃꯨꯛ ꯃꯔꯤꯁꯨꯕ ꯅꯨꯄꯤ ꯃꯆꯥ ꯑꯃ ꯔꯦꯞ ꯇꯧꯔꯒ ꯍꯥꯠꯂꯒ ꯍꯨꯟꯗꯣꯛꯂꯝꯂꯕꯗꯤ ꯀꯝꯗꯧꯒꯅꯤ? ꯃꯔꯤꯁꯨꯕ ꯃꯤꯍꯥꯠ ꯊꯣꯛꯇ꯭ꯔꯤꯉꯩꯗ ꯌꯥꯝꯅ ꯊꯨꯅ꯫ Just come on, quick!" ꯃꯁꯤꯒꯤ ꯃꯇꯨꯡꯗ ꯅꯨꯄꯥꯁꯤꯡꯒꯤ ꯕ꯭ꯂꯗ ꯁꯦꯝꯄꯜꯁꯤꯡ ꯅꯔꯁ ꯑꯃꯗꯤ ꯗꯣꯛꯇꯔ ꯌꯥꯎꯅ ꯈꯣꯝꯒꯠꯂꯝꯃꯤ꯫ ꯃꯃꯥꯡꯗ ꯀꯦꯕꯜ ꯁꯦꯝꯕ ꯃꯤ ꯑꯃ ꯐꯥꯈꯤꯕ ꯑꯗꯨ ꯃꯍꯥꯛꯀ ꯇꯤꯟꯅꯕ ꯀꯦꯕꯜ ꯁꯦꯝꯕ ꯑꯃꯃꯨꯛ ꯂꯩꯔꯝꯃꯤ꯫ ꯑꯍꯥꯟꯕꯒꯤ ꯀꯦꯕꯜ ꯁꯦꯝꯕ ꯑꯗꯨꯗꯤ ꯃꯍꯥꯛꯇꯤ DNA test ꯇꯧꯈ꯭ꯔꯕꯅꯤꯅ ꯑꯀꯣꯟꯕꯒꯤ ꯑꯗꯨ ꯑꯃꯨꯛ ꯇꯦꯁ ꯇꯧꯅꯅꯕꯒꯤꯗꯃꯛ ꯐꯥꯔꯝꯃꯤ꯫ ꯃꯍꯥꯛꯀꯤ ꯃꯃꯤꯡ ꯁꯂꯤꯝ ꯁꯦꯈ ꯀꯧꯏ꯫ ꯃꯁꯤꯒꯤ ꯃꯇꯨꯡꯗ ꯅꯥꯐꯤꯁꯥꯕꯨ ꯅꯨꯄꯥ ꯑꯃꯒ ꯆꯠꯃꯤꯟꯅꯕ ꯎꯏ ꯍꯥꯏꯗꯨꯅ ꯅꯨꯄꯤ ꯑꯃ ꯑꯃꯗꯤ ꯅꯨꯄꯥ ꯑꯅꯤ ꯑꯃꯨꯛ ꯊꯣꯔꯛꯈꯤ꯫ ꯄꯨꯂꯤꯁꯅ ꯃꯈꯣꯏ ꯑꯍꯨꯝꯃꯛ ꯋꯥ ꯍꯪꯂꯝꯃꯤ꯫ ꯅꯨꯄꯤ ꯑꯗꯨꯗ ꯍꯪꯕ ꯃꯇꯝꯗ ꯅꯨꯄꯤ ꯑꯗꯨꯅ ꯅꯥꯐꯤꯁꯥꯗꯤ ꯃꯍꯥꯛ ꯃꯈꯣꯏꯒꯤ ꯂꯩꯀꯥꯏꯗꯒꯤꯅꯤ ꯈꯪꯉꯤ, ꯑꯗꯨꯕꯨ ꯅꯨꯄꯥ ꯑꯗꯨꯗꯤ ꯈꯪꯗꯦ꯫ ꯑꯁꯨꯝꯅ ꯃꯥꯔꯀꯦꯠ ꯑꯃꯗ ꯃꯈꯣꯏ ꯅꯨꯄꯥ ꯑꯃꯒ ꯃꯈꯨꯠ ꯁꯝꯗꯨꯅ ꯆꯠꯄ ꯎꯏ ꯍꯥꯏꯅ ꯍꯥꯏꯔꯛꯈꯤ꯫ ꯆꯞ ꯃꯥꯟꯅꯕ ꯋꯥꯐꯝꯁꯤ ꯅꯨꯄꯥ ꯑꯃꯗꯨꯅ ꯑꯃꯨꯛ ꯍꯥꯏꯔꯝꯃꯤ꯫ ꯑꯃꯗꯤ ꯑꯍꯨꯝꯁꯨꯕꯒꯤ ꯑꯁꯤꯅ ꯔꯤꯛꯁꯣ ꯊꯧꯕ ꯅꯨꯄꯥꯅꯤ꯫ ꯅꯥꯐꯤꯁꯥꯒ ꯔꯤꯛꯁꯣꯗ ꯃꯍꯥꯛꯅ ꯃꯁꯛ ꯈꯪꯗꯕ ꯅꯨꯄꯥ ꯑꯃꯒ ꯆꯠꯄ ꯑꯗꯨꯗ ꯃꯍꯥꯛꯅ ꯀꯗꯥꯏꯗ ꯆꯠꯂꯤꯅꯣ ꯍꯥꯏꯅ ꯍꯪꯈꯤ꯫ ꯑꯗꯨꯕꯨ ꯅꯥꯐꯤꯁꯥꯒꯤ ꯐꯤꯔꯣꯜ ꯂꯩꯒꯗꯕꯅꯤ ꯍꯥꯏꯅ ꯍꯥꯏꯈꯤ꯫ ꯑꯗꯨꯕꯨ ꯃꯥꯔꯀꯦꯠ ꯑꯗꯨ ꯃꯍꯥꯛꯅ ꯑꯣꯏꯔꯣꯝꯗ ꯊꯧꯕ ꯃꯇꯝꯗ ꯅꯨꯄꯥ ꯑꯗꯨꯅ ꯌꯦꯠꯂꯣꯝꯗ ꯊꯧ ꯍꯥꯏꯔꯛꯈꯤ꯫ ꯃꯇꯝ ꯑꯗꯨꯗ ꯃꯥꯔꯀꯦꯠꯇꯤ ꯑꯣꯏꯔꯣꯝꯗ ꯂꯩ ꯍꯥꯏꯅ ꯍꯥꯏꯈꯤ꯫ ꯑꯗꯨꯕꯨ ꯃꯍꯥꯛꯅ ꯍꯥꯏꯕꯗꯨꯈꯛ ꯏꯜꯂꯨ ꯍꯥꯏꯗꯨꯅ ꯌꯦꯠꯂꯣꯝꯗ ꯅꯥꯐꯤꯁꯥꯒ ꯅꯨꯄꯥꯗꯨꯒ ꯂꯩꯍꯧꯏ ꯍꯥꯏꯕ ꯋꯥꯐꯝꯁꯤ ꯅꯨꯄꯥꯗꯨꯅ ꯍꯥꯏꯈꯤ꯫ ꯃꯁꯤꯒꯤ ꯃꯇꯨꯡꯗ DNA test ꯇꯧꯕ ꯃꯇꯝꯗ ꯏꯂꯥꯀꯥ ꯑꯗꯨꯗ ꯂꯩꯔꯤꯕ ꯃꯤꯑꯣꯏꯁꯤꯡ ꯑꯌꯥꯝꯕ ꯄꯨꯂꯤꯁꯅ ꯐꯣꯇꯣ ꯀꯥꯞꯈꯤ꯫ ꯑꯃꯗꯤ ꯄꯨꯂꯤꯁꯅ ꯑꯃꯨꯛ ꯅꯈꯣꯏꯅ ꯅꯥꯐꯤꯁꯥꯒ ꯆꯠꯃꯤꯟꯅꯕ ꯅꯨꯄꯥ ꯑꯃ ꯎꯏ ꯍꯥꯏꯕꯗꯨ ꯃꯈꯣꯏꯗ ꯂꯩꯔꯤꯕ ꯐꯣꯇꯣꯁꯤꯡ ꯑꯁꯤꯒꯤ ꯃꯔꯛꯇ ꯌꯥꯎꯕ꯭ꯔꯥ ꯍꯥꯏꯗꯨꯅ ꯐꯣꯇꯣꯁꯤꯡ ꯑꯗꯨ ꯑꯃꯃꯝꯇ ꯀꯝꯄ꯭ꯌꯨꯇꯔꯗ ꯆꯤꯡꯊꯣꯛꯇꯨꯅ ꯌꯦꯡꯍꯜꯂꯝꯃꯤ꯫ ꯃꯗꯨꯒꯤ ꯃꯇꯨꯡꯗ ꯃꯌꯥꯝ ꯑꯗꯨꯒꯤ ꯃꯔꯛꯇ ꯅꯥꯐꯤꯁꯥꯒ ꯆꯠꯄ ꯅꯨꯄꯥ ꯑꯗꯨ ꯌꯥꯎꯏ ꯍꯥꯏꯗꯨꯅ ꯃꯈꯣꯏ ꯑꯍꯨꯝꯅ ꯆꯞ ꯃꯥꯟꯅꯅ ꯇꯥꯛꯑꯝꯃꯤ꯫ ꯑꯃꯔꯣꯝꯗ ꯃꯤ 600 ꯂꯣꯝꯒꯤ ꯇꯦꯁ ꯇꯧꯈꯤꯕꯒꯤ DNA ꯔꯤꯄꯣꯔꯠꯁꯨ ꯂꯥꯛꯈꯤꯔꯝꯃꯤ꯫ ꯃꯁꯤꯒꯤ ꯃꯇꯨꯡꯗ AB positive ꯀꯌꯥꯃꯔꯨꯝ ꯌꯥꯎꯔꯝꯃꯤ꯫ ꯑꯗꯨꯕꯨ ꯃꯤꯑꯣꯏ ꯑꯍꯨꯝ ꯑꯗꯨꯅ ꯄꯨꯂꯤꯁꯇ ꯇꯥꯛꯂꯤꯕ ꯐꯣꯇꯣ ꯑꯗꯨꯒꯤ ꯃꯤꯑꯣꯏ ꯑꯗꯨꯒꯤ DNAꯒꯤ ꯇꯦꯁꯀ ꯅꯥꯐꯤꯁꯥꯒꯤ DNAꯒꯤ ꯇꯦꯁꯀ ꯄꯨꯂꯤꯁꯅ ꯆꯦꯛ ꯇꯧꯈꯤꯔꯝꯃꯤ꯫ ꯃꯇꯝ ꯑꯗꯨꯗ DNA match ꯑꯣꯏꯔꯝꯃꯤ꯫ ꯍꯥꯏꯕꯗꯤ ꯃꯤꯑꯣꯏ ꯑꯍꯨꯝ ꯑꯗꯨꯅ ꯇꯥꯛꯂꯤꯕ ꯃꯤ ꯑꯁꯤ ꯑꯁꯦꯡꯕꯅꯤ꯫ ꯃꯤ ꯑꯁꯤꯒꯤ ꯃꯃꯤꯡ ꯀꯦꯕꯜ ꯁꯦꯝꯕ ꯀꯦꯕꯜ ꯂꯥꯏꯟꯃꯦꯟ ꯁꯂꯤꯝ ꯁꯦꯈ ꯍꯥꯏꯔꯤꯕ ꯃꯤꯑꯣꯏ ꯑꯁꯤꯅꯤ꯫ ꯑꯃꯗꯤ ꯁꯂꯤꯝ ꯁꯦꯈ ꯍꯥꯏꯔꯤꯕ ꯃꯤ ꯑꯁꯤꯒꯤ ꯃꯍꯥꯛꯀꯤ ꯀꯣꯜ ꯔꯦꯀꯣꯔꯗ ꯑꯃꯗꯤ ꯃꯍꯥꯛꯀꯤ ꯂꯣꯀꯦꯁꯟꯁꯤꯡꯗ ꯄꯨꯂꯤꯁꯅ ꯑꯃꯨꯛ ꯆꯦꯛ ꯇꯧꯈꯤ꯫ ꯃꯗꯨꯗꯤ ꯑꯉꯥꯡ ꯑꯗꯨꯅ ꯃꯥꯡꯈꯤꯕ ꯅꯨꯃꯤꯠꯇ ꯃꯍꯥꯛꯅ ꯁꯥꯟꯅꯔꯤꯕ ꯖꯒꯥ ꯑꯗꯨꯗ ꯁꯂꯤꯝ ꯁꯦꯈ ꯍꯥꯏꯔꯤꯕ ꯅꯨꯄꯥ ꯑꯁꯤ ꯃꯍꯥꯛꯀꯤ ꯐꯣꯟ ꯅꯝꯕꯔ ꯃꯐꯝ ꯑꯗꯨꯗ ꯂꯣꯀꯦꯁꯟ ꯑꯣꯏꯈꯤ꯫ ꯑꯃꯗꯤ ꯑꯉꯥꯡ ꯑꯗꯨꯅ ꯁꯤꯗꯨꯅ ꯂꯩꯔꯝꯃꯤꯕ ꯃꯐꯝ ꯑꯗꯨꯗꯁꯨ ꯁꯂꯤꯝ ꯁꯦꯈꯀꯤ ꯐꯣꯟ ꯂꯣꯀꯦꯁꯟ ꯑꯣꯏꯈꯤꯔꯝꯃꯤ꯫ ꯃꯁꯤꯗꯒꯤ ꯄꯨꯂꯤꯁꯅ ꯈꯪꯈꯤ ꯃꯗꯨꯗꯤ ꯆꯞ ꯆꯥꯕ ꯃꯤꯍꯥꯠꯄ ꯑꯁꯤ ꯁꯂꯤꯝ ꯁꯦꯈꯅꯤ ꯍꯥꯏꯕ ꯈꯪꯈꯤ꯫ ꯑꯃꯔꯣꯝꯗ ꯁꯂꯤꯝ ꯁꯦꯈ DNA test ꯇꯧꯔꯤꯕꯁꯤ ꯀꯔꯤꯒꯤꯅꯣ ꯍꯥꯏꯕ ꯈꯪꯗꯕ ꯃꯤ ꯑꯃ ꯑꯣꯏꯔꯝꯃꯤ꯫ ꯃꯃꯥꯡꯗ ꯃꯃꯥꯟꯅꯕ ꯀꯦꯕꯜ ꯂꯥꯏꯟꯃꯦꯟ ꯑꯃꯁꯨ ꯄꯨꯂꯤꯁꯅ ꯐꯥꯈꯤ ꯑꯃꯗꯤ DNA test ꯇꯧꯔꯒ ꯃꯍꯥꯛ ꯃꯔꯤ ꯂꯩꯅꯗ꯭ꯔꯦ ꯍꯥꯏꯗꯨꯅ ꯊꯥꯗꯣꯔꯛꯈꯤ꯫ ꯑꯗꯨꯕꯨ ꯃꯍꯥꯛ DNA test ꯇꯧꯔꯤꯕ ꯑꯁꯤꯁꯨ ꯁꯤꯔꯤꯕ ꯑꯉꯥꯡ ꯑꯗꯨꯗ ꯂꯩꯍꯧꯔꯤꯕ DNA ꯑꯗꯨꯒ ꯃꯍꯥꯛꯀꯤ DNAꯒ ꯆꯥꯟꯅꯕ꯭ꯔꯥ ꯍꯥꯏꯗꯨꯅ ꯌꯦꯡꯅꯕꯒꯤꯗꯃꯛꯇꯅꯤ ꯍꯥꯏꯕꯁꯤ ꯃꯍꯥꯛ ꯈꯪꯕ ꯉꯝꯈꯤꯗꯦ꯫ ꯃꯁꯤꯒꯤ ꯃꯈꯥ ꯇꯥꯔꯛꯄꯗ ꯄꯨꯂꯤꯁꯅ ꯃꯍꯥꯛ ꯐꯥꯕ ꯂꯥꯛꯈꯤ ꯑꯃꯗꯤ ꯃꯌꯨꯝꯗ ꯃꯍꯥꯛꯄꯨ ꯐꯥꯕ ꯂꯥꯛꯄ ꯃꯇꯝꯗ ꯄꯨꯂꯤꯁ ꯎꯕꯗꯒꯤ ꯃꯍꯥꯛ ꯆꯦꯟꯈꯤ꯫ ꯄꯨꯂꯤꯁꯅ ꯀꯣꯏꯇꯥꯟ ꯇꯥꯟꯅꯈꯤ ꯑꯃꯗꯤ ꯃꯍꯥꯛ ꯐꯥꯈꯤ꯫ ꯑꯁꯨꯝꯅ ꯑꯍꯥꯟꯕ ꯄꯨꯂꯤꯁꯅ ꯐꯥꯕ ꯃꯇꯝꯗ ꯃꯍꯥꯛ ꯃꯆꯤꯟ ꯀꯔꯤꯃꯠꯇ ꯈꯨꯝꯂꯝꯗꯦ꯫ ꯑꯅꯝ ꯀꯟꯗꯨꯅ ꯑꯗꯨꯃꯛ ꯂꯩꯈꯤ꯫ ꯊꯧꯗꯣꯛ ꯑꯗꯨꯒ ꯃꯍꯥꯛꯀ ꯀꯔꯤꯒꯨꯝꯕ ꯑꯃꯠꯇꯗ ꯃꯔꯤ ꯂꯩꯅꯗꯦ ꯍꯥꯏꯈꯤ꯫ ꯑꯗꯨꯕꯨ ꯄꯨꯂꯤꯁꯅ ꯃꯍꯥꯛꯀꯤ ꯃꯌꯨꯝꯗ ꯑꯃꯨꯛ ꯀꯔꯤ ꯀꯔꯤ ꯄꯣꯠ ꯆꯩ ꯂꯩꯕꯒꯦ ꯍꯥꯏꯕꯗꯨ ꯌꯦꯡꯉꯨ ꯍꯥꯏꯗꯨꯅ ꯄꯨꯂꯤꯁꯅ ꯇꯤꯝ ꯑꯃ ꯊꯥꯗꯨꯅ ꯆꯦꯛ ꯇꯧꯍꯟꯈꯤ꯫ ꯃꯁꯤꯒꯤ ꯃꯈꯥ ꯇꯥꯔꯛꯄꯗ ACP Basant ꯀꯨꯝꯕ꯭ꯂꯦꯅ ꯋꯥ ꯍꯪꯈꯤ꯫ "ꯑꯦ, ꯑꯁꯦꯡꯕꯗ ꯍꯥꯏꯌꯨ꯫" "ꯁꯥꯕ, ꯑꯩ ꯀꯌꯥꯔꯛꯅ ꯍꯥꯏꯈ꯭ꯔꯦ, ꯑꯩ ꯀꯔꯤꯃꯠꯇ ꯈꯪꯗꯦ꯫" "ꯑꯩ, ꯅꯆꯤꯟ ꯊꯤꯅꯨꯅꯦ꯫ ꯌꯦꯡꯉꯨꯁꯦ, ꯅꯪꯒꯤ ꯅꯌꯨꯝꯗꯒꯤ ꯐꯪꯉꯤꯕ ꯊꯧꯔꯤ ꯃꯆꯥꯁꯤ ꯌꯦꯡꯉꯨ꯫ ꯁꯤ ꯅꯪꯅ ꯁꯤꯒꯨꯝꯕ ꯊꯧꯗꯣꯛꯁꯤ ꯁꯤꯖꯤꯟꯅꯕ ꯅꯠꯇ꯭ꯔꯣ? ꯁꯤ ꯊꯥꯡ ꯃꯆꯥꯁꯤꯅ ꯀꯔꯤ? ꯑꯗꯨꯒ ꯁꯤꯒꯤ ꯐꯨꯔꯤꯠꯁꯤ ꯎꯕ꯭ꯔꯥ? ꯅꯥꯐꯤꯁꯥꯕꯨ ꯅꯪꯅ ꯍꯥꯠꯄ ꯃꯇꯝꯗ ꯂꯤꯠꯈꯤꯕ ꯐꯨꯔꯤꯠꯇꯨ꯫ ꯅꯪꯒꯤ ꯐꯨꯔꯤꯠꯁꯤꯗ ꯄꯛꯂꯤꯕ ꯏꯁꯤ ꯎꯔꯦꯗꯅ? ꯁꯤꯒꯤ ꯏꯁꯤꯒ ꯅꯥꯐꯤꯁꯥꯒꯤ ꯏꯒ ꯆꯥꯟꯅꯔꯕꯅꯤ꯫ ꯑꯩꯈꯣꯏꯅ ꯇꯦꯁ ꯄꯨꯝꯅꯃꯛ ꯇꯧꯔꯕꯅꯤ꯫" ꯃꯁꯤꯒꯤ ꯃꯇꯨꯡꯗ ꯃꯍꯥꯛ ꯀꯔꯤꯒꯨꯝꯕ ꯑꯝꯇ ꯆꯦꯟꯕ ꯌꯥꯔꯝꯗꯦ ꯑꯃꯗꯤ ꯃꯍꯥꯛ ꯃꯁꯥꯅ ꯍꯥꯏꯔꯛꯈꯤ, "ꯃꯥꯅꯤ ꯁꯥꯕ, ꯑꯩ ꯀꯦꯕꯜ ꯁꯦꯝꯕ ꯃꯤ ꯑꯃꯅꯤ꯫ ꯑꯩ ꯇꯣꯏꯅ ꯀꯦꯕꯜ ꯁꯦꯝꯕ ꯆꯠꯂꯤ꯫ ꯑꯩꯅ ꯀꯦꯕꯜ ꯁꯦꯝꯕ ꯆꯠꯄ ꯃꯇꯝꯗ ꯅꯥꯐꯤꯁꯥ ꯍꯥꯏꯔꯤꯕ ꯑꯉꯥꯡꯁꯤꯅ ꯃꯍꯥꯛꯀꯤ ꯁꯥꯜꯋꯥꯔ ꯑꯃ ꯃꯃꯥꯗ ꯂꯩꯕꯤꯌꯨ ꯍꯥꯏꯗꯨꯅ ꯍꯥꯏꯈꯤ꯫ ꯑꯗꯨꯕꯨ ꯃꯃꯥꯅ ꯄꯩꯁꯥ ꯅꯥꯇꯩ ꯆꯥꯗꯦ, ꯀꯣꯟꯅ ꯂꯩꯒꯦ ꯍꯥꯏꯈꯤ꯫ ꯋꯥꯐꯝ ꯑꯗꯨ ꯑꯩꯅ ꯇꯥꯈꯤ꯫ ꯃꯗꯨꯒꯤ ꯈꯨꯗꯣꯡꯆꯥꯕ ꯂꯧꯔꯒ ꯑꯩꯅ ꯃꯍꯥꯛꯀꯤ ꯁꯥꯟꯅꯐꯝꯗꯒꯤ ꯕꯖꯥꯔꯗ ꯆꯠꯂꯒ ꯅꯪꯅ ꯄꯥꯝꯕ ꯁꯜꯋꯥꯔꯗꯨ ꯑꯩ ꯂꯩꯕꯤꯒꯦ ꯍꯥꯏꯈꯤ꯫ ꯃꯍꯥꯛ ꯑꯩꯅ ꯍꯥꯏꯕ ꯃꯇꯝꯗ ꯍꯔꯥꯎ ꯍꯔꯥꯎ ꯌꯥꯔꯛꯈꯤ ꯑꯃꯗꯤ ꯑꯩꯅ ꯃꯐꯝ ꯑꯗꯨꯗ ꯄꯨꯔꯛꯈꯤꯕꯅꯤ꯫" ꯑꯁꯨꯝꯅ ꯃꯍꯥꯛꯅ ꯆꯠꯊꯈꯤꯕ ꯊꯧꯑꯣꯡꯁꯤꯡ ꯑꯗꯨ ꯃꯊꯪ ꯃꯊꯪ ꯍꯥꯏꯗꯣꯔꯛꯈꯤ꯫ ꯑꯗꯨꯕꯨ ꯁꯂꯤꯝ ꯁꯦꯈ ꯌꯥꯝꯅ ꯁꯤꯡꯕ ꯃꯤ ꯑꯃꯈꯛ, ꯃꯃꯥꯡꯗ ꯊꯣꯛꯈꯤꯕ ꯑꯉꯥꯡ ꯑꯅꯤ ꯑꯗꯨꯒꯤ ꯃꯤꯍꯥꯠ ꯑꯗꯨꯗꯤ ꯃꯍꯥꯛꯀ ꯃꯔꯤ ꯂꯩꯅꯗꯦ ꯍꯥꯏꯈꯤꯔꯝꯃꯤ꯫ ꯃꯗꯨꯒꯤ ꯃꯇꯨꯡꯗ ꯄꯨꯂꯤꯁꯅ ꯋꯥ ꯍꯪꯕ ꯃꯇꯝꯗ ꯊꯧꯗꯣꯛ ꯑꯅꯤ ꯑꯗꯨꯗꯤ ꯃꯍꯥꯛ ꯆꯦꯟꯅꯗꯦ ꯍꯥꯏꯕ ꯋꯥꯐꯝ ꯑꯁꯤꯗ ꯑꯗꯨꯃꯛ ꯑꯅꯝ ꯀꯟꯗꯨꯅ ꯂꯩꯈꯤ꯫ ꯑꯗꯨꯕꯨ ꯁꯂꯤꯝ ꯁꯦꯈ ꯍꯦꯛ ꯐꯥꯈꯤꯕ ꯃꯇꯨꯡꯗ ꯏꯂꯥꯀꯥ ꯑꯗꯨꯗ ꯑꯗꯨꯒꯨꯝꯕ ꯔꯦꯞ ꯀꯦꯁ ꯑꯃꯗꯤ ꯃꯤꯍꯥꯠ ꯃꯤꯄꯨꯟ ꯑꯃꯨꯛ ꯍꯟꯅ ꯊꯣꯛꯈꯤꯗꯦ꯫ ꯃꯨꯝꯕꯥꯏꯒꯤ ꯁ꯭ꯄꯦꯁꯦꯜ ꯋꯤꯃꯦꯟ ꯀꯣꯔꯠ ꯑꯃꯈꯛꯅ ꯀꯤꯗꯅꯦꯞ ꯇꯧꯕꯒꯤꯗꯃꯛ, ꯏꯖꯠ ꯃꯥꯡꯍꯟꯕꯒꯤꯗꯃꯛ ꯁꯦꯛꯁꯟ, ꯂꯣꯏꯅꯅ ꯍꯥꯠꯄꯒꯤꯗꯃꯛ ꯑꯃꯗꯤ ꯃꯔꯥꯜ ꯂꯣꯠꯁꯤꯟꯕꯒꯤꯗꯃꯛ ꯇꯣꯉꯥꯟ ꯇꯣꯉꯥꯟꯕ IPCꯒꯤ ꯁꯦꯛꯁꯟ ꯀꯌꯥ ꯄꯥꯟꯗꯨꯅ ꯃꯄꯨꯟꯁꯤ ꯆꯨꯞꯄ ꯐꯥꯗꯣꯛ ꯄꯤꯈꯤ꯫ ꯃꯁꯤꯅꯤ ꯑꯩꯈꯣꯏꯅ ꯌꯨꯝꯗ ꯂꯩꯔꯤꯕ ꯑꯉꯥꯡ ꯅꯨꯄꯤ ꯃꯆꯥꯁꯤꯡꯕꯨ ꯏꯔꯥꯏ ꯂꯥꯏꯅ ꯍꯦꯛꯇꯃꯛ ꯂꯥꯏꯊꯣꯛꯏ꯫ ꯂꯨꯔꯤꯕꯗꯤ ꯑꯉꯥꯡꯅꯤ, ꯑꯩꯈꯣꯏꯅ ꯀꯨꯞꯅ ꯁꯦꯟꯅꯕꯤꯒꯗꯕ, ꯍꯤꯔꯝ ꯈꯨꯗꯤꯡꯃꯛꯇ ꯇꯥꯛꯄꯤ ꯇꯝꯕꯤꯒꯗꯕꯅꯤ꯫ ꯉꯜꯂꯤꯉꯩꯒꯤ ꯃꯇꯝꯗꯒꯤ ꯈꯪꯗ꯭ꯔꯕꯁꯨ ꯈꯪꯅꯅꯕ ꯍꯣꯠꯅꯒꯗꯕ꯫ ꯊꯣꯛꯈ꯭ꯔꯦ ꯏꯔꯝꯗꯝ ꯑꯁꯤꯗꯁꯨ꯫ ꯊꯥꯕꯜ ꯆꯣꯡꯐꯝꯗꯒꯤ ꯅꯨꯄꯤ ꯃꯆꯥ ꯃꯌꯨꯝꯗ ꯊꯤꯟꯕꯤꯔꯝꯒꯦ ꯍꯥꯏꯗꯨꯅ ꯄꯨꯈ꯭ꯔꯒ ꯂꯧꯇꯥꯡ ꯁꯪꯗ ꯏꯖꯠ ꯃꯥꯡꯍꯟꯕꯤꯔꯝꯕ꯫ ꯃꯁꯤ ꯈꯛꯇ ꯅꯠꯇꯦ, ꯄꯤꯛꯂꯤꯕ ꯅꯨꯄꯤ ꯃꯆꯥ ꯀꯌꯥ ꯃꯃꯥ ꯃꯄꯥꯅ ꯂꯧ ꯁꯨꯕ ꯆꯠꯈꯤꯕ ꯃꯇꯝꯗ ꯃꯆꯥꯅꯨꯄꯤ ꯈꯛꯇꯪ ꯌꯨꯝꯗ ꯂꯩꯍꯧꯕ ꯃꯇꯝꯗ ꯌꯨꯝ ꯑꯗꯨꯗ ꯑꯣꯛꯆꯥꯛ ꯍꯩꯕ ꯂꯥꯛꯄꯅ ꯃꯃꯥ ꯃꯄꯥ ꯂꯩꯇ꯭ꯔꯤꯉꯩꯗ ꯃꯆꯥꯅꯨꯄꯤꯕꯨ ꯏꯖꯠ ꯃꯥꯡꯍꯟꯕꯤꯔꯝꯕ꯫ ꯃꯁꯤ ꯈꯛꯇ ꯅꯠꯇꯦ, ꯃꯃꯥ ꯃꯄꯥꯅ ꯂꯧꯗ ꯊꯕꯛ ꯁꯨꯕ ꯆꯠꯄ ꯃꯇꯝꯗ ꯃꯃꯥ ꯃꯄꯥꯅ ꯊꯛꯅꯕ ꯏꯁꯤꯡ ꯂꯧꯕꯨꯛꯇ ꯄꯨꯗꯨꯅ ꯂꯥꯛꯄ ꯃꯇꯝꯗ ꯃꯃꯥ ꯃꯄꯥꯒꯤ ꯃꯐꯝ ꯌꯧꯗ꯭ꯔꯤꯉꯩꯗ ꯏꯖꯠ ꯃꯥꯡꯍꯟꯈꯤꯕ ꯊꯧꯗꯣꯛ ꯀꯌꯥꯅꯤ꯫ ꯑꯗꯨꯁꯨ ꯆꯍꯤ ꯁꯨꯗ꯭ꯔꯤꯕ ꯑꯉꯥꯡꯁꯤꯡꯗ꯫ ꯃꯁꯤꯅꯤ ꯉꯁꯤꯒꯤ ꯀꯦꯁ ꯑꯁꯤ꯫ ꯑꯐꯕ ꯇꯃꯛ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯃꯇꯧ ꯇꯝꯒꯦ ꯈꯜꯂꯕꯗꯤ ꯑꯗꯣꯝꯁꯨ ꯆꯩꯅꯥ ꯑꯁꯤ ꯐꯪꯒꯅꯤ꯫ ꯉꯁꯤꯒꯤꯗꯤ ꯀꯦꯁ ꯑꯁꯤ ꯃꯇꯥꯡ ꯑꯁꯤꯗ ꯂꯣꯏꯁꯤꯟꯖꯔꯦ꯫ ꯁꯅꯥ ꯂꯩꯄꯥꯛ ꯏꯔꯝꯗꯝ ꯀꯪꯂꯩꯄꯥꯛꯅ ꯌꯥꯏꯐꯔꯦ꯫ ꯇꯥꯕꯤꯔꯤꯕꯁꯤꯡꯕꯨ ꯖꯦꯝꯁ ꯍꯩꯒꯨꯔꯖꯝꯅ ꯑꯃꯨꯛꯀ ꯍꯟꯅ ꯈꯨꯔꯨꯝꯖꯔꯤ꯫ ꯍꯟꯅ ꯊꯥꯒꯠꯆꯔꯤ꯫ ꯂꯥꯟꯊꯣꯛꯆꯔꯤꯕ ꯀ꯭ꯔꯥꯏꯝ ꯔꯤꯄꯣꯔꯠ 150, 151 ꯑꯃꯗꯤ 152ꯁꯨꯕ ꯇꯥꯡꯀꯛ ꯇꯥꯕꯤꯔꯤꯕ꯫ ꯃꯤꯀꯨꯞ ꯈꯔꯒꯤ ꯃꯇꯨꯡꯗ ꯏꯟꯁꯄꯦꯛꯇꯔ ꯇꯌꯥꯏ ꯑꯅꯧꯕ ꯇꯥꯡꯀꯛ ꯂꯥꯟꯊꯣꯛꯆꯒꯅꯤ꯫ ꯉꯁꯤꯒꯤ ꯏꯟꯁꯄꯦꯛꯇꯔ ꯇꯌꯥꯏ ꯑꯅꯧꯕ ꯇꯥꯡꯀꯛꯀꯤ ꯋꯥꯔꯤ ꯃꯃꯤꯡ ꯑꯦꯁꯤꯗ ꯑꯦꯇꯦꯛ ꯑꯍꯥꯟꯕ ꯇꯥꯡꯀꯛ꯫ ꯑꯇꯦꯟꯕ ꯕ꯭ꯔꯦꯛ ꯑꯃꯒꯤ ꯃꯇꯨꯡꯗ ꯇꯥꯃꯤꯟꯅꯁꯤ ꯏꯟꯁꯄꯦꯛꯇꯔ ꯇꯌꯥꯏ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯀ꯭ꯔꯥꯏꯝ ꯔꯤꯄꯣꯔꯠ ꯇꯥꯕꯤꯔꯒ ꯄꯨꯛꯅꯤꯡ ꯂꯧꯁꯤꯡ ꯀꯥꯟꯅꯕꯁꯤꯡ ꯂꯧꯁꯤꯟꯕꯤꯌꯨ, ꯀꯥꯟꯅꯗꯕꯁꯤꯡ ꯅꯥꯀꯜꯗ ꯊꯝꯁꯤ꯫ ꯄꯨꯝꯅꯃꯛꯄꯨ ꯈꯨꯔꯨꯝꯖꯔꯤ꯫